ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯡꯕꯝ ꯃꯅꯨꯡ ꯍꯨꯠꯅ ꯍꯥꯏꯔꯤꯕ 360 Degree Analysis of News and Eventsꯇ ꯃꯌꯥꯝꯕꯨ ꯇꯔꯥꯝꯅ ꯑꯣꯛꯆꯔꯤ꯫ ꯉꯁꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯕꯖꯦꯠ ꯁꯦꯁꯟ ꯐꯝꯕ ꯍꯧꯈ꯭ꯔꯦ꯫ ꯑꯗꯨꯒ ꯑꯍꯥꯟꯕ ꯅꯨꯃꯤꯠ ꯑꯁꯤꯃꯛꯇꯗ 2019-20ꯒꯤ ꯂꯥꯛꯀꯗꯧꯔꯤꯕ ꯐꯥꯏꯅꯥꯟꯁꯤꯌꯦꯜ ꯏꯌꯔ 19-20ꯒꯤ ꯕꯖꯦꯠ ꯑꯦꯁꯇꯤꯃꯦꯠꯁꯨ ꯐꯥꯏꯅꯥꯟꯁ ꯃꯤꯅꯤꯁꯇꯔꯒꯤ ꯐꯝꯁꯨ ꯄꯥꯏꯕꯤꯔꯤꯕ ꯗꯤꯄꯨꯇꯤ ꯆꯤꯐ ꯃꯤꯅꯤꯁꯇꯔꯅ ꯄꯨꯊꯣꯛꯈ꯭ꯔꯦ꯫ ꯑꯗꯨꯒ ꯃꯔꯨꯑꯣꯏꯅ ꯍꯟꯗꯛ ꯆꯍꯤ, ꯂꯥꯛꯀꯗꯧꯔꯤꯕ ꯆꯍꯤ ꯍꯥꯏꯇꯥꯔꯦ, ꯕꯖꯦꯠ ꯁꯦꯁꯟ ꯑꯁꯤꯒꯤ 2019-20ꯒꯤ ꯑꯦꯁꯇꯤꯃꯦꯇꯦꯗ ꯔꯤꯁꯤꯠ ꯍꯥꯏꯇꯥꯔꯦ, ꯂꯩꯉꯥꯛꯇ ꯂꯥꯛꯀꯗꯕ ꯔꯦꯚꯤꯅ꯭ꯌꯨꯁꯤ ꯆꯥꯎꯔꯥꯛꯅ 14,636 ꯀ꯭ꯔꯣꯔ, ꯀꯔꯣꯔ 14,636 ꯂꯥꯛꯀꯅꯤ ꯍꯥꯏꯕꯒꯤ ꯑꯦꯁꯇꯤꯃꯦꯠ ꯇꯧꯔꯤ, ꯑꯦꯛꯁꯄꯦꯛ ꯇꯧꯔꯤ ꯍꯥꯏꯕ ꯇꯥꯔꯦ꯫ ꯑꯗꯨꯒ ꯑꯩꯈꯣꯏꯒꯤ ꯂꯩꯉꯥꯛꯅ ꯈꯔꯆꯥ ꯇꯧꯒꯗꯕ ꯑꯦꯛꯁꯄꯦꯟꯗꯤꯆꯔꯁꯤꯅ, ꯑꯦꯁꯇꯤꯃꯦꯇꯦꯗ ꯑꯦꯛꯁꯄꯦꯟꯗꯤꯆꯔꯁꯤꯅ ꯀꯔꯣꯔ 16,117ꯅꯤ꯫ ꯍꯥꯏꯗꯤ ꯂꯥꯛꯀꯗꯧꯔꯤꯕ ꯁꯦꯟꯐꯝꯁꯤꯗꯒꯤ ꯆꯠꯀꯗꯕ ꯃꯁꯤꯡꯁꯤꯅ ꯆꯥꯎꯔꯥꯛꯅ ꯀꯔꯣꯔ 1,481ꯁꯤ ꯍꯦꯟꯅ ꯂꯩꯔꯤ ꯍꯥꯏꯇꯥꯔꯦ꯫ ꯔꯤꯁꯤꯞ ꯇꯧꯒꯗꯕꯁꯤꯅ 1,481 ꯋꯥꯠꯄ, ꯑꯗꯨꯒ ꯇꯧꯒꯗꯕꯁꯤꯅ ꯍꯦꯟꯕ ꯍꯥꯏꯇꯥꯔꯦ꯫ ꯑꯗꯨꯅ ꯔꯤꯁꯤꯞꯁꯤ 14,636ꯅꯤ, ꯑꯗꯨꯒ ꯆꯠꯈꯤꯒꯗꯧꯗꯨꯅ 16,117ꯅꯤ ꯍꯧꯖꯤꯛ ꯑꯦꯁꯇꯤꯃꯦꯠ ꯍꯣꯠꯂꯒ ꯂꯩꯔꯤꯁꯦ꯫ ꯑꯗꯨꯒ ꯈꯦꯠꯅꯗꯣꯏꯁꯤꯅ 1,481, ꯃꯁꯤ ꯑꯩꯈꯣꯏ ꯗꯤꯐꯤꯁꯤꯠ ꯑꯣꯏꯅ, ꯕꯖꯦꯇꯔꯤ ꯗꯤꯐꯤꯁꯤꯠ ꯑꯣꯏꯗꯣꯏꯅꯤ꯫ ꯃꯁꯤꯒꯤ ꯗꯤꯐꯤꯁꯤꯠ ꯑꯣꯏꯕꯁꯤ ꯃꯃꯥꯡ ꯆꯍꯤꯒꯤ 2018-19ꯒꯤ ꯗꯤꯐꯤꯁꯤꯠ ꯑꯣꯏꯅ ꯂꯩꯕ ꯍꯥꯏꯇꯥꯔꯦ, 2,250 ꯀ꯭ꯔꯣꯔ ꯑꯃꯒ ꯍꯥꯞꯆꯤꯟꯕ ꯇꯥꯔꯒꯗꯤ ꯍꯟꯗꯛ ꯆꯍꯤ, ꯍꯥꯏꯗꯤ ꯂꯥꯛꯀꯗꯧꯔꯤꯕ ꯐꯥꯏꯅꯥꯟꯁꯤꯌꯦꯜ ꯏꯌꯔ 19-20ꯁꯤꯅ ꯂꯣꯏꯕ ꯃꯇꯝꯗꯗꯤ ꯃꯅꯤꯄꯨꯔ ꯁ꯭ꯇꯦꯠ ꯒꯚꯔꯟꯃꯦꯟꯠꯒꯤ ꯑꯣꯏꯅ ꯂꯩꯒꯗꯕ ꯕꯖꯦꯇꯔꯤ ꯗꯤꯐꯤꯁꯤꯠꯁꯤ ꯀꯔꯣꯔ 3,655ꯔꯣꯝ ꯑꯣꯏꯒꯅꯤ ꯍꯥꯏꯕꯒꯤ ꯃꯤꯄꯥꯏꯕ ꯑꯃꯗꯤ ꯑꯗꯨꯃꯛ ꯂꯩꯔꯦ꯫ ꯆꯍꯤ ꯈꯨꯗꯤꯡꯒꯤ ꯑꯩꯈꯣꯏ ꯗꯤꯐꯤꯁꯤꯠꯀꯤ ꯃꯁꯤꯡꯁꯨ ꯑꯗꯨꯝ ꯍꯦꯟꯒꯠꯂꯛꯂꯤ꯫ ꯑꯗꯨꯕꯨ ꯍꯟꯗꯛ, ꯉꯁꯤ ꯄꯨꯊꯣꯛꯈꯤꯕ ꯕꯖꯦꯠ ꯑꯁꯤꯅ ꯀꯔꯝ ꯀꯔꯝꯕ ꯗꯤꯄꯥꯔꯠꯃꯦꯟꯗ ꯀꯔꯤ ꯀꯔꯤ ꯑꯍꯦꯟꯕ ꯃꯤꯠꯌꯦꯡ ꯊꯝꯂꯤꯕ, ꯃꯁꯤꯅ ꯆꯍꯤꯁꯤꯒꯤ ꯑꯣꯏꯅ ꯀꯔꯤ ꯀꯔꯤ ꯀꯥꯟꯅꯕ ꯄꯨꯔꯛꯄ ꯃꯥꯟꯒꯗꯕ ꯍꯥꯏꯕꯁꯤꯒꯤ ꯇꯣꯉꯥꯟ ꯇꯣꯉꯥꯟꯕ analysis, calculation, permutations and combination ꯃꯌꯥꯝ ꯂꯩꯗꯣꯏꯅꯤ꯫ ꯍꯥꯏꯔꯤꯕ ꯃꯌꯥꯝꯁꯤꯒꯤ ꯃꯇꯥꯡꯗ ꯍꯟꯗꯛꯀꯤ ꯕꯖꯦꯠ ꯑꯦꯁꯇꯤꯃꯦꯠ 2019-20 ꯑꯁꯤꯅ ꯃꯅꯤꯄꯨꯔ ꯃꯤꯌꯥꯝꯒꯤꯗꯃꯛꯇ ꯀꯔꯤ ꯀꯔꯤ ꯑꯦꯔꯤꯌꯥꯗ ꯈꯔ ꯍꯦꯟꯅ ꯊ꯭ꯔꯁ ꯄꯤꯔꯤꯕ, ꯀꯔꯤ ꯀꯔꯤ ꯑꯦꯔꯤꯌꯥꯗ ꯊ꯭ꯔꯁ ꯄꯤꯕ ꯋꯥꯠꯍꯧꯕ, ꯀꯔꯝꯕ ꯃꯈꯜꯒꯤ ꯕꯖꯦꯠ ꯑꯣꯏꯒꯗꯕꯅꯣ ꯍꯥꯏꯕꯒꯤ ꯃꯇꯥꯡꯗ ꯈꯔ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, BJP Manipur ꯄ꯭ꯔꯗꯦꯁꯀꯤ ꯏꯀꯣꯅꯣꯃꯤꯛ ꯑꯦꯗꯚꯥꯏꯖꯔ ꯗꯣꯛꯇꯔ Kh Jayanta ꯁꯤꯡꯅꯤ꯫ ꯑꯍꯥꯟꯕꯗ ꯑꯣꯖꯥ ꯖꯌꯟꯇꯕꯨ ꯇꯔꯥꯝꯅ ꯑꯣꯛꯆꯔꯤ꯫ Welcome to the show. Appreciate your joining. Also joining us, ꯃꯅꯤꯄꯨꯔ ꯌꯨꯅꯤꯚꯔꯁꯤꯇꯤꯒꯤ ꯏꯀꯣꯅꯣꯃꯤꯛꯁ ꯗꯤꯄꯥꯔꯠꯃꯦꯟꯠꯀꯤ ꯐꯦꯀꯜꯇꯤ ꯃꯦꯝꯕꯔ ꯑꯣꯏꯕꯤꯔꯤꯕ ꯑꯣꯖꯥ ꯗꯣꯛꯇꯔ ꯆꯤꯡꯂꯦꯟ ꯃꯩꯁꯅꯥꯝꯅꯤ꯫ ꯑꯣꯖꯥ ꯆꯤꯡꯂꯦꯟꯕꯨꯁꯨ ꯇꯔꯥꯝꯅ ꯑꯣꯛꯆꯔꯤ꯫ Welcome to the show. Appreciate you joining too. And also joining us, Manipur Pradesh Congress Committee, MPCCꯒꯤ spokesperson as well as General Secretary ꯑꯣꯏꯕꯤꯔꯤꯕ ꯑꯣꯖꯥ ꯀꯦ ꯑꯩꯆ ꯗꯦꯕꯕ꯭ꯔꯇꯅꯤ꯫ ꯑꯣꯖꯥ ꯗꯦꯕꯕ꯭ꯔꯇꯁꯨ ꯇꯔꯥꯝꯅ ꯑꯣꯛꯆꯔꯤ꯫ Welcome to the show. Appreciate you joining too. ꯑꯍꯥꯟꯕ ꯀ꯭ꯋꯦꯁꯆꯟꯁꯤ ꯑꯩ ꯑꯣꯖꯥ ꯆꯤꯡꯂꯦꯟꯗ ꯂꯥꯛꯆꯒꯦ꯫ ꯑꯣꯖꯥ, ꯄꯣꯂꯤꯇꯤꯀꯦꯜ ꯄꯥꯔꯇꯤ ꯑꯅꯤꯒꯤ ꯑꯣꯏꯕ ꯄꯣꯏꯟꯠꯁ ꯑꯣꯐ ꯚ꯭ꯌꯨ ꯂꯥꯛꯇ꯭ꯔꯤꯉꯩꯁꯤꯗ ꯑꯣꯖꯥꯒꯤ ꯑꯣꯏꯕ ꯄꯣꯏꯟꯠꯁ ꯑꯣꯐ ꯚ꯭ꯌꯨ, ꯍꯥꯏꯗꯤ ꯏꯀꯣꯅꯣꯃꯤꯁ ꯑꯃ ꯑꯣꯏꯕꯒꯤ ꯄꯣꯏꯟꯠꯁ ꯑꯣꯐ ꯚ꯭ꯌꯨꯁꯤ ꯀꯃꯥꯏꯅ ꯇꯧꯕꯤ? ꯍꯟꯗꯛꯀꯤ ꯕꯖꯦꯠ 2019-20ꯁꯤ ꯀꯔꯝꯕ ꯃꯈꯜꯒꯤ ꯕꯖꯦꯠꯅꯤ ꯍꯥꯏꯕꯤꯅꯤꯡꯉꯤ, ꯑꯣꯖꯥ? ꯏꯀꯣꯅꯣꯃꯤꯁ ꯍꯥꯏꯔꯒ ꯑꯩꯈꯣꯏ ꯃꯣꯠ ꯂꯩꯇꯕ ꯏꯀꯣꯅꯣꯃꯤꯁꯁꯨ ꯂꯩ, ꯃꯌꯥꯏꯗ ꯂꯦꯞꯄ꯫ ꯑꯣꯀꯦ꯫ ꯑꯗꯣ ꯑꯩꯃꯛꯇꯤ ꯃꯌꯥꯏꯗ ꯂꯦꯞꯆꯔꯛꯇꯦ꯫ ꯃꯌꯥꯏꯗ ꯂꯦꯞꯇ꯭ꯔꯦ꯫ ꯑꯗꯨꯅ ꯑꯩꯗꯤ ꯄꯣꯂꯤꯇꯤꯀꯦꯜ ꯏꯀꯣꯅꯣꯃꯤꯛꯁ ꯍꯥꯏꯗꯣ ꯃꯗꯨ ꯊꯥꯖꯖꯕ ꯑꯃꯅꯦꯕ꯫ ꯍꯥꯏꯗꯤ ꯄꯣꯂꯤꯇꯤꯀꯦꯜ ꯏꯀꯣꯅꯣꯃꯤꯒꯤ ꯁꯤꯒꯤ ꯃꯤꯠꯌꯦꯡꯗꯒꯤ ꯑꯩ ꯌꯥꯝ ꯌꯦꯡꯒꯜꯂꯦ, ꯁꯤꯒꯤ ꯂꯦꯟꯁꯁꯤꯗꯒꯤ꯫ ꯑꯗꯨꯅ ꯍꯧꯖꯤꯛꯀꯤ ꯑꯩꯈꯣꯏꯅ ꯍꯧꯖꯤꯛ ꯄꯨꯊꯣꯛꯏꯕ ꯕꯖꯦꯠꯁꯤ, ꯁꯤꯒꯤ ꯗꯣꯀꯨꯃꯦꯟꯁꯤꯗ ꯑꯩꯈꯣꯏꯅ ꯈꯪꯗꯣꯔꯤꯁꯦ, ꯕꯖꯦꯠ ꯑꯃꯗ ꯑꯩꯈꯣꯏꯅ ꯎꯗꯣꯔꯤꯁꯤ ꯆꯍꯤ 3ꯒꯤ ꯐꯤꯒꯔ ꯑꯩꯈꯣꯏꯅ ꯎꯅꯦꯕ꯫ ꯆꯍꯤ 3ꯒꯤꯗꯤ 2017-18ꯒꯤ ꯑꯦꯛꯆꯨꯋꯦꯜꯁꯦ, ꯃꯁꯤꯒꯤ ꯐꯤꯒꯔꯁꯤꯃ ꯎꯔꯅꯤ꯫ ꯑꯗꯒꯤ 2018-19ꯒꯤ ꯕꯖꯦꯠ ꯏꯁꯇꯤꯃꯦꯠ, ꯑꯗꯨ ꯍꯧꯖꯤꯛꯇꯤ ꯔꯤꯚꯥꯏꯁ ꯐꯪꯉꯕꯅꯤꯅ ꯔꯤꯚꯥꯏꯁꯀꯤ ꯐꯤꯒꯔ, ꯑꯗꯨꯒ 2019-20ꯒꯤ ꯕꯖꯦꯠ ꯏꯁꯇꯤꯃꯦꯠ ꯑꯃꯒ, ꯑꯍꯨꯝꯅꯦꯕ ꯐꯪꯗꯣꯏꯁꯦ꯫ ꯑꯍꯨꯝꯁꯤ ꯍꯧꯖꯤꯛꯀꯤ ꯃꯅꯤꯄꯨꯔꯒꯤ ꯐꯥꯏꯅꯥꯟꯁ ꯃꯤꯅꯤꯁꯇꯔꯒꯤ ꯆꯥꯔꯖꯁꯨ ꯄꯨꯕꯤꯔꯤꯕ ꯄꯨꯊꯣꯛꯏꯁꯤꯗ ꯃꯌꯦꯛ ꯁꯦꯡꯅ ꯃꯁꯤ ꯎꯠꯂꯦ꯫ ꯃꯁꯤꯗ ꯑꯩꯈꯣꯏꯅ ꯌꯦꯡꯗꯣꯔꯤꯁꯤ ꯔꯤꯚꯥꯏꯁꯁꯤ ꯌꯥꯝ ꯃꯔꯨ ꯑꯣꯏꯌꯦꯕ꯫ ꯑꯩꯈꯣꯏꯅ ꯕꯖꯦꯠ ꯌꯦꯡꯕ ꯃꯇꯝꯗ, ꯏꯁꯇꯤꯃꯦꯠ ꯇꯧꯕ ꯃꯇꯝꯗ ꯀꯌꯥ ꯌꯥꯝꯅ ꯆꯪꯈ꯭ꯔꯒꯦꯁꯦ, ꯃꯁꯤ ꯔꯤꯚꯥꯏꯁꯁꯤ ꯌꯥꯝ ꯃꯔꯨ ꯑꯣꯏꯕ꯫ ꯑꯗꯨꯅ ꯔꯤꯚꯥꯏꯁꯇꯒꯤ ꯀꯌꯥ ꯌꯥꯝꯅ ꯑꯩꯈꯣꯏ ꯕꯖꯦꯠꯁꯤ ꯍꯦꯟꯒꯠꯂꯤ ꯍꯥꯏꯁꯤ, ꯀꯅꯥꯒꯨꯝꯕ ꯍꯥꯏꯗꯤ ꯑꯇꯣꯞ ꯑꯇꯣꯞꯄ ꯁ꯭ꯇꯦꯠꯁꯤꯡꯗꯗꯤ ꯃꯁꯤ ꯗꯕꯜ ꯗꯤꯖꯤꯠꯁꯦ, 20% ꯍꯦꯟꯒꯠꯂꯤ, 24% ꯍꯦꯟꯒꯠꯂꯤ, 25% ꯍꯦꯟꯒꯠꯂꯤ ꯀꯥꯏꯁꯤ ꯃꯣꯏ ꯑꯦꯆꯤꯞꯃꯦꯟ ꯇꯧꯅ ꯍꯥꯏꯅꯔꯤꯅꯦ꯫ ꯑꯗꯣ ꯃꯅꯤꯄꯨꯔꯒꯤ ꯕꯖꯦꯠꯁꯤ ꯑꯩ ꯉꯁꯥꯏ ꯍꯥꯏꯐꯦꯠ ꯌꯦꯡꯖꯕ ꯃꯇꯝꯗꯗꯤ ꯕꯖꯦꯠꯁꯤ ꯌꯥꯝꯅ ꯀꯟꯇ꯭ꯔꯦꯛꯁꯅꯔꯤ ꯑꯣꯏꯕ, ꯈꯖꯤꯛ ꯈꯔꯥꯛꯀꯤ ꯀꯟꯇ꯭ꯔꯦꯛꯁꯅꯔꯤ ꯅꯠꯇ꯭ꯔꯦꯀꯣ, ꯑꯍꯥꯟꯕ ꯐꯪꯅ ꯀꯟꯇ꯭ꯔꯦꯛꯁꯅꯔꯤ ꯑꯣꯏꯕ, ꯌꯥꯝꯅ ꯑꯦꯅꯤꯃꯤꯛ ꯑꯣꯏꯕ, ꯏꯆꯝ ꯆꯝꯕ ꯑꯦꯅꯤꯃꯤꯛꯇꯨ ꯅꯠꯇꯕ, ꯌꯥꯝꯅ ꯁꯤꯔꯤꯌꯁ ꯑꯦꯅꯤꯃꯤꯛ ꯑꯣꯏꯔꯦꯕ꯫ ꯍꯥꯏꯗꯤ ꯃꯁꯤꯒꯤ ꯔꯤꯚꯥꯏꯁ ꯏꯁꯇꯤꯃꯦꯠꯇꯒꯤ ꯕꯖꯦꯠ ꯏꯁꯇꯤꯃꯦꯠꯁꯤꯗꯩꯗ ꯍꯦꯟꯒꯠꯄꯒꯤ ꯃꯍꯨꯠꯇ ꯃꯁꯤꯅ ꯀꯛꯊꯈ꯭ꯔꯦꯕ꯫ ꯀꯛꯊꯕꯒꯤ ꯆꯥꯡꯁꯤ ꯀꯌꯥ ꯌꯥꯝꯅ ꯀꯛꯊꯔꯒꯦꯕꯨ, ꯔꯤꯚꯥꯏꯁ ꯏꯁꯇꯤꯃꯦꯠꯇ 16,769 ꯀ꯭ꯔꯣꯔꯁ ꯂꯩꯕꯗ, ꯕꯖꯦꯠ ꯏꯁꯇꯤꯃꯦꯠꯁꯤꯗ 16,117 ꯂꯩ꯫ ꯑꯣꯀꯦ꯫ ꯃꯁꯤ ꯑꯅꯛꯄ ꯑꯩꯈꯣꯏ ꯌꯨꯝꯊꯪꯅꯔꯤꯕ ꯅꯥꯒꯥꯂꯦꯟꯁꯦ, ꯃꯁꯤꯒꯤ ꯃꯃꯥꯡꯒꯤ ꯆꯍꯤꯒꯤ ꯕꯖꯦꯠꯀ ꯌꯦꯡꯒꯗꯤ ꯅꯥꯒꯥꯂꯦꯟ ꯍꯦꯜꯂꯤꯁꯦ ꯑꯩꯈꯣꯏꯗꯒꯤ ꯀ꯭ꯔꯣꯔ 2,000ꯒꯤ ꯆꯥꯡ ꯍꯦꯜꯂꯦ꯫ ꯑꯗꯩ ꯑꯔꯨꯅꯥꯆꯜ ꯄ꯭ꯔꯗꯦꯁꯅ ꯀ꯭ꯔꯣꯔ 1000ꯃꯨꯛꯀꯤ ꯆꯥꯡ ꯍꯦꯜꯂꯦꯕ꯫ ꯑꯗꯨꯅ ꯁꯥꯏꯖ ꯑꯣꯐ the ꯕꯖꯦꯠꯁꯦ ꯃꯁꯤ ꯌꯥꯝ ꯃꯔꯨ ꯑꯣꯏ꯫ ꯑꯩꯈꯣꯏꯅ ꯕꯖꯦꯠ ꯑꯃ ꯀꯟꯇ꯭ꯔꯦꯛꯁꯅꯔꯤ ꯑꯣꯏꯕ꯭ꯔꯥ, ꯑꯦꯛꯁꯄꯥꯟꯁꯅꯔꯤ ꯑꯣꯏꯕ꯭ꯔꯥ ꯀꯥꯏꯅ ꯑꯩꯈꯣꯏꯅ ꯌꯦꯡꯉꯛꯀꯗꯣꯔꯤꯁꯦ, ꯕꯖꯦꯠꯀꯤ ꯁꯥꯏꯖꯁꯦ ꯌꯥꯝ ꯃꯔꯨ ꯑꯣꯏꯕ ꯍꯥꯏꯇꯥꯔꯦ꯫ ꯑꯗꯨꯕꯨ ꯃꯥꯡꯂꯝ ꯆꯠꯇꯒꯤ ꯑꯩꯈꯣꯏ ꯃꯅꯤꯄꯨꯔꯒꯤ ꯕꯖꯦꯠꯁꯤ ꯑꯇꯩ ꯑꯇꯩ ꯑꯩꯈꯣꯏꯒꯤ ꯔꯤꯂꯦꯇꯤꯚꯂꯤ ꯌꯦꯡꯕ ꯃꯇꯝꯗ, ꯌꯨꯝꯊꯪꯅꯔꯤꯕ ꯁ꯭ꯇꯦꯠꯁꯤꯡꯒ ꯌꯦꯡꯕ ꯃꯇꯝꯗ, ꯑꯩꯈꯣꯏꯁꯤ ꯃꯁꯤꯒꯤ ꯑꯩꯈꯣꯏ ꯌꯥꯝꯅ ꯀꯟꯇ꯭ꯔꯦꯛꯁꯅꯔꯤ ꯑꯣꯏꯕꯒꯤ ꯃꯑꯣꯡꯁꯦ ꯃꯁꯤ ꯑꯗꯨꯝ ꯊꯦꯡꯅꯩ꯫ ꯑꯗꯨꯅ ꯃꯁꯤꯗꯤ ꯑꯩꯈꯣꯏꯅ ꯑꯁꯥ ꯀꯟꯇ꯭ꯔꯦꯛꯁꯅꯔꯤ ꯑꯣꯏꯕ, ꯌꯥꯝꯅ ꯑꯦꯅꯤꯃꯤꯛ ꯑꯣꯏꯔꯕ, ꯍꯥꯏꯗꯤ ꯃꯁꯤ ꯔꯤꯒ꯭ꯔꯦꯁꯤꯚ ꯑꯣꯏꯕ ꯔꯣꯝꯗ ꯂꯥꯛꯀꯗꯣꯏꯅꯤꯀꯣ꯫ ꯃꯁꯤꯗꯒꯤ ꯑꯩꯈꯣꯏꯅ ꯍꯥꯏꯅꯤꯡꯕ ꯋꯥ ꯃꯌꯥꯝ ꯍꯥꯏꯔꯒꯁꯨ ꯑꯩꯈꯣꯏꯅ ꯑꯁꯥ ꯊꯣꯏꯅ ꯇꯧꯅꯤꯡꯉꯥꯏ ꯂꯩꯇꯦ꯫ ꯍꯥꯏꯗꯤ ꯑꯩꯈꯣꯏꯅ ꯗꯣꯃꯦꯁꯇꯤꯛ ꯏꯀꯣꯅꯣꯃꯤꯗꯒꯤ ꯃꯁꯤꯅ ꯑꯩꯈꯣꯏ ꯗꯤꯃꯥꯟꯁꯤ ꯃꯁꯤꯅ ꯁꯦ ꯑꯩꯈꯣꯏꯒꯤ ꯏꯐꯦꯛꯇꯤꯚ ꯗꯤꯃꯥꯟ ꯍꯦꯟꯒꯠꯂꯛꯀꯅꯤ꯫ ꯃꯗꯨꯅ ꯑꯩꯈꯣꯏ ꯗꯣꯃꯦꯁꯇꯤꯛ ꯗꯤꯃꯥꯟꯁꯤ, ꯂꯣꯀꯦꯜ ꯗꯤꯃꯥꯟꯁꯤ ꯍꯦꯟꯒꯠꯂꯀꯥꯟꯗ ꯃꯗꯨꯅ ꯏꯀꯣꯅꯣꯃꯤꯁꯤ ꯃꯁꯤꯅ ꯑꯩꯈꯣꯏ ꯒ꯭ꯔꯣꯠ ꯔꯦꯠꯀꯁꯤ ꯋꯥꯡꯈꯠꯂꯛꯀꯅꯤ ꯀꯥꯏꯁꯤ ꯃꯁꯤ ꯑꯗꯨꯝ ꯊꯥꯖꯅꯤꯡꯉꯥꯏ ꯑꯣꯏꯗꯕ꯫ ꯍꯣꯏ, ꯆꯤꯟꯗꯕꯨꯗꯤ ꯑꯗꯨꯝ ꯍꯥꯏꯕ ꯌꯥꯏꯀꯣ꯫ ꯑꯗꯨꯅ ꯕꯖꯦꯠꯁꯦ ꯑꯩꯅ ꯈꯟꯖꯕꯗ ꯃꯁꯤ ꯌꯦꯡꯕ ꯃꯇꯝꯗ ꯌꯥꯝꯅ ꯀꯟꯇ꯭ꯔꯦꯛꯁꯅꯔꯤ ꯑꯣꯏꯔꯕꯅꯤꯅ, ꯑꯣꯏꯔꯤꯕꯁꯤꯒꯤ ꯃꯔꯨꯑꯣꯏꯕ ꯃꯔꯝꯁꯦ ꯃꯁꯤ ꯑꯩꯅ ꯁꯨꯝ ꯌꯦꯡꯖꯕ ꯃꯇꯝꯗ ꯁꯦꯟꯇꯔꯒꯤ ꯍꯣꯡꯉꯛꯏꯕ ꯑꯍꯣꯡꯕ ꯐꯤꯁꯀꯜꯒꯤ ꯃꯥꯒꯤ ꯊꯧꯁꯤꯜ, ꯁꯦꯟ ꯊꯨꯝꯒꯤ ꯑꯍꯣꯡꯕ ꯊꯧꯁꯤꯜꯁꯤꯅꯁꯨ ꯌꯥꯝꯅ ꯆꯥꯎꯅ ꯃꯃꯤ ꯇꯥꯏꯁꯤ ꯕꯖꯦꯠꯀꯤ ꯚꯥꯁꯟꯁꯤꯗ ꯌꯥꯎꯔꯤ, ꯕꯖꯦꯠꯀꯤ ꯋꯥꯔꯣꯜꯁꯤꯗꯩꯗ꯫ ꯑꯗꯨꯅ ꯕꯖꯦꯠꯁꯤꯅ ꯃꯤꯌꯥꯝꯂꯣꯝꯗ ꯅꯠꯇ꯭ꯔꯒꯅ ꯂꯧꯃꯤꯔꯣꯝꯗ ꯌꯦꯡꯖꯅꯤꯡꯕ, ꯃꯤꯌꯥꯝꯂꯣꯝꯗ ꯌꯦꯡꯒꯗꯕ, ꯅꯨꯄꯤ ꯁꯣꯠꯊꯔꯕ ꯃꯌꯥꯝꯁꯤꯗ ꯑꯩꯈꯣꯏ ꯁꯔꯀꯥꯔꯁꯤꯅꯗꯤ ꯌꯦꯡꯅꯤꯡꯉꯝꯒꯅꯤꯀꯣ꯫ ꯑꯗꯨꯕꯨ ꯂꯩꯔꯤꯕ ꯐꯤꯕꯝꯁꯤꯅ ꯌꯥꯝ ꯁꯣꯛꯑꯕꯅꯤꯅ ꯗꯤꯜꯂꯤꯗ ꯑꯣꯏꯅ ꯌꯦꯡꯕꯁꯦ ꯃꯁꯤ ꯕꯖꯦꯠꯀꯤ ꯋꯥꯔꯣꯜꯁꯤꯗꯁꯨ ꯌꯥꯎꯋꯦꯕ꯫ ꯍꯥꯏꯗꯤ 15 ꯐꯥꯏꯅꯥꯟꯁ ꯀꯣꯃꯤꯁꯟꯅ ꯅꯨꯡꯁꯤꯕꯤꯗꯅ ꯃꯁꯤ ꯇꯧꯕꯤꯔꯛꯀꯗ꯭ꯔꯥ ꯍꯥꯏꯅ ꯈꯟꯕꯒꯨꯝꯕ, ꯑꯗꯒꯤ ꯗꯤꯜꯂꯤꯒꯤ ꯄ꯭ꯔꯥꯏꯝ ꯃꯤꯅꯤꯁꯇꯔꯗ ꯃꯁꯤ ꯇꯥꯕꯤꯔꯛꯀꯗ꯭ꯔꯥ ꯀꯥ ꯍꯥꯏꯅꯕꯒꯨꯝꯕ ꯁꯣꯝꯗ ꯌꯦꯡꯉꯛꯏꯁꯦ, ꯁꯦꯟ ꯊꯨꯝꯒꯤ ꯐꯤꯕꯝꯁꯦ ꯌꯥꯝ ꯁꯥꯊꯤꯅ ꯑꯩꯈꯣꯏ ꯐꯤꯕꯝꯁꯦ ꯁꯣꯛꯑꯦ ꯁꯤ ꯕꯖꯦꯠꯁꯤ ꯎꯔꯒ ꯈꯪꯉꯦ꯫ ꯑꯗꯒꯤ ꯑꯃꯅ ꯕꯖꯦꯠ ꯑꯃ ꯄꯨꯊꯣꯛꯄ ꯃꯇꯝꯁꯤꯗꯩꯗ ꯃꯥꯒꯤ ꯕꯖꯦꯠꯀꯤ ꯋꯥꯔꯣꯜꯁꯦ ꯃꯁꯤꯅ ꯑꯩꯈꯣꯏ ꯃꯥꯒꯤ ꯄꯣꯂꯤꯇꯤꯀꯦꯜ ꯁ꯭ꯇꯦꯠꯃꯦꯟ ꯑꯣꯏꯗꯣꯏꯅꯤ ꯁꯤꯅ꯫ ꯑꯗꯩ ꯏꯀꯣꯅꯣꯃꯤꯛ ꯁ꯭ꯇꯦꯠꯃꯦꯟ ꯈꯛꯇ ꯅꯠꯇꯦꯕ, ꯄꯣꯂꯤꯇꯤꯀꯦꯜ ꯁ꯭ꯇꯦꯠꯃꯦꯟ, ꯄꯣꯂꯤꯇꯤꯀꯦꯜ ꯀꯃꯤꯠꯃꯦꯟꯁꯦ ꯁꯤꯗ ꯎꯠꯀꯗꯣꯔꯤꯕꯅꯦꯕ꯫ ꯑꯗꯨꯅ ꯃꯁꯤꯗ ꯑꯩꯈꯣꯏ ꯃꯅꯤꯄꯨꯔꯒꯤ ꯏꯀꯣꯅꯣꯃꯤꯒꯤ ꯃꯥꯒꯤ ꯍꯥꯏꯗꯤ ꯁꯛꯇꯝ ꯍꯥꯏꯇꯥꯔꯦ, ꯁꯛꯇꯝ ꯆꯞ ꯆꯥꯕ ꯁꯛꯇꯝꯁꯤ ꯕꯖꯦꯠꯀꯤ ꯋꯥꯔꯣꯜꯁꯤꯗꯒꯤ ꯆꯍꯤꯁꯤꯒꯤ ꯑꯣꯏꯅ ꯑꯩꯈꯣꯏ ꯈꯪ ꯉꯝꯗꯣꯔꯤꯅꯤ, ꯂꯥꯛꯀꯗꯕ ꯆꯍꯤꯁꯤ ꯑꯣꯏꯅ ꯈꯪ ꯉꯝꯗꯣꯔꯤꯅꯦꯕ꯫ ꯑꯗꯣ ꯕꯖꯦꯠꯀꯤ ꯂꯃꯥꯏꯁꯤ ꯏꯟꯗꯤꯌꯥꯒꯤ ꯂꯩꯔꯤꯕ ꯁ꯭ꯇꯦꯠꯁꯤꯡꯁꯤꯗ ꯄꯨꯊꯣꯛꯅꯔꯤꯕ ꯕꯖꯦꯠꯀꯤ ꯋꯥꯔꯣꯜ ꯄꯤꯅꯔꯤꯕ ꯃꯌꯥꯝꯁꯦ, ꯁꯤꯒꯤ ꯃꯅꯨꯡꯁꯤꯗ ꯃꯅꯤꯄꯨꯔꯒꯤ ꯕꯖꯦꯠꯀꯤ ꯋꯥꯔꯣꯜꯁꯤꯅ ꯈ꯭ꯋꯥꯏꯗꯒꯤ ꯄꯤꯛꯄ, ꯁꯣꯔꯇꯦꯖ ꯍꯥꯏꯇꯥꯔꯦ꯫ ꯑꯁꯤ ꯑꯣꯏꯌꯦꯕ꯫ ꯍꯥꯏꯗꯤ ꯕꯖꯦꯠ ꯍꯥꯏꯁꯤꯗꯤ ꯂꯃꯥꯏꯁꯤ 100, 130, ꯑꯁꯥꯝꯒꯤ ꯕꯖꯦꯠꯁꯤ ꯂꯃꯥꯏ 130, 140, ꯑꯗꯩ ꯀꯦꯔꯂꯥꯒꯤ ꯕꯖꯦꯠꯁꯤ ꯂꯃꯥꯏ 200, 300 ꯄꯥꯜꯂꯤꯁꯦ꯫ ꯃꯁꯤꯗ ꯍꯥꯏꯗꯤ ꯑꯀꯨꯞꯄ ꯋꯥꯔꯣꯜꯁꯦ ꯄꯤꯗꯣꯔꯤꯅꯦꯕ, ꯀꯌꯥ ꯌꯥꯝꯅ ꯑꯩꯈꯣꯏ ꯄꯔꯐꯣꯔꯃꯦꯟꯁ ꯇꯧꯕ ꯉꯝꯈ꯭ꯔꯦ, ꯑꯗꯒꯤ ꯀꯌꯥꯝꯅ ꯑꯩꯈꯣꯏ ꯄꯣꯠꯊꯣꯛ ꯆꯥꯊꯣꯛꯇ ꯀꯌꯥꯝ ꯍꯦꯟꯒꯠꯅꯕ ꯄꯥꯟꯗꯝ ꯊꯝꯃꯤ, ꯃꯗꯨꯒꯤꯗꯃꯛꯇ ꯑꯩꯈꯣꯏ ꯀꯔꯤ ꯈꯜꯂꯤ ꯀꯥ ꯍꯥꯏꯕ ꯃꯥꯒꯤ ꯏꯟꯇꯦꯟꯁꯟ, ꯁꯔꯀꯥꯔꯒꯤ ꯏꯟꯇꯦꯟꯁꯟ, ꯂꯥꯛꯀꯗꯕ ꯐꯤꯁꯀꯦꯜ ꯏꯌꯥꯔꯒꯤ ꯏꯟꯇꯦꯟꯁꯟꯒꯁꯤ ꯃꯁꯤ ꯕꯖꯦꯠꯀꯤ ꯋꯥꯔꯣꯜꯁꯤꯗꯩ ꯈꯪꯗꯣꯔꯤꯅꯤ꯫ ꯑꯗꯒꯤ ꯅꯨꯄꯤ ꯑꯉꯥꯡꯁꯤꯡꯁꯤꯗꯩꯗ ꯃꯣꯏ ꯏꯝꯄꯥꯋꯔ ꯇꯧꯅꯅꯕ ꯅꯨꯄꯤ ꯍꯥꯏꯕ ꯋꯥꯍꯩꯁꯦ ꯀꯌꯥꯔꯛ ꯁꯤꯖꯤꯟꯅꯩ ꯀꯥ ꯍꯥꯏꯁꯦ꯫ ꯁꯦ ꯃꯃꯥꯡꯒꯤ ꯆꯤꯗꯝꯕꯔꯝꯒꯤ ꯕꯖꯦꯠꯁꯤꯗ ꯅꯨꯄꯤ ꯍꯥꯏꯕ ꯋꯥꯍꯩꯁꯦ 45ꯔꯛ ꯍꯟꯅ ꯁꯤꯖꯤꯟꯅꯩ ꯀꯥꯏꯅ ꯀ꯭ꯋꯥꯟꯇꯤꯇꯦꯇꯤꯚ ꯑꯦꯅꯥꯂꯤꯁꯤꯁ꯫ ꯅꯨꯄꯤꯁꯤꯡꯁꯤꯅ ꯅꯩꯅꯔꯤꯕꯅꯦꯕ꯫ ꯑꯗꯣ ꯍꯧꯖꯤꯛꯀꯤꯁꯤꯗ ꯑꯩꯈꯣꯏꯗꯤ ꯂꯃꯥꯏꯁꯤ ꯅꯤꯄꯥꯟ ꯈꯛꯇꯪ ꯑꯣꯏꯔꯕꯅꯤꯅ ꯅꯨꯄꯤꯁꯨ ꯁꯤꯖꯤꯟꯅꯕ ꯎꯗ꯭ꯔꯦ꯫ ꯑꯗꯒꯤ ꯃꯅꯤꯄꯨꯔ ꯌꯥꯝ ꯃꯔꯨ ꯑꯣꯏꯈ꯭ꯔꯕ ꯍꯟꯗꯛ ꯌꯦꯜꯍꯧꯃꯤꯒꯤ ꯑꯩꯈꯣꯏ ꯏꯍꯧꯁꯦ ꯀꯟꯅ ꯂꯩꯕ ꯃꯇꯝꯁꯤꯗ ꯑꯥꯔꯠꯁ ꯑꯦꯟ ꯀꯜꯆꯔꯒꯨꯝꯕꯁꯦ ꯄꯜꯂꯛꯀꯗ꯭ꯔꯥ ꯀꯥꯏꯅ, ꯅꯥꯠꯀꯨꯝꯕꯁꯤ ꯄꯜꯂꯛꯀꯗ꯭ꯔꯥ, ꯂꯣꯟꯒꯨꯝꯕꯁꯤ ꯄꯜꯂꯛꯀꯗ꯭ꯔꯥ ꯍꯥꯏꯅ ꯈꯟꯕꯗꯨꯁꯨ ꯇꯦꯜꯂꯕꯅꯤꯅ ꯉꯁꯥꯏꯒꯤ ꯌꯥꯎꯗ꯭ꯔꯦ꯫ ꯑꯗꯨꯅ ꯑꯗꯒꯤ ꯁ꯭ꯄꯣꯔꯠꯁ, ꯑꯗꯒꯤ ꯁꯨꯝꯕ ꯌꯥꯝ ꯃꯔꯨ ꯑꯣꯏꯕ ꯍꯥꯏꯇꯥꯔꯦꯀꯣ꯫ ꯍꯥꯏꯗꯤ ꯍꯧꯖꯤꯛ ꯍꯧꯖꯤꯛꯁꯤ ꯌꯥꯝ ꯀꯟꯅ ꯑꯩꯈꯣꯏꯒꯤ ꯅꯥꯠꯀꯤ ꯁꯛꯇꯝ ꯀꯟꯕꯒꯤ ꯋꯥꯁꯨ ꯂꯩꯕꯅꯤꯅ ꯃꯁꯤ ꯔꯤꯐ꯭ꯂꯦꯛ ꯇꯧꯔꯛꯀꯗ꯭ꯔꯥ ꯀꯥꯏꯅ ꯑꯩꯅ ꯈꯟꯕꯅꯦꯕ꯫ ꯑꯗꯨ ꯔꯤꯐ꯭ꯂꯦꯛ ꯇꯧꯕꯒꯤ ꯃꯍꯨꯠꯇ ꯋꯥꯍꯩꯁꯤꯐꯥꯎꯗ ꯌꯥꯎꯗ꯭ꯔꯦꯕ꯫ ꯑꯗꯨꯅ ꯄꯨꯝꯅꯃꯛꯁꯤ ꯌꯥꯝꯅ ꯍꯥꯊꯨ ꯍꯥꯊꯨꯁꯨ ꯇꯧꯔꯝꯒꯅꯤ, ꯁꯔꯀꯥꯔꯒꯤ ꯑꯋꯥꯕ ꯂꯩꯔꯝꯒꯅꯤ, ꯍꯥꯏꯗꯤ ꯍꯥꯊꯨ ꯍꯥꯊꯨ ꯇꯧꯕꯒꯤ, ꯑꯗꯒꯤ ꯍꯟꯗꯛꯇꯤ ꯑꯩꯈꯣꯏ ꯃꯨꯚꯃꯦꯟꯠꯁꯨ ꯌꯥꯝ ꯂꯩꯈ꯭ꯔꯕꯅꯤꯅ, ꯑꯗꯨꯅ ꯁꯤꯒꯨꯝꯕ ꯂꯥꯜꯂꯛꯇ ꯄꯨꯊꯣꯛꯄ ꯑꯣꯏꯅ ꯇꯧꯗꯅ ꯌꯥꯝꯅ, ꯀꯔꯤ ꯍꯥꯏꯅꯤ, ꯑꯩꯈꯣꯏꯅ ꯑꯁꯥ ꯇꯧꯕꯗꯨꯃꯛꯇꯤ ꯁꯤꯒꯤ ꯕꯖꯦꯠꯁꯤꯗ ꯃꯃꯤ ꯇꯥꯗ꯭ꯔꯦꯕ꯫ ꯑꯗꯨꯕꯨ ꯂꯥꯛꯀꯗꯧꯔꯤꯕ ꯏꯂꯦꯛꯁꯟꯁꯤꯒꯤ ꯌꯦꯡꯉꯒꯗꯤ ꯑꯩꯈꯣꯏꯅ ꯃꯃꯥꯡꯁꯨ ꯅꯩꯅꯈ꯭ꯔꯦꯅ, ꯚꯣꯇꯔꯅꯣꯃꯤꯛꯁ ꯍꯥꯏꯅ, ꯍꯥꯏꯗꯤ ꯚꯣꯠꯀ ꯃꯔꯤ ꯂꯩꯅꯕ ꯈꯔꯗꯤ ꯌꯥꯎꯒꯗ꯭ꯔꯥ ꯀꯥꯏꯅ ꯈꯟꯕꯅꯦꯕ꯫ ꯑꯩꯗꯤ ꯑꯗꯨꯃꯥꯏꯅ ꯈꯜꯂꯝꯃꯦꯕ꯫ ꯉꯝꯗ꯭ꯔꯐꯥꯎꯗ ꯈꯔꯗꯤ ꯑꯩꯈꯣꯏꯒꯤ ꯔꯦꯇꯣꯔꯤꯛ ꯑꯣꯏꯔꯒꯁꯨ ꯀꯩꯁꯨ ꯀꯥꯏꯗꯦ, ꯖꯨꯝꯂꯥꯅꯣꯃꯤꯛꯁ ꯑꯣꯏꯔꯒꯁꯨ ꯀꯩꯁꯨ ꯀꯥꯏꯗꯦꯕ, ꯈꯔ ꯇꯧꯔꯛꯀꯗ꯭ꯔꯥ ꯍꯥꯏꯅ ꯈꯟꯕꯅꯦ꯫ ꯑꯗꯣ ꯕꯖꯦꯠꯁꯤ ꯌꯥꯝ ꯁꯦꯡꯅ ꯄꯨꯊꯣꯛꯄ ꯕꯖꯦꯠꯅꯦꯅ ꯑꯩꯗꯤ ꯂꯧꯔꯦ꯫ ꯕꯖꯦꯠꯁꯤ ꯃꯅꯤꯄꯨꯔꯒꯤ ꯌꯥꯝ ꯄꯨꯛꯆꯦꯜ ꯁꯦꯡꯅ ꯄꯨꯊꯣꯛꯑꯦ, ꯀꯩꯝꯇ ꯍꯥꯏꯖꯟꯗꯦꯅ ꯑꯩ ꯈꯜꯂꯦꯕ꯫ ꯑꯗꯨꯅ ꯐꯤꯕꯝꯁꯤ ꯌꯥꯝ ꯁꯣꯛꯑꯦ꯫ ꯁꯤ ꯕꯖꯦꯠꯀꯤ ꯋꯥꯔꯣꯜꯁꯤꯗ ꯑꯩꯅ ꯍꯧꯖꯤꯛ ꯍꯥꯏꯖꯔꯤꯕ ꯋꯥꯁꯤ ꯍꯥꯏꯕꯒꯤ ꯃꯍꯨꯠꯇ ꯁꯃꯩꯁꯥꯁꯤ ꯍꯦꯟꯒꯠꯍꯜꯂꯦ ꯍꯥꯏꯕ ꯋꯥꯒꯨꯝꯕ, ꯑꯗꯒꯤ ꯆꯩꯊꯦꯡ ꯀꯟꯅ ꯐꯪꯂꯤ, ꯑꯗꯒꯤ ꯑꯩꯈꯣꯏꯒꯤ ꯃꯩꯁꯥꯏꯁꯤ ꯐꯤꯕꯝꯁꯤ ꯑꯐꯕ ꯑꯣꯏꯗ꯭ꯔꯦ, ꯑꯗꯒꯤ ꯑꯃꯥꯡ ꯑꯇꯥ ꯊꯣꯛꯅꯤꯡꯉꯥꯏ ꯑꯣꯏꯔꯦ ꯍꯥꯏꯕꯒꯨꯝꯕ ꯋꯥꯁꯤꯡꯁꯤ ꯌꯥꯝ ꯇꯣꯏꯅ ꯃꯁꯤ ꯄꯟꯕ ꯊꯦꯡꯅꯩꯕ꯫ ꯑꯗꯨꯅ ꯑꯩꯈꯣꯏ ꯃꯅꯤꯄꯨꯔꯒꯤ ꯁꯦꯟ ꯊꯨꯝꯒꯤ ꯐꯤꯕꯝꯁꯦ ꯌꯥꯝꯅ ꯐꯤꯕꯝ ꯆꯥꯗꯕ, ꯅꯥꯇꯩ ꯆꯥꯗꯕ ꯑꯃ ꯂꯩꯔꯦ꯫ ꯑꯗꯨꯅ ꯉꯁꯥꯏꯒꯤ ꯕꯖꯦꯠꯁꯤ ꯇꯁꯦꯡꯅꯃꯛꯀꯤ ꯑꯩꯈꯣꯏ ꯁꯦꯟꯇꯔꯒ ꯂꯩꯅꯔꯤꯕ, ꯁ꯭ꯇꯦꯠꯀ ꯂꯩꯅꯔꯤꯕ ꯔꯤꯂꯦꯁꯟꯁꯤꯗ ꯑꯍꯣꯡꯕ ꯈꯔ ꯂꯥꯛꯇꯅ ꯁꯦꯟꯇꯔꯗꯒ ꯃꯇꯦꯡꯁꯤ ꯑꯩꯈꯣꯏꯒꯤ ꯑꯈꯟꯅꯕ ꯄꯦꯀꯦꯖ ꯄꯤꯗ꯭ꯔꯒꯗꯤ ꯃꯅꯤꯄꯨꯔꯒꯤ ꯂꯩꯉꯥꯛꯁꯤ ꯌꯥꯝꯅ ꯋꯥꯕ ꯐꯤꯕꯝꯗ ꯂꯩꯒꯗꯧꯕ ꯃꯥꯟꯕꯒꯤ ꯐꯤꯕꯝ ꯑꯩ ꯕꯖꯦꯠꯁꯤꯗ ꯎꯖꯕ ꯐꯪꯉꯤ꯫ ꯑꯣꯀꯦ, ꯕꯖꯦꯠ, ꯃꯔꯨꯑꯣꯏꯅ ꯕꯖꯦꯠꯀꯤ ꯋꯥꯔꯣꯜꯁꯤꯗ ꯐꯤꯅꯥꯟꯁ ꯃꯤꯅꯤꯁꯇꯔꯅ ꯄꯤꯔꯤꯕ ꯂꯃꯥꯏ ꯅꯤꯄꯥꯟ ꯄꯥꯟꯕ ꯋꯥꯔꯣꯜꯁꯤꯒꯤ ꯃꯇꯨꯡ ꯏꯟꯅ ꯌꯦꯡꯉꯨ ꯇꯥꯔꯒꯗꯤ ꯑꯩꯈꯣꯏꯒꯤ ꯕꯖꯦꯠꯁꯦ ꯀꯣꯟꯇ꯭ꯔꯦꯛꯁꯅꯔꯤ ꯑꯣꯏꯕ ꯈꯛꯇ ꯅꯠꯇꯅ ꯌꯥꯝꯅ ꯑꯦꯅꯤꯃꯤꯛ ꯑꯣꯏꯕ ꯕꯖꯦꯠ ꯑꯃ ꯑꯣꯏꯔꯦ, ꯑꯗꯨꯒ ꯌꯥꯝꯅ ꯀꯟꯗꯤꯁꯟꯁꯤ ꯆꯥꯗꯕ ꯃꯑꯣꯡꯗ ꯂꯩꯔꯦ ꯍꯥꯏꯕꯒꯤ ꯃꯃꯤ ꯇꯥꯏ ꯍꯥꯏꯕꯒꯤ ꯋꯥꯐꯝꯁꯦ ꯐꯣꯡꯗꯣꯛꯄꯤꯔꯤ ꯑꯣꯖꯥ ꯆꯤꯡꯂꯦꯟꯅ꯫ ꯃꯊꯪꯁꯦ ꯑꯩ ꯀꯣꯡꯒ꯭ꯔꯦꯁꯀꯤ ꯑꯣꯄꯤꯅꯤꯌꯟ ꯂꯧꯖꯔꯝꯒꯦ꯫ ꯑꯩ ꯑꯣꯖꯥ ꯗꯦꯕ꯭ꯔꯇꯗ ꯂꯥꯛꯆꯔꯝꯒꯦ꯫ ꯁꯤꯗ ꯇꯣꯉꯥꯟ ꯇꯣꯉꯥꯟꯕ ꯑꯦꯔꯤꯌꯥꯁꯤꯡꯗ ꯊ꯭ꯔꯁ ꯄꯤꯕ ꯃꯥꯜꯂꯤ ꯋꯥꯔꯣꯜꯁꯤꯗ꯫ Education, health, water resources, urban development, ꯑꯗꯨꯗꯒꯤ MOBC ꯍꯥꯏꯇꯥꯔꯦ, Minority and Other Backward Classes, Agriculture and Allied Activities, Forest and Wildlife ꯑꯃꯗꯤ ꯔꯨꯔꯦꯜ ꯗꯦꯕꯂꯞꯃꯦꯟꯗ ꯈꯔ ꯁ꯭ꯄꯤꯆꯇ ꯍꯥꯏꯇꯥꯔꯦ, ꯃꯔꯨ ꯁꯤꯒꯤ ꯑꯦꯔꯤꯌꯥꯁꯤꯡꯁꯤꯗ ꯄꯜꯂꯒ ꯋꯥꯗꯤ ꯉꯥꯡꯉꯤ꯫ ꯑꯗꯨꯕꯨ ꯑꯣꯖꯥꯒꯤ ꯑꯣꯏꯕ ꯍꯥꯏꯗꯤ ꯑꯣꯄꯣꯖꯤꯁꯟꯒꯤ ꯃꯤꯠꯌꯦꯡꯗꯗꯤ ꯀꯃꯥꯏꯅ ꯌꯦꯡꯕꯤ? ꯍꯟꯗꯛꯀꯤꯁꯤ ꯀꯣꯟꯇ꯭ꯔꯦꯛꯁꯅꯔꯤ ꯑꯣꯏꯅ ꯍꯥꯏꯕ꯭ꯔꯥ, ꯍꯥꯏꯅ ꯈꯟꯕꯤꯕ꯭ꯔꯥ, ꯅꯠꯇ꯭ꯔꯒ ꯑꯦꯅꯤꯃꯤꯛ ꯑꯣꯏꯅ ꯈꯟꯕꯤꯕ꯭ꯔꯥ, ꯅꯠꯇ꯭ꯔꯒ ꯑꯁꯦꯡꯕ ꯃꯅꯤꯄꯨꯔꯒꯤ ꯍꯧꯖꯤꯛ ꯂꯩꯔꯤꯕ ꯐꯤꯅꯥꯟꯁꯤꯌꯦꯜ ꯄꯣꯖꯤꯁꯟ ꯌꯥꯝꯅ ꯋꯥꯅ ꯁ꯭ꯇ꯭ꯔꯒꯜ ꯇꯧꯔꯤꯕꯁꯤ ꯃꯁꯤ ꯇꯁꯦꯡꯅ ꯎꯠꯂꯤ ꯑꯃꯗꯤ ꯑꯦꯗ꯭ꯔꯦꯁ ꯇꯧꯋꯦꯅ ꯈꯟꯕꯤꯕ꯭ꯔꯥ? ꯀꯃꯥꯏꯅ ꯍꯥꯏꯕꯤꯅꯤꯡꯉꯤ? ꯍꯧꯖꯤꯛꯀꯤ ꯑꯣꯖꯥ ꯆꯤꯡꯂꯦꯟꯒꯤ ꯑꯦꯛꯁꯄꯔꯠ ꯑꯣꯄꯤꯅꯤꯌꯟꯗꯨꯁꯨ ꯑꯩꯈꯣꯏ ꯑꯗꯨꯝ ꯀꯥꯎꯟ ꯇꯧꯏ, ꯑꯩꯈꯣꯏꯁꯨ ꯈꯟꯅꯩ꯫ ꯃꯁꯤ ꯕꯖꯦꯠꯀꯤ ꯁ꯭ꯄꯤꯆꯁꯦ ꯑꯩꯈꯣꯏꯅ ꯍꯦꯁꯇꯤꯂꯤ ꯑꯗꯨꯝ ꯑꯩꯈꯣꯏ ꯍꯥꯏꯐꯦꯠ ꯄ꯭ꯔꯖꯦꯟꯇꯦꯁꯟ ꯇꯧꯈ꯭ꯔ ꯃꯇꯨꯡꯗ ꯇꯥꯟꯅꯔꯒ ꯂꯥꯛꯑꯒꯁꯨ ꯃꯅꯨꯡꯒꯤ ꯆꯞ ꯆꯥꯕ ꯀꯩꯅꯣꯗꯨꯗꯤ ꯂꯣꯏꯅ ꯐꯤꯜ ꯇꯧꯕ ꯉꯝꯗ꯭ꯔꯒꯁꯨ ꯑꯦꯠ ꯑꯦ ꯒ꯭ꯂꯥꯟꯁꯇ ꯈꯪꯕ ꯉꯝꯕꯗꯤ ꯕꯖꯦꯠꯁꯤ ꯍꯧꯖꯤꯛꯀꯤ ꯀꯔꯤ ꯍꯥꯏꯇꯥꯔꯦ, ꯑꯦꯅꯤꯃꯤꯛ ꯑꯣꯏ ꯍꯥꯏꯕ ꯇꯥꯔꯒꯗꯤ ꯃꯁꯤ ꯁꯦꯝꯗꯣꯛꯄ ꯉꯝꯗꯕ, ꯍꯧꯖꯤꯛ ꯂꯩꯔꯤꯕ ꯁ꯭ꯇꯦꯠꯀꯤ ꯐꯤꯅꯥꯟꯁꯤꯌꯦꯜ ꯄꯣꯖꯤꯁꯟꯁꯦ ꯃꯁꯤ ꯁꯦꯝꯖꯤꯟꯕ, ꯁꯦꯝꯗꯣꯛꯄ ꯉꯝꯗꯕꯒꯤ ꯑꯋꯥꯕ ꯃꯥꯌꯣꯛꯅꯕ ꯉꯝꯃꯣꯏꯗꯕꯒꯤ ꯐꯤꯕꯝ ꯂꯩꯕꯗꯨꯗꯤ ꯑꯩꯈꯣꯏ ꯑꯗꯨꯝ ꯎꯖꯩ꯫ ꯑꯗꯨꯒ ꯈ꯭ꯋꯥꯏꯗꯒꯤ ꯑꯩꯈꯣꯏꯅ ꯍꯧꯖꯤꯛ ꯀꯩꯅꯣꯁꯦ, ꯕꯖꯦꯠꯀꯤ ꯃꯥꯒꯤ ꯀꯩꯅꯣꯗꯨ, ꯍꯦꯜꯊꯇꯨꯗꯤ ꯑꯦꯛꯁꯄꯔꯠ ꯑꯅꯤꯅ ꯐꯖꯅ ꯅꯩꯅꯕꯒꯤꯗꯧꯅꯦ꯫ ꯑꯩ ꯃꯗꯨꯋꯥꯏꯗꯨ ꯌꯥꯝ ꯀꯟꯅ ꯆꯪꯁꯤꯟꯗꯅ ꯄꯣꯂꯤꯇꯤꯀꯦꯜꯂꯤ ꯌꯦꯡꯕ ꯀꯥꯟꯗ, ꯄ꯭ꯔꯖꯥ ꯑꯣꯏꯅ ꯌꯦꯡꯉꯛꯄ ꯀꯥꯟꯗ, ꯄꯕ꯭ꯂꯤꯛ ꯄ꯭ꯂꯦꯠꯐꯣꯝꯗ ꯌꯦꯡꯉꯛꯄ ꯀꯥꯟꯗꯗꯤ BJPꯒꯤ ꯐ꯭ꯂꯦꯒꯁꯤꯞ ꯄ꯭ꯔꯣꯒ꯭ꯔꯥꯝ ꯍꯥꯏꯇꯥꯔꯦ, Go to Village, Go to Hills, Make in Manipur, ꯑꯗꯨꯒ CM's Health Mission, Empowerment Women ꯀꯣ, ꯑꯗꯨꯒ ꯃꯅꯤꯄꯨꯔ ꯄꯤꯄꯜꯁ ꯏꯝꯄ꯭ꯂꯤꯃꯦꯟ ꯇꯧꯕꯗ ꯆꯪꯒꯗꯕ ꯈꯣꯔꯁꯅꯆꯤꯡꯕ ꯄꯨꯝꯅꯃꯛ ꯑꯣꯏꯊꯣꯛꯄ ꯌꯥꯕ ꯍꯥꯏꯇꯥꯔꯦ꯫ ꯍꯧꯖꯤꯛ ꯄꯟꯕꯤꯔꯤꯗꯨꯅꯤ, ꯑꯩꯈꯣꯏꯁꯨ ꯑꯗꯨꯝ ꯈꯟꯅꯖꯕꯅꯤ꯫ ꯁꯤꯒꯤ ꯃꯇꯥꯡꯗꯗꯤ ꯊꯣꯏꯗꯣꯛꯅ ꯄꯟꯕ, ꯑꯗꯨꯒ ꯕꯖꯦꯠꯇ ꯔꯤꯐ꯭ꯂꯦꯛ ꯇꯧꯕ ꯂꯩꯇꯕ꯭ꯔꯥ ꯍꯥꯏꯅ ꯈꯜꯂꯤ꯫ ꯑꯗꯨꯅ ꯄꯣꯂꯤꯇꯤꯀꯦꯜ ꯀꯃꯤꯠꯃꯦꯟ, ꯃꯈꯣꯏꯒꯤ ꯑꯣꯟ ꯑꯦꯖꯦꯟꯗꯥꯗ ꯄꯣꯂꯤꯇꯤꯀꯦꯜ ꯀꯃꯤꯠꯃꯦꯟ ꯋꯥꯠꯄꯒꯤ ꯈꯨꯗꯝꯁꯦ ꯕꯖꯦꯠꯇ ꯆꯥꯎꯅ ꯃꯃꯤ ꯇꯥꯏ ꯍꯥꯏꯕ ꯇꯥꯏ꯫ ꯑꯗꯨ ꯑꯣꯏꯇꯥꯔꯒꯗꯤ ꯍꯧꯖꯤꯛ ꯑꯩꯈꯣꯏꯗ ꯀꯣꯟꯁꯇ꯭ꯔꯦꯟ ꯈꯔ ꯂꯩ, ꯆꯦꯂꯦꯟꯖꯦꯁ ꯈꯔ ꯂꯩ꯫ ꯑꯩ ꯆꯦꯂꯦꯟꯖꯦꯁꯀꯤ ꯃꯅꯨꯡꯗ ꯑꯍꯨꯝ ꯈꯛꯇꯪ ꯄꯨꯊꯣꯛꯆꯒꯦ꯫ ꯕꯖꯦꯠꯁꯤꯅ ꯑꯦꯗ꯭ꯔꯦꯁ ꯇꯧꯗꯣꯔꯤꯕꯁꯦ ꯍꯧꯖꯤꯛꯇꯒꯤ ꯍꯧꯅ ꯍꯥꯟꯅ ꯍꯥꯏꯕꯤꯈꯤꯕ ꯄꯥꯔꯇꯤꯒꯤ ꯀꯃꯤꯠꯃꯦꯟ ꯃꯌꯥꯝꯗꯨ ꯌꯦꯡꯉ ꯁꯨꯞꯆꯜꯂꯦ ꯍꯥꯏꯔꯒ ꯃꯅꯤꯄꯨꯔꯗ ꯑꯟꯑꯦꯝꯄ꯭ꯂꯣꯏꯃꯦꯟꯁꯦ ꯑꯦꯖ ꯑꯣꯟ 2016ꯗ 7,49,935 ꯂꯩꯌꯦꯕ꯫ ꯑꯩꯈꯣꯏꯒꯤ ꯁꯤꯒꯤ ꯃꯅꯨꯡꯗ ꯁꯤ ꯑꯩꯈꯣꯏꯒꯤ ꯇꯣꯇꯦꯜ ꯄꯣꯄꯨꯂꯦꯁꯟ 2011ꯒꯤ ꯁꯦꯟꯁꯁꯀꯤ ꯃꯇꯨꯡ ꯏꯟꯅꯗꯤ ꯑꯩꯈꯣꯏꯒꯤ ꯇꯣꯇꯦꯜ ꯄꯣꯄꯨꯂꯦꯁꯟ 27,21,000, ꯑꯗꯨꯒ ꯁꯝ 600-700 ꯑꯗꯨꯝ ꯑꯣꯏꯔꯝꯒꯅꯤ꯫ ꯑꯗꯨꯒꯤ ꯃꯅꯨꯡꯗ 7,49, 7.5 ꯂꯥꯛꯁꯦ ꯍꯧꯖꯤꯛꯇꯤ ꯍꯦꯟꯗꯕ ꯍꯦꯜꯂꯝꯃꯅꯤ꯫ 27% of the population, a little more than 27% of the population, or 65% of the total youth below the age of 35 yearsꯅꯦꯕ꯫ ꯃꯁꯤꯒꯤ ꯏꯁꯨꯁꯤ ꯑꯦꯗ꯭ꯔꯦꯁ ꯇꯧꯅꯕ ꯀꯩꯅꯣ ꯑꯃꯠꯇ ꯌꯥꯎꯗꯦ꯫ ꯃꯥꯏ ꯃꯥꯏ ꯗꯤꯄꯥꯔꯠꯃꯦꯟ ꯀꯔꯤꯒꯤ ꯐꯣꯔꯦꯁꯀꯤ ꯀꯔꯤꯒꯤ ꯇꯧꯗꯦꯗꯤ ꯍꯦꯕꯤꯆꯨꯋꯦꯜ ꯕꯖꯦꯠ ꯍꯥꯏꯇꯥꯔꯦꯅꯦ꯫ ꯍꯥꯟꯅ ꯁꯨꯝ ꯇꯧ ꯂꯥꯛꯄ ꯄꯣꯠ ꯑꯗꯣ ꯍꯦꯟꯗꯣꯛ ꯍꯦꯟꯖꯤꯟ, ꯌꯦꯟꯊꯣꯛ ꯌꯦꯟꯁꯤꯟ ꯈꯔ ꯇꯧꯕꯩ ꯋꯥꯅꯤ, ꯆꯦꯟꯖꯦꯁ ꯎꯗꯦꯕ꯫ ꯑꯩꯈꯣꯏ ꯆꯦꯂꯦꯟꯖꯦꯁ ꯋꯥꯟꯁꯦ ꯑꯟꯑꯦꯝꯄ꯭ꯂꯣꯏꯃꯦꯟꯁꯤꯅꯦꯕ꯫ ꯁꯤ ꯑꯦꯗ꯭ꯔꯦꯁ ꯇꯧ ꯉꯝꯗ꯭ꯔꯗꯤ ꯀꯔꯤ ꯀꯥꯏ ꯍꯥꯏꯕ ꯀꯥꯟꯗ, 7.5 ꯂꯥꯈ ꯄꯣꯄꯨꯂꯦꯁꯟꯁꯦ, ꯌꯨꯠꯁꯤꯡꯁꯦ ꯌꯨꯝ ꯌꯨꯝꯗ ꯃꯦꯟꯇꯦꯟ ꯇꯧꯕ ꯀꯥꯟꯗ ꯆꯥꯕ ꯊꯛꯄꯒꯤ ꯈꯣꯔꯣꯁ ꯈꯛꯇꯪ ꯄꯦꯔꯦꯟꯁꯀꯤ ꯕꯖꯦꯠꯇꯒꯤ ꯆꯠꯄ ꯀꯥꯟꯗ, ꯄꯣꯀꯦꯠꯇꯒꯤ ꯆꯠꯄ ꯀꯥꯟꯗꯁꯨ ꯑꯩꯈꯣꯏ ꯆꯍꯤ ꯑꯃꯗ 500 ꯀ꯭ꯔꯣꯔꯒꯤ ꯃꯌꯥꯗ, at the rate of 25 rupees per day ꯈꯛꯇ ꯄꯥꯕꯗ 500 ꯀ꯭ꯔꯣꯔ ꯃꯌꯥꯗ ꯂꯣꯏꯔꯤꯅꯦꯕ꯫ ꯃꯁꯤꯒꯤ ꯁꯦꯚꯤꯡ ꯃꯌꯥꯝꯁꯦ ꯆꯍꯤ 10ꯗꯗꯤ ꯇꯥꯏꯝ ꯚꯦꯂꯨ ꯐꯣꯔ ꯃꯅꯤ ꯌꯦꯡꯉꯀꯥꯟꯗꯗꯤ may amount to 8 to 10,000 crore꯫ ꯑꯗꯨ ꯆꯍꯤ 10ꯇꯪ ꯑꯩꯈꯣꯏꯅ ꯔꯤꯚꯔꯁ ꯇꯧ ꯉꯝꯃꯒ ꯁꯦꯝꯈ꯭ꯔꯒꯗꯤ ꯁ꯭ꯇꯦꯠꯁꯤ ꯑꯗꯨꯝ ꯅꯨꯡꯉꯥꯏꯕ ꯌꯥꯏꯅ꯫ ꯁꯨꯃꯥꯏꯅ ꯐ꯭ꯌꯨꯆꯔꯤꯁꯇꯤꯛ ꯑꯣꯏꯕ ꯕꯖꯦꯠꯀꯤ ꯏꯃꯦꯖꯁꯦ ꯇꯥꯗꯕ ꯎꯏ꯫ ꯑꯗꯨꯒ ꯂꯣꯏꯅ ꯂꯣꯏꯅꯅ ꯑꯇꯣꯞꯄꯗ ꯑꯩꯈꯣꯏꯒꯤ ꯄꯕ꯭ꯂꯤꯛ ꯗꯦꯠ ꯍꯥꯏꯕ ꯇꯥꯔꯦ, ꯒꯚꯔꯟꯃꯦꯟꯠꯀꯤ ꯁꯦꯟꯗꯣꯟꯁꯦ ꯍꯧꯖꯤꯛ ꯅꯍꯥꯟꯒꯤ ꯑꯣꯄꯅꯤꯡ ꯁ꯭ꯄꯤꯆꯇ ꯌꯥꯎꯈꯤꯕꯗ 37.34% ꯑꯣꯐ the ꯁ꯭ꯇꯦꯠꯀꯤ GDPꯒꯤ ꯍꯥꯏ꯫ ꯑꯗꯣ 18-19ꯒꯤ GDPꯗꯨ ꯌꯦꯡꯉꯨꯔꯒꯗꯤ ꯍꯧꯖꯤꯛ ꯄꯟꯕꯤꯈꯤꯕ ꯑꯗꯨꯃꯥꯏꯅ 10,700 ꯀ꯭ꯔꯣꯔ ꯃꯌꯥꯗ ꯗꯦꯠꯁꯦ꯫ This is another challenge. ꯍꯧꯖꯤꯛ ꯕꯖꯦꯠ, ꯇꯣꯇꯦꯜ ꯕꯖꯦꯠꯇꯅ ꯑꯩꯈꯣꯏꯅ ꯂꯩꯔꯤꯕ ꯉꯁꯤꯒꯤ ꯑꯦꯛꯁꯄꯦꯟꯁꯦꯁ, ꯇꯣꯇꯦꯜ ꯑꯦꯛꯁꯄꯦꯟꯁꯦꯁꯀꯤꯗ ꯑꯩꯈꯣꯏꯅ ꯇꯧꯗꯣꯏ 16,117 ꯀ꯭ꯔꯣꯔ ꯈꯛꯇꯅꯦꯕ꯫ ꯑꯗꯨꯒ ꯑꯩꯈꯣꯏꯒꯤ ꯗꯦꯠꯇꯗꯤ 10,000, 11,000 ꯀ꯭ꯔꯣꯔ ꯌꯧꯁꯜꯂꯛꯑꯦꯕ꯫ ꯗꯦꯠ ꯁꯤꯒꯤꯗꯃꯛꯇ ꯀꯔꯤ ꯃꯤꯖꯔꯁ ꯂꯧꯈꯠꯄꯤꯔꯒꯦ? ꯅꯝꯕꯔ 2ꯗ, 3ꯗ ꯑꯩꯈꯣꯏꯁꯦ ꯂꯣꯋꯦꯁ ꯑꯃꯪ ꯗ ꯁ꯭ꯇꯦꯠ, ꯑꯩꯈꯣꯏ ꯄꯥꯔ ꯀꯦꯄꯤꯇꯥ ꯏꯟꯀꯝꯁꯦ ꯂꯣꯋꯦꯁꯅꯦꯕ꯫ ꯍꯥꯏꯔꯤꯕ ꯃꯌꯥꯝꯁꯤꯗ ꯁꯤ ꯔꯤꯚꯔꯁ ꯇꯧꯅꯕ ꯀꯔꯤ, ꯑꯩꯈꯣꯏꯅ ꯁ꯭ꯇꯦꯞ ꯀꯔꯤ ꯂꯧꯕꯤꯔꯒꯦ? ꯕꯖꯦꯠꯁꯤꯗ ꯃꯃꯤ ꯑꯝꯇ ꯇꯥꯗꯦꯕ꯫ ꯃꯃꯥꯡꯒꯤꯁꯨ ꯇꯥꯕ ꯎꯗꯦ, ꯍꯟꯗꯛꯁꯨ ꯇꯥꯕ ꯎꯗꯦ, ꯃꯊꯪꯒꯤ ꯂꯥꯛꯏꯕ 19-20ꯒꯤꯗꯁꯨ ꯊꯣꯏꯗꯣꯛꯄ ꯇꯥꯒꯗꯧ ꯃꯥꯟꯗꯦ꯫ ꯑꯗꯨꯅ ꯃꯁꯤꯒꯤ ꯕꯖꯦꯠꯁꯦ, ꯃꯁꯤꯅ ꯍꯥꯏꯔꯤꯕ ꯑꯗꯨꯃꯥꯏꯅ ꯑꯦꯛꯁꯄ꯭ꯂꯦꯟ ꯇꯧꯔꯤꯕꯁꯦ ꯑꯩꯈꯣꯏ unhealthy financial affair, unpreparedness of the state, ꯁ꯭ꯇꯦꯠꯁꯤꯅ ꯍꯥꯏꯔꯤꯕ ꯀꯤ ꯏꯁꯨ ꯑꯍꯨꯝꯁꯦ, ꯃꯁꯤ ꯆꯦꯂꯦꯟꯖ ꯇꯧꯗ꯭ꯔꯒꯗꯤ ꯑꯩꯈꯣꯏꯅ ꯕꯖꯦꯠꯇ ꯐꯅ ꯌꯥꯝꯅ ꯔꯤꯐ꯭ꯂꯦꯛ ꯇꯧꯔꯒꯁꯨ, ꯑꯃ ꯇꯧꯔꯒꯁꯨ, ꯖꯨꯝꯂꯥ ꯌꯥꯎꯔꯒꯁꯨ, ꯐꯤꯜꯗꯗꯤ ꯑꯩꯈꯣꯏꯗ ꯍꯣꯞ, ꯑꯩꯈꯣꯏ ꯀꯟꯐꯤꯗꯦꯟꯁ ꯑꯝꯇ ꯄꯤꯕ ꯉꯝꯃꯣꯏꯕ꯫ ꯑꯗ this is a non-committal budget. And it is not for the people, it is against the people. Okay, against people, anti people ꯑꯣꯏꯕ ꯕꯖꯦꯠ ꯑꯃ ꯑꯣꯏꯅ ꯎꯏ ꯍꯥꯏꯕꯅꯤ꯫ ꯑꯗꯨꯒ ꯃꯔꯨꯑꯣꯏꯅ ꯕꯖꯦꯠꯁꯤꯗ ꯑꯩꯈꯣꯏꯒꯤ ꯑꯦꯝꯄ꯭ꯂꯣꯏꯃꯦꯟ ꯖꯦꯅꯦꯔꯦꯁꯟꯒꯤ ꯌꯦꯡꯉꯨ ꯇꯥꯔꯒꯗꯤ ꯉꯁꯥꯏꯒꯤ ꯑꯔꯕꯟ ꯗꯤꯕꯂꯞꯃꯦꯟ, ꯔꯨꯔꯦꯜ ꯗꯤꯕꯂꯞꯃꯦꯟ ꯑꯃꯗꯤ MOBCꯒꯤ ꯑꯦꯔꯤꯌꯥꯁꯤꯗ ꯈꯔ, ꯑꯦꯟ ꯑꯦꯒ꯭ꯔꯤꯀꯜꯆꯔ ꯍꯥꯏꯔꯤꯕ ꯃꯔꯤꯁꯤꯗ ꯈꯤꯇꯪ ꯊꯕꯛ ꯄꯤꯅꯕ ꯍꯥꯏꯒꯗ꯭ꯔꯥ, ꯑꯦꯝꯄ꯭ꯂꯣꯏꯃꯦꯟꯒꯤ ꯑꯗꯨꯋꯥꯏꯗ ꯎꯕ ꯃꯥꯜꯂꯤ꯫ ꯑꯗꯨꯒ ꯒꯣ ꯇꯨ ꯚꯤꯂꯦꯖ, ꯒꯣ ꯇꯨ ꯍꯤꯜꯁ ꯑꯃꯗꯤ ꯁ꯭ꯇꯥꯔꯠ ꯑꯞ ꯁ꯭ꯀꯤꯝꯒꯤ ꯃꯇꯥꯡꯗꯁꯨ ꯋꯥꯔꯣꯜꯁꯤꯗꯗꯤ ꯑꯗꯨꯃꯛꯇꯤ ꯄꯜꯂꯤ꯫ ꯑꯗꯨꯕꯨ ꯃꯔꯨꯑꯣꯏꯅ ꯌꯥꯝ ꯍꯦꯟꯅ ꯑꯦꯝꯐꯦꯁꯤꯁ ꯄꯤꯔꯤꯁꯤ ꯑꯩꯈꯣꯏꯒꯤ ꯔꯤꯁꯤꯠ ꯍꯥꯏꯒꯗ꯭ꯔꯥ, ꯑꯩꯈꯣꯏꯒꯤ ꯒꯚꯔꯟꯃꯦꯟꯠꯗ ꯂꯥꯛꯀꯗꯕ ꯏꯟꯀꯝ ꯌꯥꯝ ꯔꯦꯚꯦꯅ꯭ꯌꯨ ꯂꯥꯛꯄ ꯉꯝꯗꯕꯒꯤ ꯃꯔꯝꯁꯤ 14 ꯐꯥꯏꯅꯥꯟꯁꯅ ꯗꯤꯁꯤꯖꯟ ꯂꯧꯊꯣꯛꯈꯤꯕ, ꯃꯔꯨꯑꯣꯏꯅ ꯑꯩꯈꯣꯏꯒꯤ ꯁꯦꯟꯇ꯭ꯔꯦꯜ ꯇꯦꯛꯁꯀꯤ ꯗꯦꯚꯣꯂꯨꯁꯟꯁꯤ ꯃꯈꯣꯏꯅ ꯄ꯭ꯔꯣꯖꯦꯛ ꯇꯧꯕꯒ ꯑꯗꯨꯒ ꯁ꯭ꯇꯦꯠꯅ ꯇꯁꯦꯡꯅ ꯔꯤꯁꯤꯞ ꯇꯧꯔꯤꯁꯤꯒ ꯃꯁꯤꯗ ꯆꯥꯎꯅ ꯈꯦꯠꯅꯕꯅ ꯃꯔꯝ ꯑꯣꯏꯗꯨꯅ ꯍꯧꯈꯤꯕ ꯆꯍꯤ 2015-16ꯗꯒꯤ ꯍꯧꯔꯒ ꯃꯃꯥꯡ ꯆꯍꯤ ꯐꯥꯎꯕꯁꯤꯗ ꯄꯨꯟꯅ ꯑꯩꯈꯣꯏꯒꯤ ꯑꯄꯨꯟꯕ ꯈꯦꯠꯅꯕ ꯍꯥꯏꯇꯥꯔꯦ, ꯗꯤꯐꯤꯁꯤꯠꯁꯤ ꯆꯥꯎꯔꯥꯛꯅ ꯀꯔꯣꯔꯗ ꯍꯥꯏꯕ ꯇꯥꯔꯦ, ꯃꯁꯤ ꯄꯨꯟꯅ ꯍꯥꯏꯔꯤꯁꯤ 2406 ꯀꯔꯣꯔꯃꯨꯛꯀꯤ ꯇꯦꯛꯁ, ꯁꯦꯟꯇ꯭ꯔꯦꯜ ꯇꯦꯛꯁꯦꯁꯇ ꯑꯩꯈꯣꯏꯗ ꯐꯪ ꯉꯝꯗꯕ ꯍꯥꯏꯇꯥꯔꯦ꯫ ꯁꯣꯝꯗ ꯑꯩꯈꯣꯏ 14 ꯐꯥꯏꯅꯥꯟꯁ ꯀꯃꯤꯁꯟꯅ ꯍꯣꯠꯂꯛꯏꯗꯨꯒ ꯑꯗꯨꯒ ꯁ꯭ꯇꯦꯠꯅ ꯀꯂꯦꯛ ꯇꯧꯔꯤꯁꯤꯒ ꯌꯥꯝ ꯆꯥꯎꯅ ꯈꯦꯠꯅꯕ ꯂꯩꯕꯅ ꯃꯔꯝ ꯑꯣꯏꯗꯨꯅ ꯑꯣꯜꯃꯣꯁ 2400ꯃꯨꯛꯀꯤ ꯀꯔꯣꯔꯒꯤ ꯈꯦꯠꯅꯕ ꯂꯩꯕ ꯁꯤꯃꯁꯨ ꯂꯩꯔꯦ꯫ ꯃꯁꯤꯅ ꯃꯔꯝ ꯑꯣꯏꯔꯒ 15 ꯐꯥꯏꯅꯥꯟꯁ ꯀꯃꯤꯁꯟ ꯂꯥꯛꯄ ꯃꯇꯝꯗ ꯃꯗꯣꯟꯗ ꯑꯩꯈꯣꯏ ꯑꯦꯛꯁꯄꯦꯛ ꯇꯧꯕꯒꯤ ꯑꯩꯈꯣꯏ ꯄ꯭ꯔꯣꯕ꯭ꯂꯦꯝꯁꯦ ꯑꯦꯗ꯭ꯔꯦꯁ ꯇꯧꯍꯜꯂꯛꯄꯒꯤ ꯃꯃꯤꯗꯤ ꯇꯥꯔꯤ꯫ ꯑꯗꯨꯅ ꯃꯔꯨꯑꯣꯏꯅ ꯑꯩꯈꯣꯏ ꯑꯦꯀ꯭ꯌꯨꯁ ꯇꯧꯔꯤꯁꯤ ꯉꯁꯥꯏ 14, ꯑꯦꯀ꯭ꯌꯨꯁ ꯇꯧꯕ ꯍꯥꯏꯒꯗ꯭ꯔꯥ, ꯃꯔꯝ ꯍꯥꯏꯕ ꯇꯥꯔꯦ, ꯂꯩꯉꯥꯛꯅ ꯍꯥꯏꯔꯤꯁꯤ ꯑꯩꯈꯣꯏ ꯏꯀꯣꯅꯣꯃꯤꯛ ꯀꯟꯗꯤꯁꯟ ꯐꯠꯇ꯭ꯔꯤꯕꯒꯤ ꯃꯔꯝꯁꯤ 14 ꯐꯥꯏꯅꯥꯟꯁ ꯀꯃꯤꯁꯟꯗ ꯑꯣꯏꯅ ꯑꯦꯗ꯭ꯔꯦꯁ ꯇꯧꯕꯒꯤ ꯃꯃꯤ ꯇꯥꯏ꯫ ꯀꯔꯤ ꯋꯥꯐꯝ ꯊꯝꯕꯤꯅꯤꯡꯉꯤ? BJPꯗ ꯂꯥꯛꯆꯒꯦ꯫ ꯑꯩꯒꯤ ꯃꯣꯠꯇ ꯂꯩꯔꯤꯕ ꯍꯧꯖꯤꯛꯀꯤ ꯁꯤꯆꯨꯋꯦꯁꯟꯁꯤ ꯉꯁꯤ ꯉꯔꯥꯡꯗꯒꯤ ꯅꯠꯇꯦ꯫ ꯑꯩ ꯕꯖꯦꯠꯁꯤ ꯑꯩꯈꯣꯏꯅ 1972, 73ꯗꯒꯤ ꯑꯩꯈꯣꯏꯅ ꯌꯦꯡꯖꯔꯛꯄ ꯃꯇꯝꯗ, ꯑꯌꯥꯝꯕ ꯑꯩꯈꯣꯏꯒꯤ state own resources as well as, ꯍꯥꯏꯗꯤ tax revenue as well as non tax revenuesꯀꯤ sourcesꯇꯒꯤ ꯑꯩꯈꯣꯏꯗ ꯌꯦꯡꯕ ꯃꯇꯝꯗ ꯑꯩꯈꯣꯏꯒꯤ ꯃꯣꯕꯤꯂꯥꯏꯖꯦꯁꯟꯒꯤ ꯆꯥꯡꯁꯤ ꯅꯦꯝꯃꯤ꯫ ꯃꯣꯕꯤꯂꯥꯏꯖ ꯇꯧꯅꯅꯕ ꯍꯦꯗꯁꯤꯡꯁꯤꯁꯨ ꯌꯥꯝꯅ ꯂꯩꯇꯦ꯫ ꯑꯗꯨꯅ ꯑꯩꯈꯣꯏꯒꯤ ꯕꯖꯦꯠꯁꯤ ꯑꯦꯟꯇꯥꯌꯔꯂꯤ ꯑꯩꯈꯣꯏ ꯑꯌꯥꯝꯕꯅ ꯀꯔꯤꯗ ꯗꯤꯄꯦꯟ ꯇꯧꯒꯦ ꯍꯥꯏꯕ ꯃꯇꯝꯗ ꯑꯩꯈꯣꯏ ꯁꯦꯟꯇ꯭ꯔꯦꯜ ꯑꯦꯗ, ꯒ꯭ꯔꯥꯟꯠꯁ ꯑꯦꯗꯇ ꯃꯔꯨꯑꯣꯏꯅ ꯑꯩꯈꯣꯏ ꯗꯤꯄꯦꯟ ꯇꯧꯔꯒ ꯂꯥꯛꯄ ꯉꯥꯛꯇꯅꯤ, whether it may be Congress government or whether it may be BJP government. ꯑꯗꯨꯅ ꯍꯟꯗꯛꯀꯤ ꯂꯥꯛꯈ꯭ꯔꯤꯕ 14 ꯐꯥꯏꯅꯥꯟꯁ ꯀꯃꯤꯁꯟꯒꯤ ꯍꯥꯟꯅ ꯃꯃꯥꯡꯗ ꯄꯤꯈ꯭ꯔꯤꯕ, ꯍꯥꯏꯗꯤ BJP ꯒꯚꯔꯟꯃꯦꯟꯠꯅ ꯄꯥꯏꯗ꯭ꯔꯤꯉꯩꯒꯤ ꯃꯃꯥꯡꯗ 14 ꯐꯥꯏꯅꯥꯟꯁ ꯀꯃꯤꯁꯟꯗꯒꯤ ꯂꯥꯛꯈ꯭ꯔꯤꯕ, ꯄꯤꯈ꯭ꯔꯤꯕ, ꯁꯤꯗꯩꯁꯤꯗ ꯍꯥꯟꯅ ꯑꯩꯈꯣꯏꯅ ꯅꯣꯟ ꯄ꯭ꯂꯥꯟ ꯒ꯭ꯔꯥꯟꯠꯁ ꯃꯌꯥꯝꯁꯤꯡꯁꯤ ꯀꯌꯥꯝ ꯆꯪꯗꯒꯦ ꯁꯤ ꯋꯥꯔꯛ ꯑꯥꯎꯠ ꯇꯧꯔꯒ ꯆꯍꯤ 5ꯒꯤ ꯄꯤꯈ꯭ꯔꯕ꯫ ꯑꯗꯨꯅ ꯉꯁꯥꯏꯒꯤ ꯄꯤꯔꯤꯕꯁꯤ ꯑꯩꯈꯣꯏꯒꯤ ꯉꯁꯥꯏꯒꯤ ꯔꯦꯚꯤꯅ꯭ꯌꯨ ꯑꯦꯛꯁꯄꯦꯟꯗꯤꯆꯔꯗ ꯌꯥꯝ ꯀꯥ ꯍꯦꯟꯅ ꯆꯠꯄ, ꯑꯗꯨꯒ ꯉꯁꯥꯏꯒꯤ ꯅꯣꯟ ꯔꯦꯚꯤꯅ꯭ꯌꯨ ꯑꯦꯀꯥꯎꯟꯠ, ꯍꯥꯏꯕꯗꯤ ꯑꯩꯈꯣꯏꯒꯤ ꯀꯦꯄꯤꯇꯦꯜ ꯑꯥꯎꯠꯂꯦ ꯑꯦꯛꯁꯄꯦꯟꯗꯤꯆꯔꯗꯅ ꯌꯥꯝꯅ ꯐꯪꯍꯧꯗꯕ꯫ ꯍꯥꯏꯕꯗꯤ ꯁꯝꯅ ꯍꯥꯏꯔꯕꯗ ꯔꯦꯚꯤꯅ꯭ꯌꯨ ꯑꯦꯀꯥꯎꯟꯠ ꯑꯦꯛꯁꯄꯦꯟꯗꯤꯆꯔꯁꯤ ꯆꯥꯊꯣꯛꯄ ꯍꯥꯏꯅꯤ, for day to day consumption, for the just immediate satisfaction purpose ꯁꯤꯖꯤꯟꯅꯕꯒꯤ ꯄꯣꯠ ꯉꯥꯛꯇꯅꯤ ꯊꯝꯃꯤ ꯃꯌꯥꯝꯁꯤꯡꯁꯦ꯫ ꯑꯗꯨꯅ ꯃꯁꯤꯒꯤ ꯄꯣꯠ ꯃꯌꯥꯝꯁꯤꯡꯁꯦ ꯑꯩꯈꯣꯏꯅ ꯃꯁꯤ 14 ꯐꯥꯏꯅꯥꯟꯁ ꯀꯃꯤꯁꯟꯗ ꯍꯥꯟꯅꯅ ꯃꯥꯡꯖꯧꯅꯅ 5 ꯌꯔꯁꯁꯦ ꯑꯩꯈꯣꯏ ꯀꯔꯤ ꯂꯥꯛꯄ ꯌꯥꯒꯦꯁꯦ ꯑꯩꯈꯣꯏ ꯍꯥꯟꯅ ꯅꯩꯅꯔꯒ ꯄꯤꯍꯧꯒꯗꯕꯅꯤ, ꯁꯕꯃꯤꯠ ꯇꯧꯒꯗꯕꯅꯤ꯫ ꯑꯗꯨꯕꯨ ꯑꯩꯈꯣꯏꯅ 14 ꯐꯥꯏꯅꯥꯟꯁ ꯀꯃꯤꯁꯟꯅ ꯄꯤꯈ꯭ꯔꯤꯕ ꯑꯩꯈꯣꯏꯒꯤ ꯑꯦꯋꯥꯔꯗ ꯄꯤꯕꯤꯌꯨ ꯍꯥꯏꯅ ꯑꯩꯈꯣꯏꯅ ꯃꯇꯝ ꯆꯥꯅ ꯄ꯭ꯔꯣꯖꯦꯛ, ꯃꯗꯨꯅ ꯃꯔꯝ ꯑꯃ ꯑꯣꯏꯗꯨꯅ ꯉꯁꯥꯏꯒꯤ ꯌꯥꯝ ꯆꯥꯎꯅ ꯐꯤꯁꯀꯦꯜ ꯗꯦꯐꯤꯁꯤꯠ ꯑꯃ ꯂꯥꯛꯄꯒꯤ ꯄꯨꯖꯅꯤꯡꯉꯤ꯫ ꯇꯁꯦꯡꯕꯗꯤ ꯀꯔꯤꯒꯤꯅꯣ ꯃꯇꯝꯗ ꯉꯁꯥꯏꯒꯤ ꯑꯩꯅ ꯕꯖꯦꯠꯁꯤ ꯌꯦꯡꯖꯕ ꯃꯇꯝꯗ, ꯑꯩꯈꯣꯏꯅ ꯆꯥꯎꯔꯥꯛꯄ ꯑꯃ ꯌꯦꯡꯖꯕ ꯃꯇꯝꯗ, ꯂꯥꯛꯏꯕꯁꯤ ꯑꯩꯈꯣꯏꯒꯤ, ꯁꯦ, ꯐꯣꯔ ꯑꯦꯛꯖꯥꯝꯄꯜ, 2017-18ꯗꯒꯤ ꯉꯁꯥꯏꯒꯤ ꯍꯟꯗꯛꯀꯤ ꯕꯖꯦꯠ ꯔꯤꯚꯥꯏꯁ ꯑꯦꯁꯇꯤꯃꯦꯠ 2018-19ꯁꯤꯗ ꯔꯤꯁꯤꯞꯁꯤ 17.7% ꯑꯩꯈꯣꯏ ꯍꯦꯟꯒꯠꯂꯦꯅ ꯂꯧꯔꯦ꯫ ꯑꯗꯨꯒ ꯋꯦꯔꯦꯁ 2018-19ꯗꯒꯤꯅ 2019-20ꯗꯒꯤꯗꯤ ꯔꯤꯁꯤꯞꯁꯤ ꯑꯣꯟꯂꯤ 7.8% ꯈꯛꯇꯪ ꯍꯦꯟꯒꯠꯂꯦ꯫ ꯃꯤꯟꯁ ꯔꯦꯚꯤꯅ꯭ꯌꯨ ꯃꯣꯕꯤꯂꯥꯏꯖꯦꯁꯟꯗꯗꯤ, ꯔꯤꯁꯣꯔꯁ, ꯏꯁꯥꯒꯤ ꯔꯤꯁꯣꯔꯁ ꯃꯣꯕꯤꯂꯥꯏꯖꯦꯁꯟꯗꯗꯤ ꯑꯩꯈꯣꯏ ꯄꯪꯇꯥ ꯇꯥꯅ ꯂꯩꯕ ꯅꯠꯇꯦ꯫ ꯍꯥꯏꯗꯤ ꯑꯩꯈꯣꯏ ꯍꯥꯟꯅ ꯂꯩꯔꯤꯕ ꯆꯥꯡꯗꯨꯗꯒꯤ ꯃꯣꯔ ꯂꯦꯁ ꯑꯩꯈꯣꯏ ꯍꯦꯟꯒꯠꯅ ꯆꯠꯂꯤ꯫ ꯑꯗꯨꯕꯨ ꯉꯁꯥꯏꯒꯤ ꯈꯪꯍꯧꯗꯅ ꯁꯣꯝꯗ ꯂꯥꯛꯈ꯭ꯔꯤꯕ ꯉꯁꯥꯏꯒꯤ ꯐꯥꯏꯅꯥꯟꯁ ꯀꯃꯤꯁꯟꯅ ꯑꯦꯋꯥꯔꯗ ꯄꯤꯔꯛꯄ ꯃꯇꯝꯁꯤꯗ ꯗ꯭ꯔꯥꯁꯇꯤꯀꯦꯂꯤ ꯔꯤꯗꯛꯁꯟ ꯂꯥꯛꯄ꯫ ꯁꯦ, ꯐꯣꯔ ꯑꯦꯛꯖꯥꯝꯄꯜ, 2019-20ꯗ central tax sharing due to introduction of ꯑꯩꯈꯣꯏꯒꯤ ꯀꯩꯅꯣ ꯃꯍꯨꯠꯇ GST ꯑꯣꯏꯅ ꯍꯧꯗꯣꯔꯛꯄ, ꯚꯦꯠꯀꯤ ꯃꯍꯨꯠꯇ ꯍꯧꯗꯣꯔꯛꯄ, ꯑꯗꯨꯝꯕ ꯃꯌꯥꯝꯁꯤꯡꯁꯤꯅ ꯂꯥꯛꯄꯁꯤꯅ 6,396 ꯀ꯭ꯔꯣꯔꯁꯀꯤ ꯇꯦꯛꯁ ꯁꯤꯌꯥꯔꯤꯡ ꯐꯪꯅꯤꯅ ꯇꯧꯔꯝꯕꯁꯤ ꯍꯧꯖꯤꯛ ꯑꯩꯈꯣꯏ 5,201, 5,211 ꯀ꯭ꯔꯣꯔꯁ ꯈꯛꯇꯪ ꯄꯤꯔꯛꯀꯅꯤ꯫ ꯃꯔꯝ ꯑꯗꯨꯅ ꯑꯩꯈꯣꯏꯗ ꯂꯥꯛꯏꯕ ꯁꯤꯌꯥꯔꯤꯡꯗ ꯂꯥꯛꯏꯁꯤ 1,185 ꯀ꯭ꯔꯣꯔꯁꯀꯤ ꯀꯩꯅꯣꯝ ꯂꯥꯛꯑꯦ, ꯍꯥꯏꯗꯤ ꯀꯠ ꯑꯣꯐ ꯑꯃ ꯂꯥꯛꯑꯦ꯫ ꯃꯔꯝ ꯑꯗꯨꯅ ꯀꯥꯏꯅ ꯕꯖꯦꯠꯁꯤ ꯑꯩꯈꯣꯏꯒꯤ ꯁꯥꯏꯖꯁꯤ ꯆꯥꯎꯊꯣꯛꯅꯤꯡꯉꯁꯨ ꯑꯩꯈꯣꯏꯒꯤ ꯑꯣꯟ ꯔꯤꯁꯣꯔꯁꯁꯤꯒꯤꯗꯤ ꯆꯥꯎꯊꯣꯛꯄ ꯌꯥꯗꯕꯅꯤꯅ, ꯑꯗꯒꯤ ꯑꯃꯨꯛ ꯁ꯭ꯇꯥꯔꯇꯤꯡꯗ ꯑꯃꯨꯛꯁꯨ ꯉꯁꯥꯏ ꯍꯧꯕ ꯃꯇꯝꯗ ꯃꯃꯥꯡꯒꯤ ꯂꯥꯁ ꯌꯔꯗꯒꯤ ꯑꯩꯈꯣꯏꯅ ꯈꯜꯂꯝꯕ ꯑꯩꯈꯣꯏꯒꯤ ꯗꯦꯐꯤꯁꯤꯠꯁꯤ ꯂꯥꯛꯏꯕꯁꯤ ꯑꯩꯈꯣꯏꯒꯤ ꯑꯦꯔꯥꯎꯟ 2,250 ꯀ꯭ꯔꯣꯔꯁꯀꯤ ꯕꯖꯦꯠ ꯀꯩꯅꯣ ꯑꯃ, ꯗꯦꯐꯤꯁꯤꯠ ꯑꯃ ꯄꯨꯔꯒ ꯀꯦꯔꯤ ꯇꯧꯔꯒ ꯑꯣꯄꯅꯤꯡ ꯑꯦꯀꯥꯎꯟꯠꯇ ꯕꯖꯦꯠꯁꯤ ꯁꯦꯝꯃꯒ ꯂꯥꯛꯄꯅꯤꯅ, ꯑꯗꯨꯅ ꯌꯥꯔꯤꯉꯩꯗꯤ ꯕꯖꯦꯠꯁꯤꯗ ꯑꯩꯈꯣꯏꯅ ꯍꯦꯟꯅ ꯃꯁꯤꯒꯤ ꯉꯁꯥꯏꯒꯤ ꯑꯩꯈꯣꯏꯒꯤ ꯗꯦꯕꯇꯅ ꯇꯥꯛꯄꯤꯈꯤꯕꯗꯣ, ꯉꯁꯥꯏꯒꯤ ꯑꯩꯈꯣꯏꯒꯤ ꯄꯕ꯭ꯂꯤꯛ ꯗꯦꯠꯇ ꯀꯃꯥꯏꯅ ꯇꯧꯅ ꯍꯟꯊꯒꯗꯒꯦ ꯍꯥꯏꯕꯁꯤ ꯑꯩꯈꯣꯏꯒꯤꯗꯤ ꯃꯔꯨ ꯑꯣꯏꯅ ꯑꯩꯈꯣꯏꯒꯤ ꯉꯁꯤꯐꯥꯎꯗ ꯂꯥꯛꯏꯕ ꯀꯦꯄꯤꯇꯦꯜ ꯑꯥꯎꯠꯂꯦ ꯑꯦꯛꯁꯄꯦꯟꯗꯤꯆꯔ ꯃꯌꯥꯝꯁꯤꯡꯁꯤ ꯁꯦꯟꯇ꯭ꯔꯦꯜ ꯒꯚꯔꯟꯃꯦꯟꯠꯇꯒꯤ ꯂꯥꯛꯄ ꯂꯣꯟꯁ ꯑꯦꯟ ꯑꯦꯗꯚꯥꯟꯁꯦꯁ ꯁꯤꯅ ꯃꯔꯨ ꯑꯣꯏꯅ ꯂꯥꯛꯏ꯫ ꯁꯦꯟꯇ꯭ꯔꯦꯜ ꯒꯚꯔꯟꯃꯦꯟꯠꯀꯤ ꯂꯣꯟꯁ ꯑꯦꯟ ꯑꯦꯗꯚꯥꯟꯁꯦꯁꯁꯤꯡꯁꯤ ꯑꯩꯈꯣꯏ ꯗꯦꯕꯂꯞꯃꯦꯟꯠ ꯄꯔꯄꯣꯖꯦꯁꯀꯤ ꯑꯌꯥꯝꯕ ꯃꯇꯝꯗ ꯁꯤꯖꯤꯟꯅꯕ ꯐꯪꯗꯦ꯫ ꯃꯔꯨ ꯑꯣꯏꯅ ꯑꯩꯈꯣꯏꯒꯤ ꯍꯥꯟꯅꯒꯤ ꯂꯩꯔꯤꯕ ꯀꯦꯄꯤꯇꯦꯜ, ꯍꯥꯏꯗꯤ ꯄꯨꯔꯤꯕ ꯃꯌꯥꯝꯁꯤꯡꯁꯤ ꯃꯗꯨꯒꯤ ꯄ꯭ꯔꯤꯟꯁꯤꯄꯜ ꯄꯦꯃꯦꯟꯠꯁꯤ ꯄꯤꯅꯕ, ꯔꯤꯄꯦꯃꯦꯟꯠ ꯇꯧꯅꯕ ꯍꯣꯠꯅꯕ, ꯏꯟꯇꯔꯦꯁ ꯄꯦꯃꯦꯟꯠ ꯇꯧꯅꯕ ꯍꯣꯠꯅꯕ ꯃꯇꯝꯗ net loan available for further development purposes ꯃꯁꯤ ꯑꯩꯈꯣꯏ ꯌꯥꯝ ꯐꯪꯗꯦ꯫ ꯃꯔꯝ ꯑꯗꯨꯅ ꯑꯩꯈꯣꯏꯅ ꯂꯥꯛꯏꯕ ꯄ꯭ꯔꯦꯁꯔꯁꯤ ꯀꯃꯥꯏꯅ ꯇꯧꯒꯦ, ꯉꯁꯥꯏꯒꯤ 14 ꯐꯥꯏꯅꯥꯟꯁꯀꯤ ꯀꯃꯤꯁꯟꯅ ꯗ꯭ꯔꯥꯁꯇꯤꯀꯦꯜ ꯆꯦꯟꯖ ꯑꯃ ꯑꯩꯈꯣꯏꯗ ꯄꯤꯔꯛꯄꯁꯤꯅ, ꯃꯁꯤꯅ ꯑꯩꯈꯣꯏꯒꯤ ꯕꯖꯦꯠꯁꯤ ꯑꯦꯛꯁꯄꯥꯟꯁꯅꯔꯤ ꯕꯖꯦꯠ ꯑꯃ ꯑꯣꯏꯕ ꯉꯝꯗꯦ꯫ ꯃꯣꯔ ꯂꯦꯁ ꯑꯩꯈꯣꯏ ꯌꯥꯝꯅ ꯀꯟꯇ꯭ꯔꯦꯛꯁꯅꯔꯤ ꯍꯥꯏꯕꯗꯤ ꯍꯥꯏꯗ꯭ꯔꯒꯁꯨ, ꯍꯥꯟꯅꯒꯤ ꯁꯥꯏꯖꯇꯨꯒ ꯌꯦꯡꯅꯔꯨꯔꯒꯗꯤ ꯑꯩꯈꯣꯏ ꯌꯥꯝ ꯀꯥ ꯍꯦꯟꯅ ꯆꯥꯎꯊꯣꯛꯄ ꯉꯝꯗꯦ ꯍꯥꯏꯕꯗꯤ꯫ ꯑꯗꯨ ꯃꯗꯨꯅꯤ ꯑꯩꯅ ꯊꯝꯖꯅꯤꯡꯕꯁꯤ ꯁꯝꯅ꯫ ꯑꯣꯀꯦ, ꯑꯗꯨꯕꯨ ꯑꯣꯖꯥ, ꯁ꯭ꯋꯥꯏꯁꯤꯗ ꯑꯩꯈꯣꯏꯒꯤ ꯌꯥꯝ ꯆꯥꯎꯅ ꯑꯩꯈꯣꯏꯒꯤ ꯗꯦꯐꯤꯁꯤꯠꯁꯨ ꯂꯩꯔꯦ, ꯑꯗꯨꯒ ꯉꯁꯥꯏꯒꯤ ꯃꯔꯨꯑꯣꯏꯅ ꯁꯦꯟꯇ꯭ꯔꯦꯜ ꯇꯦꯛꯁꯦꯁꯀꯤ ꯗꯦꯚꯣꯂꯨꯁꯟ ꯃꯌꯥꯝꯁꯨ ꯂꯩꯕꯅ ꯍꯟꯗꯛꯀꯤ ꯑꯣꯄꯅꯤꯡꯁꯦ ꯑꯣꯜꯔꯦꯗꯤ 2,250 ꯀ꯭ꯔꯣꯔ ꯑꯣꯄꯅꯤꯡ ꯇꯧꯔꯦ꯫ ꯑꯗꯨꯒ ꯍꯟꯗꯛ ꯆꯍꯤꯒꯤ ꯂꯣꯏꯁꯤꯜꯂꯛꯄꯗ ꯑꯣꯜꯃꯣꯁ 1,405 ꯀ꯭ꯔꯣꯔꯒꯤ ꯗꯦꯐꯤꯁꯤꯠ ꯑꯃꯁꯨ ꯂꯩꯔꯒ ꯄꯨꯟꯁꯤꯜꯂꯒ ꯍꯟꯗꯛ ꯆꯍꯤꯒꯤ ꯂꯣꯏꯁꯤꯜꯂꯛꯄꯗ ꯍꯥꯏ ꯇꯥꯔꯗꯤ 2019-20ꯒꯤ ꯂꯣꯏꯁꯤꯜꯂꯛꯄꯗ, ꯃꯊꯪꯒꯤ ꯐꯥꯏꯅꯥꯟꯁꯤꯌꯦꯜ ꯏꯌꯔ ꯂꯣꯏꯁꯤꯜꯂꯛꯄ ꯃꯇꯝꯗ ꯑꯣꯜꯃꯣꯁ 3,655 ꯀ꯭ꯔꯣꯔꯒꯤ ꯕꯖꯦꯠ ꯗꯦꯐꯤꯁꯤꯠ ꯂꯩꯅꯤ, ꯄ꯭ꯂꯁ ꯃꯥꯏꯅꯁꯁꯨ ꯑꯣꯏꯔꯛꯄ ꯌꯥꯔꯤ, ꯔꯤꯚꯥꯏꯁ ꯇꯧꯔꯒꯗꯤ ꯍꯦꯜꯂꯛꯄꯁꯨ ꯌꯥꯔꯤ꯫ ꯃꯔꯝ ꯑꯗꯨꯅ ꯁꯤꯒꯤ ꯑꯁꯨꯛ ꯆꯥꯎꯅ ꯗꯦꯐꯤꯁꯤꯠ ꯑꯃꯁꯨ ꯂꯩꯕ, ꯑꯗꯨꯒꯤ ꯑꯩꯈꯣꯏ ꯉꯁꯥꯏ ꯑꯣꯜꯃꯣꯁ 10,000 ꯀ꯭ꯔꯣꯔ ꯃꯨꯛꯀꯤ ꯑꯩꯈꯣꯏꯒꯤ ꯗꯦꯠ ꯍꯥꯏꯇꯥꯔꯦ, ꯄꯨꯔꯒ ꯂꯩꯕ ꯁꯦꯟꯐꯝ ꯍꯥꯏꯇꯥꯔꯦ, ꯁꯨꯝꯕ ꯃꯌꯥꯝ ꯑꯁꯤ ꯂꯩꯔꯕꯅꯤꯅ, ꯑꯩꯈꯣꯏ ꯀꯔꯝꯅ ꯑꯩꯈꯣꯏꯒꯤ ꯁ꯭ꯇꯦꯠꯀꯤ ꯏꯀꯣꯅꯣꯃꯤ ꯍꯥꯏꯒꯗ꯭ꯔꯥ, ꯕꯖꯦꯠ ꯄꯨꯊꯣꯛꯄ ꯃꯇꯝꯗ ꯕꯖꯦꯠꯁꯤ ꯀꯗꯥꯏꯗ ꯏꯟꯈꯠꯄ ꯌꯥꯕ, ꯏꯟꯈꯠꯄ ꯌꯥꯗꯕ ꯍꯥꯏꯕꯒꯤ ꯋꯥꯐꯝꯁꯦ ꯀꯃꯥꯏꯅ ꯀꯟꯁꯤꯗꯔ ꯇꯧꯕ ꯌꯥꯏ, ꯑꯣꯖꯥ? ꯃꯗꯨꯒꯤ ꯃꯇꯥꯡꯁꯤꯗꯤ ꯑꯩꯈꯣꯏꯅ ꯉꯁꯥꯏꯒꯤ ꯇꯁꯦꯡꯕ ꯑꯩꯈꯣꯏꯒꯤ ꯗꯦꯠ ꯁꯥꯕꯁꯤꯡꯁꯤ ꯑꯩꯈꯣꯏꯅ ꯍꯟꯊꯕꯒꯤ ꯍꯣꯠꯅꯒꯦ ꯍꯥꯏꯕꯁꯤ ꯑꯩꯈꯣꯏꯅ ꯂꯩꯔꯤꯕ ꯑꯩꯈꯣꯏꯒꯤ ꯁꯤꯆꯨꯋꯦꯁꯟꯁꯤꯗꯩꯗ ꯑꯩꯈꯣꯏꯒꯤ ꯁꯦꯟꯇ꯭ꯔꯦꯜ ꯂꯣꯟꯁ ꯑꯦꯟ ꯑꯦꯗꯚꯥꯟꯁꯦꯁꯁꯤꯡꯁꯤ ꯁꯦꯟꯇ꯭ꯔꯦꯜ ꯒꯚꯔꯟꯃꯦꯟꯠꯅ ꯋꯥꯏꯞ ꯑꯥꯎꯠ ꯇꯧꯕꯤꯕ ꯅꯠꯇ꯭ꯔꯒꯗꯤ ꯑꯩꯈꯣꯏꯒꯤ ꯏꯁꯥꯒꯤ ꯑꯣꯟ ꯔꯤꯁꯣꯔꯁꯇꯒꯤ ꯑꯩꯈꯣꯏꯅ ꯃꯗꯨ ꯃꯣꯕꯤꯂꯥꯏꯁ ꯇꯧꯔꯀꯥꯟꯗ ꯁꯤꯡꯕ ꯉꯝꯃꯤ ꯍꯥꯏꯁꯦ ꯃꯗꯨ ꯑꯣꯏꯊꯣꯛꯇꯦ꯫ ꯃꯃꯥꯡꯉꯩꯗ ꯑꯩꯈꯣꯏꯒꯤ ꯀꯣꯡꯒ꯭ꯔꯦꯁ ꯒꯣꯔꯃꯦꯟꯅ ꯄꯥꯏꯔꯤꯉꯩ ꯃꯇꯝꯗ ꯑꯩꯈꯣꯏ ꯃꯤ ꯑꯃꯃꯝꯗ ꯑꯩꯈꯣꯏꯒꯤ some, that was somewhere in 1985 or 86, ꯃꯤ ꯑꯃꯅ ꯇꯣꯟꯕ ꯁꯦꯟꯗꯣꯜꯁꯤ ꯍꯦꯛ ꯄꯣꯛꯂꯛꯄꯗꯤ ꯑꯉꯥꯡ ꯑꯃꯅ, ꯃꯅꯤꯄꯨꯔꯤ ꯃꯆꯥ ꯑꯃꯅ ꯇꯣꯟꯕ ꯁꯦꯟꯗꯣꯜꯁꯤ about 10,800 rupees ꯇꯣꯜꯂꯒ ꯂꯥꯛꯈ꯭ꯔꯕꯅꯦꯕ꯫ ꯑꯗꯨꯒꯤ ꯃꯇꯝꯗꯨꯗ ꯂꯩꯔꯤꯕ ꯄꯣꯄꯨꯂꯦꯁꯟ ꯃꯁꯤꯡꯗꯨ ꯄꯨꯔꯤꯔꯒ ꯃꯗꯨ ꯁꯤꯡꯕ ꯉꯝꯕꯒꯤ ꯄ꯭ꯔꯣꯕꯤꯖꯟꯗꯤ ꯂꯩꯇ꯭ꯔꯕꯅꯦ꯫ ꯃꯗꯨꯒꯤ ꯑꯩꯈꯣꯏꯒꯤ ꯏꯀꯣꯅꯣꯃꯤꯛ ꯕꯔꯗꯟ ꯑꯗꯒꯤ ꯐꯥꯏꯅꯥꯟꯁꯤꯌꯦꯜ ꯕꯔꯗꯟ ꯂꯩꯔꯤꯕ ꯃꯌꯥꯝꯁꯤꯡꯁꯤ ꯑꯩꯅ ꯃꯗꯨꯒꯤ ꯑꯦꯛꯖꯣꯁꯇꯤꯞ ꯑꯣꯏꯕ ꯑꯦꯅꯥꯂꯥꯏꯁꯤꯁ ꯑꯃ ꯃꯇꯝꯗꯨꯗ Burden of Union Loans and Advances ꯍꯥꯏꯅ ꯑꯩꯅ ꯄꯦꯄꯔ ꯑꯃ ꯑꯩꯒꯤ ꯅꯣꯔꯠ ꯏꯁ ꯀꯥꯎꯟꯁꯤꯜꯗ ꯑꯩꯅ ꯄ꯭ꯔꯖꯦꯟ ꯇꯧꯖꯈꯤ꯫ ꯑꯗꯨꯒꯤ ꯃꯇꯨꯡꯗꯨꯗ ꯂꯩꯔꯤꯕꯁꯤ ꯁꯤꯡꯕ ꯉꯝꯕꯒꯤ ꯄꯣꯠ ꯂꯩꯇ꯭ꯔꯦ꯫ ꯑꯩꯈꯣꯏꯗꯤ ꯀꯃꯥꯏꯅ ꯁꯦꯂꯦꯞ ꯄꯨꯔꯤꯕ ꯁꯦꯂꯦꯞꯁꯤꯅ ꯑꯗꯨꯝ ꯍꯥꯟꯅꯒꯤ ꯁꯦꯂꯦꯞꯇꯨ ꯑꯗꯨꯝ ꯁꯤꯡ ꯂꯩꯔꯦ꯫ ꯑꯩꯈꯣꯏꯒꯤ ꯀꯦꯄꯤꯇꯦꯜ ꯑꯥꯎꯠꯂꯦꯁꯦ ꯑꯩꯈꯣꯏꯒꯤ ꯀꯔꯤꯝ ꯐꯪ ꯉꯝꯗ꯭ꯔꯦ꯫ ꯃꯔꯝꯅ ꯋꯥꯟ ꯇꯥꯏꯝ ꯑꯩꯈꯣꯏ ꯋꯦꯕ ꯑꯃ ꯄꯤꯕꯤꯌꯨ ꯍꯥꯏꯅ ꯇꯧꯕꯗꯒꯤ ꯄꯨꯂꯞ ꯋꯥꯟ ꯇꯥꯏꯝ ꯋꯦꯕ ꯇꯧꯈꯤ꯫ ꯃꯔꯝꯗꯨꯅ ꯂꯩꯔꯤꯕ ꯁꯤꯆꯨꯋꯦꯁꯟꯁꯤꯗ ꯑꯩꯈꯣꯏꯅ ꯐꯥꯔꯗꯔ ꯔꯤꯁꯣꯔꯁ ꯃꯣꯕꯤꯂꯥꯏꯖꯦꯁꯟ ꯇꯧꯔꯀꯥꯟꯗ ꯑꯩꯈꯣꯏꯅ ꯃꯗꯨ ꯁꯤꯡꯕ ꯉꯝꯕꯒꯤ ꯎꯄꯥꯏ ꯂꯩꯔꯣꯏꯗꯕꯅꯤꯅ ꯑꯩꯈꯣꯏꯒꯤꯗꯤ ꯑꯩꯈꯣꯏ ꯌꯥꯝ ꯚꯦꯔꯤ ꯑꯩꯈꯣꯏ ꯀꯔꯤ ꯍꯥꯏꯅꯤ ꯑꯩꯈꯣꯏꯁꯤ ꯑꯣꯅꯦꯁꯂꯤ ꯑꯩꯈꯣꯏꯅ ꯁꯦꯟꯇꯔꯗ ꯗꯤꯄꯦꯟ ꯇꯧꯔꯒ ꯍꯤꯡꯕ ꯂꯩꯕꯥꯛꯅꯤꯅ, ꯁ꯭ꯇꯦꯠꯅꯤꯅ, ꯁꯦꯟꯇ꯭ꯔꯦꯜ ꯒꯚꯔꯟꯃꯦꯟꯠꯗ ꯍꯥꯏꯖꯔꯒ ꯑꯩꯈꯣꯏ ꯋꯦꯕ ꯑꯥꯎꯠ ꯇꯧꯕꯤꯌꯨ ꯍꯥꯏꯕ ꯅꯠꯇꯅ ꯑꯇꯣꯞꯄ ꯑꯩꯈꯣꯏꯒꯤ ꯑꯣꯟ ꯏꯐꯣꯔꯠꯇꯒꯤ ꯃꯗꯨꯒꯨꯝꯕ ꯑꯩꯈꯣꯏꯒꯤ ꯁꯦꯡꯕ ꯉꯝꯕꯒꯤ ꯀꯩꯅꯣꯁꯤꯗꯤ ꯑꯁꯥꯗꯤ ꯂꯩꯇꯦꯅ꯫ ꯑꯣꯀꯦ, ꯍꯧꯖꯤꯛꯀꯤ ꯑꯣꯏꯅꯗꯤ ꯃꯗꯨꯒꯤ ꯏꯁꯥꯅ ꯄꯨꯁꯜꯂꯨꯔꯤꯕ ꯄꯩꯁꯥ ꯃꯌꯥꯝꯁꯤ ꯑꯗꯨꯒ ꯂꯩꯔꯤꯕ ꯗꯤꯐꯤꯁꯤꯠ ꯃꯌꯥꯝꯁꯤ ꯀꯣꯛꯍꯟꯕ ꯉꯝꯕꯒꯤ ꯃꯃꯤ ꯇꯥꯗ꯭ꯔꯤ꯫ ꯋꯥꯟ ꯇꯥꯏꯝ ꯋꯦꯕ ꯑꯃꯇꯪ ꯀꯣꯛꯄꯤꯕ, ꯁꯦꯟꯇꯔꯅ ꯀꯣꯛꯄꯤꯗ꯭ꯔꯒꯗꯤ꯫ ꯑꯣꯖꯥ ꯆꯤꯡꯂꯦꯟꯅꯗꯤ ꯌꯥꯝ ꯄꯥꯝꯖꯗꯕ ꯍꯥꯏꯇꯥꯔꯦ ꯑꯩꯈꯣꯏꯅ ꯁꯦꯟꯇꯔꯗ ꯗꯤꯄꯦꯟ ꯇꯧꯕꯁꯦ꯫ ꯑꯗꯨꯕꯨ ꯃꯃꯥꯡꯗꯁꯨ ꯑꯣꯖꯥꯅ ꯍꯥꯏꯕꯤꯈꯤꯕ ꯂꯩ, ꯑꯩꯈꯣꯏ ꯄꯦꯀꯦꯖꯇꯒ ꯌꯥꯝꯅ ꯗꯤꯄꯦꯟ ꯇꯧꯒꯗꯕꯅꯤ, ꯃꯊꯧ ꯇꯥꯏ ꯍꯥꯏꯕꯒꯤ ꯋꯥꯐꯝꯁꯨ ꯂꯩꯕꯤꯈꯤ꯫ ꯑꯗꯨꯕꯨ ꯍꯟꯗꯛꯀꯤ ꯕꯖꯦꯠꯁꯤꯁꯨ ꯑꯗꯨꯝ ꯑꯩꯈꯣꯏ ꯍꯥꯏꯅꯕ ꯂꯩ, ꯆꯥꯒꯥ ꯌꯦꯡꯅ ꯆꯥꯗꯤꯡ ꯇꯧ ꯍꯥꯏꯗꯅ꯫ ꯑꯗꯨꯅ ꯂꯥꯛꯏꯕ ꯆꯥꯒꯥꯁꯤ ꯌꯦꯡꯉꯨ ꯇꯥꯔꯒꯗꯤ ꯑꯩꯈꯣꯏꯒꯤ ꯀꯟꯁꯣꯂꯤꯗꯦꯇꯦꯠ ꯐꯟꯁꯦ ꯑꯩꯈꯣꯏꯒꯤ ꯂꯩꯉꯥꯛꯇ ꯂꯥꯛꯇꯣꯏꯁꯤ 14,000 ꯀ꯭ꯔꯣꯔ 583 ꯃꯨꯛ ꯃꯌꯥ ꯂꯥꯛꯀꯗꯧꯅꯤ꯫ ꯑꯗꯨꯒ ꯍꯟꯗꯛ ꯑꯩꯈꯣꯏꯒꯤ ꯔꯤꯁꯤꯠ ꯂꯥꯛꯄ ꯌꯥꯏ ꯍꯥꯏꯔꯤꯁꯨ ꯈꯔ ꯍꯦꯟꯅ ꯑꯗꯨꯃꯛ ꯍꯥꯏꯇꯥꯔꯦ, ꯃꯗꯨꯗꯒꯤ ꯍꯦꯟꯅ ꯂꯥꯛꯀꯅꯦꯅꯁꯨ ꯑꯦꯛꯁꯄꯦꯛ ꯇꯧꯔꯦ꯫ ꯑꯗꯨꯒ ꯑꯩꯈꯣꯏꯒꯤ ꯁ꯭ꯄꯦꯟ ꯇꯧꯒꯗꯧꯔꯤꯕ ꯍꯥꯏꯇꯥꯔꯦ, ꯈꯔꯆꯥ ꯇꯧꯒꯗꯣꯏꯁꯨ ꯌꯥꯝ ꯍꯦꯟꯅ ꯇꯧꯕꯗꯤ ꯅꯠꯇꯦ, 1,481 ꯀ꯭ꯔꯣꯔ ꯃꯨꯛꯇꯪ ꯍꯦꯟꯅ ꯈꯔꯆꯥ ꯇꯧꯕꯅꯤ, ꯌꯥꯝ ꯍꯦꯟꯅ ꯇꯧꯕꯗꯤ ꯅꯠꯇ꯭ꯔꯦ꯫ ꯑꯗꯣ ꯁ꯭ꯋꯥꯏꯁꯦ ꯆꯥꯒꯥ ꯌꯦꯡꯅ ꯆꯥꯗꯤꯡ ꯇꯧꯕ ꯍꯥꯏꯕꯗꯨ ꯑꯣꯏꯗꯣꯔꯤꯕ꯭ꯔꯥ? ꯆꯥꯒꯥꯁꯤ ꯌꯥꯝꯗ꯭ꯔꯤꯕꯅꯤꯅ ꯑꯩꯈꯣꯏꯅ ꯆꯥꯗꯤꯡꯁꯨ ꯌꯥꯝ ꯆꯥꯎꯅ ꯇꯧꯕ ꯉꯝꯗꯧ ꯃꯥꯜꯂꯤ꯫ ꯁ꯭ꯇꯦꯠꯀꯤ ꯍꯧꯖꯤꯛ ꯂꯩꯔꯤꯕ ꯐꯥꯏꯅꯥꯟꯁꯤꯌꯦꯜ ꯄꯣꯖꯤꯁꯟꯁꯤ ꯀꯔꯤ ꯋꯥꯐꯝ ꯊꯝꯕꯤꯅꯤꯡꯉꯤ ꯑꯣꯖꯥ? ꯑꯗꯨꯒ ꯑꯩꯈꯣꯏꯒꯤ ꯐꯥꯏꯅꯥꯟꯁꯤꯌꯦꯜ ꯁ꯭ꯇꯦꯠꯃꯦꯟ ꯄꯨꯊꯣꯛꯄ ꯃꯇꯝꯗꯁꯨ ꯃꯗꯨ ꯇꯁꯦꯡꯅ ꯃꯌꯦꯛ ꯂꯥꯅ ꯎꯔꯤ꯫ ꯕꯖꯦꯠ ꯑꯃ ꯍꯥꯏꯕꯁꯤ ꯑꯩꯈꯣꯏꯒꯤ ꯑꯦꯀꯥꯎꯟꯇꯦꯟ ꯑꯃꯒꯤ ꯁ꯭ꯇꯦꯠꯃꯦꯟ ꯈꯛꯇꯅꯦꯅ ꯂꯧꯕ ꯌꯥꯗꯦ꯫ ꯑꯗꯩ ꯃꯥꯏꯅꯁ ꯄ꯭ꯂꯁ, ꯍꯥꯏꯗꯤ ꯗꯤꯐꯤꯁꯤꯠ ꯇꯥꯔꯒꯗꯤ ꯃꯗꯨ ꯑꯩꯈꯣꯏꯒꯤ ꯕꯦꯂꯦꯟꯁ ꯇꯥꯅꯕ ꯍꯣꯠꯅꯒꯗꯕꯅꯤ ꯀꯥꯏꯅ ꯃꯥꯒꯤ ꯁꯣꯁꯤꯌꯦꯜ ꯑꯣꯕꯖꯦꯛꯇꯤꯞ ꯑꯃ ꯌꯥꯎꯔꯤꯕ꯫ ꯃꯥꯒꯤ ꯆꯨꯝꯅꯈꯛꯀꯤ ꯏꯀꯣꯅꯣꯃꯤꯛ ꯔꯤꯇꯔꯟ ꯅꯠꯇꯕ, ꯃꯥꯒꯤ ꯁꯣꯁꯤꯌꯦꯜ ꯔꯤꯇꯔꯟ ꯑꯃꯁꯨ ꯗꯔꯀꯥꯔ ꯂꯩꯌꯦꯕ꯫ ꯑꯗꯨꯅꯅꯦ ꯑꯩꯈꯣꯏ ꯄꯣꯄꯨꯂꯤꯁ ꯄ꯭ꯔꯣꯒ꯭ꯔꯥꯝ ꯃꯌꯥꯝ ꯑꯃ ꯃꯅꯤꯄꯨꯔꯗꯁꯨ ꯂꯧꯈꯠꯂꯤꯁꯦ꯫ ꯁꯝꯅ ꯍꯥꯏꯔꯕꯗ ꯃꯤꯌꯥꯝ ꯎꯅꯕ, ꯄꯩꯁꯥ ꯑꯗꯨꯝ ꯆꯪꯉꯝꯒꯅꯤ, ꯆꯤꯡꯗ ꯆꯠꯂꯨ ꯍꯥꯏꯁꯦ ꯄꯩꯁꯥ ꯑꯗꯨꯝ ꯆꯪꯉꯝꯒꯅꯤ, ꯈꯨꯡꯒꯪ ꯆꯠꯂꯨ, ꯑꯗꯒꯤ ꯁ꯭ꯀꯨꯜ, ꯒꯣ ꯇꯨ ꯁ꯭ꯀꯨꯜ ꯀ ꯍꯥꯏꯔꯤꯁꯦ ꯄꯩꯁꯥ ꯑꯗꯨꯝ ꯆꯪꯖꯕ ꯄꯣꯠ ꯉꯥꯛꯇꯅꯦꯕ ꯁꯦ꯫ ꯑꯗꯣ ꯁꯔꯀꯥꯔꯒꯤꯁꯤꯗꯤ, ꯁꯔꯀꯥꯔꯒꯤ ꯑꯣꯏꯅꯗꯤ ꯃꯁꯤ ꯄꯣꯄꯨꯂꯤꯁ ꯑꯣꯏꯕ ꯑꯗꯨꯝ ꯄ꯭ꯔꯣꯒ꯭ꯔꯥꯝꯅꯦꯕ꯫ ꯑꯗꯣ ꯃꯁꯤ ꯇꯧꯗꯕꯁꯨ ꯌꯥꯗꯕꯅꯦꯕ ꯁꯔꯀꯥꯔꯁꯤꯒꯤ ꯑꯣꯏꯅ꯫ ꯑꯗꯨꯅ ꯁꯤꯒꯨꯝꯕ ꯇꯧꯗꯕ ꯌꯥꯗꯕ ꯇꯉꯥꯏ ꯐꯗꯕꯁꯤꯡꯗꯨꯒꯤꯗꯃꯛꯇ ꯌꯦꯡꯉꯀꯥꯟꯗ ꯑꯩꯈꯣꯏꯒꯤ ꯆꯥꯗꯤꯡꯁꯦ ꯑꯩꯈꯣꯏꯒꯤ ꯆꯒꯥ ꯌꯦꯡꯅ ꯑꯩꯈꯣꯏ ꯆꯥꯗꯤꯡ ꯇꯧ ꯀꯥꯏꯁꯦ꯫ ꯃꯁꯤ ꯑꯩꯈꯣꯏ ꯂꯩꯔꯤꯕ ꯃꯅꯤꯄꯨꯔꯒꯤ ꯐꯤꯕꯝꯁꯤꯗꯗꯤ ꯑꯩꯈꯣꯏꯗꯤ ꯂꯩꯔꯤꯕ ꯑꯩꯈꯣꯏꯒꯤ ꯂꯥꯛꯏꯕ ꯏꯟꯀꯝꯁꯤ ꯑꯣꯖꯥꯅꯁꯨ ꯍꯥꯏꯕꯤꯔꯤ, ꯌꯥꯝ ꯆꯨꯝꯅ ꯍꯥꯏꯈ꯭ꯔꯦꯕ꯫ ꯑꯩꯈꯣꯏꯗꯤ ꯃꯇꯦꯡ ꯌꯥꯎꯗꯅ ꯂꯩꯔꯤꯕ ꯐꯤꯕꯝꯁꯤꯗ ꯑꯩꯈꯣꯏ ꯍꯥꯏꯒꯠꯄ ꯉꯝꯃꯣꯏꯕ꯫ ꯍꯧꯖꯤꯛꯁꯦ ꯑꯩꯈꯣꯏ ꯗ꯭ꯔꯤꯞ ꯀꯥꯞꯄꯒ ꯂꯩꯔꯤꯅꯦ꯫ ꯗ꯭ꯔꯤꯞ ꯀꯥꯞꯄ ꯂꯩꯔꯤꯕ ꯑꯅꯥꯕꯗꯨꯗ ꯅꯪ ꯀꯟꯈꯠꯂꯒ ꯅꯪꯁꯦ ꯀꯝꯄꯤꯇꯤꯁꯟ ꯇꯧꯗ꯭ꯔꯒꯗꯤ, ꯅꯪ ꯅꯁꯥꯅ ꯊꯕꯛꯁꯦ ꯁꯨꯗ꯭ꯔꯒꯗꯤ, ꯅꯪ ꯃꯁꯤ ꯎꯄꯥꯏ ꯂꯩꯇꯦꯅ ꯁꯨꯝ ꯍꯥꯏꯔꯕ ꯃꯇꯝꯗ, ꯏꯔꯣꯏ ꯂꯣꯏꯕꯗꯗꯤ ꯃꯥꯁꯦ ꯀꯔꯤꯒꯨꯝꯕ ꯇꯧꯔꯛꯄꯁꯨ ꯌꯥꯏꯑꯕ꯫ ꯑꯗꯨꯅ ꯉꯁꯥꯏ ꯑꯣꯖꯥꯅ ꯍꯥꯏꯕꯤꯔꯤꯗꯨ ꯑꯗꯨꯝ ꯆꯨꯝꯃꯤ꯫ ꯑꯗꯨꯒ ꯁꯔꯀꯥꯔꯅ ꯂꯩꯉꯥꯛꯀꯤ ꯃꯥꯏꯀꯩꯗꯒꯤ ꯃꯥꯒꯤ ꯕꯖꯦꯠꯁꯤꯗ, ꯃꯥꯒꯤ ꯋꯥꯔꯣꯜꯁꯤꯗ ꯄꯤꯔꯤꯕ ꯔꯤꯖꯟꯁꯤꯁꯨ ꯆꯨꯝꯃꯦ꯫ ꯍꯥꯏꯗꯤ 14 ꯐꯥꯏꯅꯥꯟꯁ ꯀꯣꯃꯤꯁꯟꯅ ꯃꯇꯝ ꯆꯥꯅ ꯑꯣꯖꯥ ꯄ꯭ꯔꯣꯖꯦꯛꯁꯟ ꯇꯧꯍꯧꯗꯕꯗꯒꯤ ꯁꯤꯒꯤ ꯐꯤꯕꯝꯁꯤ ꯇꯥꯔꯤꯅꯦ ꯍꯥꯏꯔꯤꯅꯦ꯫ ꯑꯗꯣ ꯆꯞ ꯃꯥꯟꯅꯅ ꯑꯩꯈꯣꯏ 15 ꯐꯥꯏꯅꯥꯟꯁ ꯀꯣꯃꯤꯁꯟꯁꯨ ꯍꯟꯗꯛ ꯂꯥꯛꯈ꯭ꯔꯦꯕ꯫ ꯃꯗꯨꯁꯨ ꯃꯇꯝ ꯆꯥꯅ ꯄ꯭ꯔꯣꯖꯦꯛꯁꯟ ꯑꯩꯈꯣꯏ ꯇꯧꯍꯧꯕ꯭ꯔꯥ? ꯇꯧꯍꯧꯗ꯭ꯔꯒꯗꯤ ꯁꯤ ꯑꯃꯨꯛ ꯗꯣꯁꯥ ꯇꯥꯗꯣꯏꯅꯤ ꯑꯩꯈꯣꯏ꯫ ꯍꯥꯏꯗꯤ 15 ꯐꯥꯏꯅꯥꯟꯁ ꯀꯣꯃꯤꯁꯟꯒꯤ ꯃꯅꯤꯄꯨꯔ ꯂꯩꯉꯥꯛꯅ ꯊꯥꯒꯠꯈꯤꯕ ꯃꯦꯃꯣꯔꯦꯟꯗꯝ ꯍꯥꯏꯇꯥꯔꯦ, ꯃꯁꯤ ꯃꯤꯌꯥꯝꯅ ꯄꯕ꯭ꯂꯤꯛ ꯗꯣꯃꯦꯟꯗ ꯎꯕ ꯐꯪꯗꯦꯕ꯫ ꯃꯁꯤ ꯑꯩꯈꯣꯏ ꯑꯇꯣꯞꯄ ꯁ꯭ꯇꯦꯠꯁꯤꯡꯒꯤ ꯍꯥꯏꯔꯒꯗꯤ ꯃꯁꯤ ꯋꯦꯕꯁꯥꯏꯠꯇ ꯂꯣꯏꯅ ꯐꯪꯒꯅꯦꯕ꯫ ꯑꯗꯣ ꯃꯅꯤꯄꯨꯔꯒꯤꯗꯤ ꯁꯦ ꯑꯩꯈꯣꯏ ꯃꯁꯤ ꯄꯥꯏꯅꯕ ꯎꯗꯦ꯫ ꯎꯆꯤꯟ ꯅꯥꯆꯤꯟ ꯑꯩꯃꯛꯇꯤ ꯀꯗꯥꯏꯗꯅꯣ ꯑꯩ ꯎꯖꯕ ꯐꯪꯈ꯭ꯔꯦꯀꯣ꯫ ꯑꯗꯣ ꯑꯩꯃꯛꯁꯨ ꯌꯥꯎꯖꯈꯤ 15 ꯐꯥꯏꯅꯥꯟꯁ ꯀꯣꯃꯤꯁꯟꯒꯤ ꯂꯥꯛꯄ ꯃꯇꯝꯁꯤꯗꯩꯗ ꯑꯩꯈꯣꯏꯒꯤ ꯂꯥꯛꯇ꯭ꯔꯤꯉꯩꯁꯤꯗ ꯑꯩꯈꯣꯏ ꯀꯔꯤ ꯇꯧꯍꯧꯒꯗꯒꯦ ꯍꯥꯏꯕꯒꯤ ꯁꯖꯦꯁꯟ ꯄꯤꯕꯗ ꯑꯩ ꯌꯥꯎꯖꯈꯤ꯫ ꯑꯗꯨꯒꯤ ꯃꯅꯨꯡꯗ ꯑꯩꯅ ꯌꯥꯝ ꯀꯟꯅ ꯍꯥꯏꯖꯔꯤꯁꯤ, ꯃꯔꯨꯑꯣꯏꯅ ꯄ꯭ꯂꯥꯅꯤꯡ ꯀꯣꯃꯤꯁꯟ ꯃꯨꯊꯠꯈꯤꯕꯁꯦ, ꯁꯤꯁꯨ ꯑꯆꯧꯕ ꯑꯩꯈꯣꯏꯒꯤ ꯁ꯭ꯇꯦꯠꯁꯤꯗ ꯕꯔꯗꯟ ꯂꯥꯛꯅꯕꯒꯤ ꯃꯆꯥꯛ ꯑꯃꯅꯦ꯫ ꯑꯗꯨꯅ ꯄ꯭ꯂꯥꯅꯤꯡ ꯀꯃꯤꯁꯟꯁꯤ ꯀꯣꯑꯣꯄꯔꯦꯇꯤꯚ ꯐꯦꯗꯔꯦꯂꯤꯖꯝꯗꯤ ꯑꯗꯨꯝ ꯍꯥꯏꯔꯦ꯫ ꯀꯣꯑꯣꯄꯔꯦꯇꯤꯚ ꯐꯦꯗꯔꯦꯂꯤꯖꯝ ꯍꯥꯏꯔꯒꯗꯤ ꯇꯥꯟꯅꯕ ꯑꯃꯁꯨ ꯆꯪꯉꯤꯗ꯫ ꯁ꯭ꯇꯦꯠ ꯇꯥꯟꯅꯗꯅ ꯃꯊꯟꯇ ꯄꯪꯇꯧꯗ ꯇꯧꯕꯁꯦ, ꯁꯤꯗꯤ ꯑꯩꯈꯣꯏ ꯀꯣꯑꯣꯄꯔꯦꯇꯤꯚ ꯐꯦꯗꯔꯦꯂꯤꯖꯝ ꯑꯗꯩ ꯇꯤꯝ ꯁ꯭ꯄꯤꯔꯤꯠ ꯅꯠꯇꯦꯕ꯫ ꯑꯗꯨꯅ ꯏꯟꯗꯤꯌꯥꯒꯤ ꯌꯥꯝ ꯐꯖꯩ ꯍꯥꯏꯔꯤꯁꯤ ꯇꯥꯟꯅꯕꯁꯤꯅꯦꯕ꯫ ꯍꯥꯏꯗꯤ ꯄꯥꯔꯂꯤꯌꯥꯃꯦꯟꯇꯔꯤ ꯗꯦꯃꯣꯀ꯭ꯔꯦꯁꯤꯗ ꯈ꯭ꯋꯥꯏ ꯃꯔꯨꯁꯤ ꯇꯥꯟꯅꯕꯁꯤꯅꯦꯕ꯫ ꯏꯊꯟꯗ ꯑꯩꯈꯣꯏꯒꯤ ꯋꯥꯟ ꯁꯥꯏꯗꯦꯗ ꯑꯩꯈꯣꯏ ꯋꯥꯔꯦꯞ ꯂꯧꯕ ꯅꯠꯇ꯭ꯔꯒ ꯏꯊꯟꯗ ꯄꯪꯇꯧꯗ ꯇꯧꯕꯁꯤ ꯅꯠꯇꯕ꯫ ꯑꯗꯨꯅ ꯑꯩꯈꯣꯏ ꯗꯤꯃꯣꯅꯤꯇꯥꯏꯖꯦꯁꯟꯒꯤ ꯃꯇꯝꯗ ꯈꯪꯗꯦ, GSTꯒꯤ ꯃꯇꯝꯗ ꯈꯪꯗꯦ, ꯄ꯭ꯂꯥꯅꯤꯡ ꯀꯃꯤꯁꯟꯒꯤ ꯃꯨꯊꯠꯄꯒꯤ ꯃꯇꯝꯗ ꯈꯪꯗꯦ, ꯌꯥꯔꯒꯗꯤ ꯁ꯭ꯇꯦꯠꯁꯤꯡꯁꯦ ꯇꯥꯟꯅꯕꯤꯌꯨꯁꯦ꯫ ꯃꯁꯤ ꯌꯥꯝ ꯇꯣꯏꯅ ꯑꯩꯈꯣꯏ ꯃꯥꯏꯀꯩꯗꯁꯨ ꯑꯗꯨꯝ ꯑꯄꯤꯜ ꯇꯧꯖꯩꯗꯅꯀꯣ꯫ ꯑꯗꯨꯅ ꯄ꯭ꯂꯥꯅꯤꯡ ꯀꯃꯤꯁꯟꯁꯤ ꯈꯪꯍꯧꯗꯅ ꯃꯨꯊꯠꯈꯤꯕ ꯃꯇꯝꯗꯩꯗꯤ ꯀꯩꯗꯧꯔꯦ? ꯍꯥꯟꯅ ꯂꯩꯖꯔꯝꯕ ꯑꯩꯈꯣꯏ ꯁ꯭ꯄꯦꯁꯦꯜ ꯀꯦꯇꯦꯒꯣꯔꯤ ꯁ꯭ꯇꯦꯇꯁꯇꯣ ꯃꯗꯨ ꯃꯥꯡꯈꯤꯕꯒ ꯂꯣꯏꯅꯅ ꯑꯩꯈꯣꯏꯅ ꯍꯥꯟꯅ ꯄ꯭ꯂꯥꯅꯤꯡ ꯀꯣꯃꯤꯁꯟꯒꯤ ꯈꯨꯠꯊꯥꯡꯗ ꯐꯪꯉꯝꯕ NCA, ꯑꯗꯩ CSA, SPA ꯍꯥꯏꯔꯤꯕꯁꯤꯡꯁꯤ ꯑꯃꯠꯇ ꯐꯪꯗ꯭ꯔꯦ꯫ ꯂꯥꯁ ꯑꯩꯈꯣꯏ 3-4 ꯌꯔꯁ, 3 ꯌꯔꯁꯀꯨꯝꯕ ꯑꯣꯏꯔ ꯃꯥꯜꯂꯦ, ꯃꯁꯤ ꯑꯩꯈꯣꯏ ꯐꯪꯗ꯭ꯔꯦ꯫ ꯑꯗꯨꯅ ꯐꯪꯉꯛꯇ꯭ꯔꯕꯅꯤꯅ ꯃꯁꯤꯗꯒꯤ ꯑꯩꯈꯣꯏ ꯂꯨꯄꯥ ꯀꯔꯣꯔ 2000ꯃꯨꯛꯀꯤ ꯃꯌꯥꯁꯦ ꯑꯩꯈꯣꯏ ꯃꯥꯡꯒ ꯂꯥꯛꯈ꯭ꯔꯕꯅꯦꯕ꯫ ꯑꯗꯣ ꯍꯥꯏꯔꯤꯕ ꯋꯥꯐꯝꯗꯣ ꯃꯗꯨ ꯑꯩꯈꯣꯏꯒꯤ ꯁꯔꯀꯥꯔꯅ 15 ꯐꯥꯏꯅꯥꯟꯁ ꯀꯣꯃꯤꯁꯟꯗ ꯊꯥꯒꯠꯄ ꯃꯦꯃꯣꯔꯦꯟꯗꯝꯗꯨꯗꯤ ꯌꯥꯝꯅ ꯃꯌꯦꯛ ꯁꯦꯡꯅ ꯃꯁꯤꯁꯦ ꯐꯖꯅ ꯌꯥꯝꯅ ꯀꯨꯞꯅ ꯍꯥꯏꯔꯤꯕ꯫ ꯁꯤꯅ ꯃꯔꯝ ꯑꯣꯏꯗꯅ ꯑꯩꯈꯣꯏꯒꯤ 14 ꯐꯥꯏꯅꯥꯟꯁ ꯀꯣꯃꯤꯁꯟꯅ ꯍꯥꯟꯅ 32%ꯗꯒꯤ 42% ꯍꯦꯟꯒꯠꯂꯒꯁꯨ ꯁꯣꯝꯗ ꯀꯛꯊꯈꯤꯕꯁꯤꯅ ꯃꯔꯝ ꯑꯣꯏꯗꯅ ꯑꯩꯈꯣꯏ ꯌꯥꯝꯅ ꯑꯋꯥꯕ ꯐꯤꯕꯝꯗ ꯃꯥꯌꯣꯛꯅꯔꯦ꯫ ꯑꯗꯒꯤ ꯑꯃꯨꯛ ꯃꯈꯣꯏꯅ ꯄꯤꯔꯤꯕ ꯑꯦꯋꯥꯔꯗꯁꯦ ꯃꯁꯤ ꯑꯩꯈꯣꯏꯅ ꯊꯥꯒꯠꯈꯤꯕꯗꯨꯒ ꯑꯩꯈꯣꯏꯒꯤ ꯄ꯭ꯔꯣꯖꯦꯛꯁꯟꯗꯨꯒ ꯆꯥꯟꯅꯗꯕꯗꯒꯤ ꯃꯁꯤꯅꯁꯨ ꯑꯃꯨꯛꯀ ꯍꯟꯅ ꯑꯩꯈꯣꯏ ꯃꯈꯥ ꯇꯥꯅ ꯄ꯭ꯔꯣꯕ꯭ꯂꯦꯝꯁꯦ ꯊꯣꯛꯍꯜꯂꯦ ꯍꯥꯏꯕꯒꯤ ꯋꯥꯗꯨꯅꯦꯕ ꯁꯤꯗ ꯍꯥꯏꯔꯤꯁꯦ꯫ ꯑꯗꯨꯋꯥꯏꯗꯨꯗꯅꯤ ꯏꯚꯟ ꯃꯃꯥꯡꯒꯤ ꯁꯔꯀꯥꯔ ꯇꯨꯈ꯭ꯔꯤꯗꯣ ꯑꯗꯨꯁꯨ ꯁꯦꯟ ꯊꯨꯝꯒꯤ ꯃꯔꯤ, ꯃꯥꯒꯤ ꯐꯖꯔꯛꯇꯕ ꯐꯤꯕꯝꯒ ꯌꯥꯝ ꯃꯔꯤ ꯂꯩꯅꯩ꯫ ꯃꯃꯥꯡ ꯁꯔꯀꯥꯔ ꯇꯨꯕ ꯍꯥꯏꯗꯤ ꯃꯁꯤꯡꯕꯨꯗꯤ ꯍꯣꯏ, ꯁꯤꯡꯒꯜ ꯂꯥꯔꯖꯦꯁ ꯃꯦꯖꯣꯔꯤꯇꯤꯕꯨꯗꯤ ꯑꯣꯏ, ꯑꯗꯨ ꯑꯣꯏꯔꯒꯁꯨ ꯇꯨꯔꯛꯈ꯭ꯔꯤꯗꯣ ꯃꯗꯨ ꯁꯦꯟ ꯊꯨꯝꯒ ꯌꯥꯝ ꯃꯔꯤ ꯂꯩꯅꯈꯤꯕ ꯄꯣꯠ ꯑꯃꯅꯦ꯫ ꯑꯗ ꯃꯤꯌꯥꯝꯅ ꯃꯇꯝꯗꯨꯗ ꯈꯟꯈ꯭ꯔꯤꯗꯤ ꯑꯅꯧꯕ ꯁꯔꯀꯥꯔꯁꯦ ꯃꯁꯤ ꯗꯤꯜꯂꯤꯗꯁꯨ ꯄꯥꯏꯕ, ꯁ꯭ꯇꯦꯠꯇꯁꯨ ꯄꯥꯏꯕ ꯁꯔꯀꯥꯔꯁꯤ ꯂꯥꯛꯑꯒꯗꯤ ꯑꯩꯈꯣꯏꯒꯤ ꯑꯋꯥꯕꯁꯦ ꯈꯔꯗꯤ ꯀꯣꯛꯀꯅꯤ ꯍꯥꯏꯁꯦ ꯑꯩꯈꯣꯏ ꯈꯟꯈꯤꯕ꯫ ꯑꯗꯨꯅ ꯅꯔꯦꯟꯗ꯭ꯔ ꯃꯣꯗꯤ ꯃꯁꯥꯃꯛꯅ ꯑꯩꯈꯣꯏ ꯃꯅꯤꯄꯨꯔꯗ ꯂꯥꯛꯄ ꯃꯇꯝꯗ ꯑꯩꯈꯣꯏ ꯑꯋꯥꯕꯁꯦ ꯀꯣꯛꯀꯗꯧꯕ ꯃꯥꯟꯕꯒꯤ ꯑꯃ ꯑꯩꯈꯣꯏ ꯈꯟꯅꯈꯤꯗꯅꯀꯣ꯫ ꯑꯗꯨꯒꯤ ꯑꯋꯥꯕꯗꯨ ꯍꯧꯖꯤꯛꯀꯤ ꯕꯖꯦꯠꯁꯤꯗ ꯍꯧꯖꯤꯛ ꯏꯂꯦꯛꯁꯟꯗꯤ ꯂꯣꯏꯗꯧꯔꯦ, ꯍꯧꯖꯤꯛ ꯇꯧꯗꯧꯔꯦ, ꯍꯌꯦꯡ ꯍꯪꯆꯤꯠꯇ ꯉꯥꯏꯔꯦ꯫ ꯃꯣꯗꯤꯁꯦ ꯑꯃꯨꯛ ꯍꯜꯂꯛꯈꯤꯗ꯭ꯔꯥ ꯍꯜꯂꯛꯑꯣꯏꯗ꯭ꯔꯥ ꯑꯗꯨꯁꯨ ꯍꯥꯏꯕ ꯉꯝꯗ꯭ꯔꯤꯕꯅꯤ꯫ ꯑꯗꯨꯅ ꯑꯔꯣꯏꯕꯁꯤꯗꯗꯤ ꯁꯤꯒꯤ ꯕꯖꯦꯠꯁꯤꯗꯗꯤ ꯈꯔꯗ ꯑꯣꯏꯔꯁꯨ ꯃꯃꯤ ꯇꯥꯍꯜꯂꯝꯒꯗ꯭ꯔꯥ, ꯑꯗꯒꯤ ꯅꯠꯇ꯭ꯔꯒꯅ ꯑꯩꯈꯣꯏ ꯄꯦꯀꯦꯖꯀꯨꯝꯕ ꯈꯔ ꯂꯥꯎꯊꯣꯛꯄꯤꯗꯅ ꯃꯅꯤꯄꯨꯔ ꯁꯔꯀꯥꯔꯁꯦ, ꯃꯅꯤꯄꯨꯔ ꯂꯩꯉꯥꯛꯁꯦ ꯈꯔ ꯃꯣꯏꯗ ꯃꯇꯦꯡ ꯄꯥꯡꯕꯤꯒꯗ꯭ꯔꯥ, ꯍꯦꯜꯄꯤꯡ ꯍꯦꯟ ꯄꯤꯒꯗ꯭ꯔꯥ ꯍꯥꯏꯅ ꯑꯩꯗꯤ ꯌꯥꯝ ꯈꯜꯂꯨꯏꯕ꯫ ꯁꯦ, ꯇ꯭ꯔꯤꯄꯨꯔꯥꯒꯤꯗꯤ ꯑꯩꯈꯣꯏ ꯏꯂꯦꯛꯁꯟ ꯃꯇꯝꯗ ꯃꯣꯗꯤ ꯃꯁꯥꯃꯛꯅ ꯂꯥꯎꯊꯣꯛꯑꯝꯃꯤ, 7 ꯄꯦ ꯄꯤꯅꯤ ꯍꯥꯏꯕꯒ, ꯍꯦꯛ ꯍꯥꯏꯕꯒ ꯃꯣꯏ ꯄꯩꯁꯥ ꯂꯩꯄꯣꯠꯇꯦ, ꯃꯣꯏꯁꯨ ꯑꯗꯨꯝ ꯄꯤꯈꯤꯕ꯫ ꯃꯣꯏ ꯃꯅꯨꯡꯗ ꯃꯣꯏ ꯃꯇꯦꯡ ꯄꯥꯡꯅꯕ ꯈꯣꯠꯅꯕ ꯑꯩꯈꯣꯏ ꯑꯦꯁꯤꯁꯇꯦꯟꯁ ꯄꯤꯈꯤꯕꯒꯤ ꯄꯥꯎꯁꯨ ꯑꯗꯨꯝ ꯂꯩ꯫ ꯑꯗꯒꯤ ꯑꯃꯨꯛ ꯑꯁꯥꯝꯁꯤ ꯍꯥꯟꯅꯒꯤ ꯇꯔꯨꯟ ꯒꯣꯒꯣꯏ ꯃꯇꯝꯗꯁꯨ ꯍꯥꯏꯔꯤꯕ ꯑꯁꯤꯒꯤ ꯑꯩꯈꯣꯏꯒꯤ ꯗꯦꯞ ꯑꯥꯎꯠꯁ꯭ꯇꯦꯟꯗꯤꯡꯁꯦ ꯃꯁꯤ ꯌꯥꯝ ꯆꯥꯎꯅ ꯂꯩꯕ, ꯑꯦꯔꯥꯎꯟ 10,000 ꯀ꯭ꯔꯣꯔꯁ, ꯃꯣꯏꯁꯨ 10,000 ꯀ꯭ꯔꯣꯔꯁꯀꯨꯝꯕꯒꯤ ꯁꯦꯟꯐꯝ ꯃꯃꯥꯡꯒꯤ ꯁꯔꯀꯥꯔ ꯄꯨꯁꯜꯂꯝꯃꯦꯅ ꯃꯣꯏ ꯕ꯭ꯂꯦꯝ ꯇꯧꯋꯤ꯫ ꯑꯗꯣ ꯃꯗꯨ ꯍꯦꯛ ꯍꯥꯏꯕꯒ, ꯃꯗꯨꯒꯤ ꯋꯥꯏꯠ ꯄꯦꯄꯔ ꯄꯨꯊꯣꯛꯑꯀꯥꯟꯗ, ꯍꯧꯖꯤꯛꯀꯤ ꯋꯥꯏꯠ ꯄꯦꯄꯔꯁꯤ ꯄꯨꯊꯣꯛꯑꯀꯥꯟꯗ, ꯃꯗꯨ ꯄꯨꯔꯀꯥꯟꯗ ꯄ꯭ꯔꯥꯏꯝ ꯃꯤꯅꯤꯁꯇꯔꯗ ꯀꯟꯚꯤꯟꯁ ꯇꯧꯔꯀꯥꯟꯗ ꯃꯁꯤꯒꯤ ꯁꯦꯟꯐꯝꯁꯦ ꯃꯁꯤ ꯏꯀꯣꯅꯣꯃꯤꯛ ꯄꯦꯀꯦꯖ ꯑꯣꯏꯅ ꯄꯤꯕꯤꯌꯨ ꯇꯛꯁꯜꯂꯦ꯫ ꯇ꯭ꯔꯤꯄꯨꯔꯥꯁꯨ ꯋꯥꯏꯠ ꯄꯦꯄꯔ ꯄꯨꯊꯣꯛꯑꯀꯥꯟꯗ ꯇꯛꯁꯜꯂꯦ꯫ ꯑꯗꯨꯅ ꯃꯅꯤꯄꯨꯔꯒꯤ ꯁꯔꯀꯥꯔꯁꯦ ꯂꯥꯛꯄ ꯃꯇꯝꯗꯁꯨ ꯑꯩꯗꯤ ꯌꯥꯝ ꯇꯣꯏꯅ ꯍꯥꯏꯖꯩ, BJPꯒꯤ ꯂꯩꯔꯤꯕ ꯅꯣꯔꯠ ꯏꯁꯀꯤ ꯑꯩꯈꯣꯏꯒꯤ ꯇ꯭ꯔꯤꯄꯨꯔꯥꯗ ꯇꯧꯔꯤꯕ, ꯑꯁꯥꯝꯗ ꯇꯧꯔꯤꯕ ꯁꯨꯃꯥꯏꯅ ꯋꯥꯏꯠ ꯄꯦꯄꯔꯁꯦ ꯊꯨꯅ ꯄꯨꯊꯣꯛꯄꯤꯗꯅ ꯑꯩꯈꯣꯏꯒꯤ ꯂꯩꯔꯤꯕ ꯐꯤꯕꯝ ꯁꯛꯇꯝꯁꯦ ꯑꯃꯨꯛꯇꯪ ꯃꯁꯤ ꯄꯕ꯭ꯂꯤꯛ ꯗꯣꯃꯦꯟꯗ ꯊꯝꯃꯒꯗꯤ ꯃꯗꯨ ꯌꯥꯝ ꯀꯥꯟꯅꯅꯤꯅ ꯑꯩꯁꯦ ꯌꯥꯝ ꯍꯥꯏꯖꯒꯦ꯫ ꯑꯗꯣ ꯁꯔꯀꯥꯔꯒꯤ ꯃꯥꯏꯀꯩꯗꯒꯤꯁꯨ ꯃꯗꯨ ꯇꯧꯅꯤ ꯀꯥꯏꯗꯤ ꯑꯗꯨꯝ ꯍꯥꯏꯕꯗꯤ ꯑꯗꯨꯝ ꯂꯩꯈꯤꯑꯕ, ꯑꯗꯨꯕꯨ ꯇꯧꯔꯛꯈꯤꯗ꯭ꯔꯦ꯫ ꯑꯗꯣ ꯍꯧꯖꯤꯛꯇꯤ ꯐꯤꯕꯝꯁꯤ ꯀꯌꯥꯝ ꯁꯥꯊꯤꯅ ꯁꯣꯛꯑꯒꯦꯕꯨ, ꯑꯥꯔꯠꯁ ꯑꯦꯟ ꯀꯜꯆꯔꯁꯤ ꯑꯩꯅ ꯌꯥꯝ ꯃꯔꯨ ꯑꯣꯏꯅ ꯈꯟꯕ꯫ ꯍꯥꯏꯗꯤ ꯑꯥꯔꯠꯁ ꯑꯦꯟ ꯀꯜꯆꯔꯁꯤ ꯃꯔꯨ ꯑꯣꯏꯅ ꯈꯟꯕ ꯍꯥꯏꯗꯤ ꯑꯩꯈꯣꯏꯁꯤ ꯆꯍꯤ 2000ꯒꯤ ꯄꯨꯋꯥꯔꯤ ꯂꯩꯖꯕꯒꯤ ꯑꯩꯈꯣꯏ ꯀ꯭ꯂꯦꯝ ꯇꯧꯔꯦꯕ꯫ ꯑꯗꯨ ꯑꯣꯏꯔꯒꯁꯨ ꯉꯁꯤ ꯃꯅꯤꯄꯨꯔꯅ ꯀꯜꯆꯔꯦꯜ ꯄꯣꯂꯤꯁꯤ ꯁꯦꯝꯈ꯭ꯔꯦ, ꯑꯗꯨ ꯃꯁꯤ ꯏꯝꯄ꯭ꯂꯤꯃꯦꯟ ꯇꯧꯕꯒꯤ ꯋꯥꯐꯝꯗꯤ ꯑꯩꯈꯣꯏ ꯂꯩꯇꯦꯕ꯫ ꯃꯔꯝꯗꯤ ꯕꯖꯦꯇꯔꯤ ꯄ꯭ꯔꯣꯕꯤꯖꯟ ꯐꯖꯅ ꯍꯥꯞꯇꯅ ꯃꯁꯤꯃ ꯏꯝꯄ꯭ꯂꯤꯃꯦꯟ ꯇꯧꯗꯅ ꯂꯣꯟ ꯆꯥꯎꯈꯠꯅꯅꯕ, ꯅꯥꯠ ꯆꯥꯎꯈꯠꯅꯅꯕ, ꯃꯁꯤꯕꯨ ꯀꯟꯅꯅꯕ, ꯌꯣꯛꯈꯠꯅꯅꯕꯒꯤ ꯋꯥꯗꯨ ꯄꯣꯂꯤꯁꯤꯗꯨ ꯂꯩꯔꯀꯥꯟꯗ, ꯄꯣꯂꯤꯁꯤꯗꯨ ꯏꯝꯄ꯭ꯂꯤꯃꯦꯟ ꯇꯧꯔꯀꯥꯟꯗ ꯂꯩꯒꯗꯕꯅꯦꯕ꯫ ꯑꯗꯣ ꯑꯩꯈꯣꯏꯅ ꯏꯍꯥꯟ ꯍꯥꯟꯕ ꯑꯃ ꯊꯣꯛꯄꯁꯦ ꯏꯟꯗꯤꯌꯥꯗ ꯉꯁꯤꯗꯤ ꯀꯅꯥꯅ ꯍꯥꯜꯂꯒꯦꯕꯨ? ꯀꯔꯅꯥꯇꯀꯥꯅ ꯍꯥꯜꯂꯦꯕ꯫ ꯀꯔꯅꯥꯇꯀꯥꯒꯤꯗꯤ ꯀꯅꯥꯗꯥꯒꯤ ꯃꯣꯏꯒꯤ ꯀꯜꯆꯔꯁꯦ ꯁꯤꯒꯤ ꯌꯣꯛꯈꯠꯅꯕꯒꯤꯗꯃꯛꯇ, ꯂꯣꯟ ꯌꯣꯛꯈꯠꯅꯕꯒꯤꯗꯃꯛꯇ ꯃꯣꯏ 60 ꯀ꯭ꯔꯣꯔꯁ ꯁꯤꯒꯤ ꯏꯝꯄ꯭ꯂꯤꯃꯦꯟ ꯇꯧꯅꯅꯕ, ꯄꯣꯂꯤꯁꯤꯁꯦ ꯏꯝꯄ꯭ꯂꯤꯃꯦꯟ ꯇꯧꯅꯅꯕ ꯃꯃꯥꯡꯒꯤ ꯕꯖꯦꯠꯇ ꯃꯣꯏ ꯍꯥꯞꯄꯦꯕ꯫ ꯑꯗꯣ ꯃꯅꯤꯄꯨꯔꯒꯤꯗꯤ ꯑꯥꯔꯠꯁ ꯑꯦꯟ ꯀꯜꯆꯔꯒꯤ ꯕꯖꯦꯠꯁꯤ ꯍꯦꯟꯒꯠꯂꯛꯀꯗ꯭ꯔꯥ ꯍꯥꯏꯅ ꯈꯟꯕꯅꯤ, ꯑꯗꯨ ꯀꯔꯣꯔ 4ꯒꯤ ꯃꯌꯥꯗ ꯀꯛꯊꯔꯦ꯫ ꯔꯤꯚꯥꯏꯁ ꯕꯖꯦꯠꯇꯒꯤ ꯍꯟꯗꯛꯀꯤ ꯍꯧꯖꯤꯛꯀꯤ ꯕꯖꯦꯠ ꯏꯁꯇꯤꯃꯦꯠꯁꯤꯗ ꯀꯔꯣꯔ 4ꯒꯤ ꯃꯌꯥꯗ ꯀꯛꯊꯔꯦ꯫ ꯑꯗꯨꯒ ꯑꯃꯔꯣꯝꯗꯅ ꯑꯩꯈꯣꯏ ꯄꯨꯂꯤꯁꯀꯤ ꯕꯖꯦꯠꯁꯦ, ꯄꯨꯂꯤꯁꯀꯤ ꯕꯖꯦꯠꯁꯤꯅ ꯀꯔꯣꯔ 450 ꯍꯦꯟꯒꯠꯂꯛꯑꯦ꯫ ꯑꯣꯀꯦ꯫ ꯑꯗꯒꯤ ꯑꯩꯈꯣꯏ ꯉꯔꯥꯡ ꯅꯩꯅꯕꯗꯁꯨ ꯌꯥꯎꯋꯤꯗꯅ, ꯁ꯭ꯇꯦꯠ ꯋꯨꯃꯦꯟ ꯀꯣꯃꯤꯁꯟ ꯌꯥꯝ ꯋꯥꯅ ꯂꯤꯡꯕꯅꯤ꯫ ꯑꯗꯣ ꯁ꯭ꯇꯦꯠ ꯋꯨꯃꯦꯟ ꯀꯣꯃꯤꯁꯟꯁꯤ ꯁꯤꯒꯤ ꯕꯖꯦꯠꯁꯦ ꯁꯤꯅ ꯂꯥꯈ 40 ꯈꯛ ꯍꯥꯞꯄꯦꯕ꯫ ꯑꯗꯣ ꯄꯨꯂꯤꯁꯀꯤ ꯕꯖꯦꯠꯅ ꯀꯔꯣꯔ 450 ꯍꯦꯜꯂꯤꯕꯅꯤꯀꯣ꯫ ꯑꯗꯣ ꯄꯨꯟꯅ ꯃꯁꯤ ꯕꯖꯦꯠ ꯏꯁꯇꯤꯃꯦꯠꯇ ꯂꯩꯔꯤꯁꯤ ꯀꯔꯣꯔ 1872ꯅꯦꯕ ꯄꯨꯂꯤꯁꯀꯤ ꯃꯥꯒꯤ ꯗꯤꯄꯥꯔꯠꯃꯦꯟꯠꯀꯤ ꯕꯖꯦꯠꯁꯦ꯫ ꯃꯁꯤ ꯕꯖꯦꯠ ꯏꯁꯇꯤꯃꯦꯠꯇ ꯌꯦꯡꯉꯒꯗꯤ ꯃꯃꯥꯡꯒꯤ ꯕꯖꯦꯠ ꯏꯁꯇꯤꯃꯦꯠꯇꯨꯗ ꯊꯝꯃꯤꯁꯤ, ꯄꯨꯂꯤꯁꯀꯤ ꯊꯝꯃꯤꯁꯤ ꯀꯔꯣꯔ 1422ꯅꯦꯕ꯫ ꯀꯔꯣꯔ 1422ꯗꯒꯤ ꯑꯩꯈꯣꯏꯒꯤ ꯍꯟꯗꯛꯀꯤ ꯕꯖꯦꯠ ꯏꯁꯇꯤꯃꯦꯠꯁꯤꯗ ꯂꯥꯛꯏꯁꯤ ꯀꯔꯣꯔ 1872ꯅꯦꯕ꯫ ꯑꯗꯨꯒ ꯑꯃꯔꯣꯝꯗ ꯍꯧꯖꯤꯛ ꯀꯠꯊꯔꯛꯏꯁꯤ ꯍꯥꯏꯗꯤ ꯈꯔ ꯁꯣꯛꯄ, ꯚꯤꯛꯇꯤꯝ ꯑꯣꯏꯔꯕ ꯗꯤꯄꯥꯔꯠꯃꯦꯟ ꯈꯔꯗꯤ, ꯔꯤꯚꯥꯏꯁꯇꯒꯤ ꯌꯥꯝ ꯍꯦꯟꯅ ꯀꯛꯊꯕ ꯗꯤꯄꯥꯔꯠꯃꯦꯟ ꯈꯔꯗꯤ ꯃꯥꯏꯅꯔ ꯏꯔꯤꯒꯦꯁꯟꯁꯤ ꯌꯥꯎꯔꯦ꯫ ꯑꯗꯒꯤ ꯑꯩꯈꯣꯏ ꯐꯤꯁꯔꯤꯒꯤꯁꯦ ꯑꯩꯈꯣꯏ ꯃꯃꯥꯡꯗꯁꯨ ꯁꯤꯒꯤ ꯏꯝꯄꯦꯛꯀꯤ ꯁꯤꯒꯤ ꯄ꯭ꯂꯦꯠꯐꯣꯝꯁꯦ ꯈꯟꯅꯕ ꯂꯩꯈ꯭ꯔꯦꯕ꯫ ꯃꯅꯤꯄꯨꯔꯗ ꯉꯥꯒꯤ ꯆꯥꯊꯣꯛꯁꯦ ꯃꯁꯤ ꯍꯦꯟꯒꯠꯍꯟꯅꯕ, ꯍꯥꯏꯗꯤ ꯃꯤꯈꯥ ꯄꯣꯟꯗꯅꯕ, ꯃꯤꯄꯥꯟ ꯇꯥꯡꯗꯅꯕ꯫ ꯑꯗꯨꯅ ꯆꯤꯐ ꯃꯤꯅꯤꯁꯇꯔꯃꯛꯅꯁꯨ ꯍꯥꯏꯈꯤ, ꯃꯄꯥꯟꯗꯒꯤ ꯑꯩꯈꯣꯏ ꯄꯨꯁꯤꯜꯂꯛꯏꯕ ꯉꯥꯁꯦ ꯃꯁꯤ ꯄꯩꯁꯥ ꯑꯣꯏꯅ ꯄꯥꯕ ꯃꯇꯝꯗ ꯀꯔꯣꯔ 400 400ꯗꯤ ꯑꯩꯈꯣꯏꯗꯒꯤ ꯆꯠꯂꯤ ꯍꯥꯏꯗꯅ꯫ ꯑꯗꯨ ꯐꯤꯁꯔꯤꯒꯤꯁꯤ ꯃꯁꯤ ꯁꯦꯜꯐ ꯁꯐꯤꯁꯤꯌꯦꯟ ꯑꯣꯏꯅ ꯇꯧꯒꯅꯤ ꯀꯥꯏ ꯍꯥꯏꯕꯒꯤ ꯄꯣꯂꯤꯁꯤꯒꯁꯨ, ꯄꯣꯂꯤꯁꯤꯃꯛ ꯁꯦꯝꯗ꯭ꯔꯒꯁꯨ ꯄ꯭ꯔꯤꯄꯦꯔꯦꯁꯟꯗꯤ ꯂꯩꯔꯕꯅꯦꯕ꯫ ꯑꯗꯣ ꯃꯁꯤ ꯔꯤꯚꯥꯏꯁ ꯕꯖꯦꯠꯇ ꯀꯔꯣꯔ 39 ꯍꯥꯞꯄꯝꯕꯗꯒꯤ ꯍꯧꯖꯤꯛ ꯀꯔꯣꯔ 36ꯀ 0.66 ꯂꯥꯛꯇ ꯍꯟꯊꯔꯦ꯫ ꯁꯤꯁꯨ ꯀꯛꯊꯔꯦ꯫ ꯑꯗꯒꯤ ꯄꯟꯆꯥꯌꯠ ꯀꯛꯊꯔꯦ, ꯑꯗꯒꯤ ꯋꯥꯇꯔ ꯔꯤꯁꯣꯔꯁ ꯗꯤꯄꯥꯔꯠꯃꯦꯟꯠ ꯀꯛꯊꯔꯦ, ꯇꯨꯔꯤꯖꯝ, ꯌꯥꯝ ꯃꯔꯨ ꯑꯣꯏꯕ ꯇꯨꯔꯤꯖꯝ ꯀꯛꯊꯔꯦ, ꯑꯗꯒꯤ ꯁꯥꯏꯟꯁ ꯑꯦꯟ ꯇꯦꯛꯅꯣꯂꯣꯖꯤ ꯀꯛꯊꯔꯦ, ꯃꯥꯏꯅꯣꯔꯤꯇꯤꯁ ꯑꯦꯟ the OBC, ꯑꯗꯨꯒ ꯁꯦꯗꯨꯜ ꯀꯥꯁꯀꯤꯁꯤ ꯀꯔꯣꯔ 294ꯃꯨꯛꯇꯒꯤ ꯍꯧꯖꯤꯛ ꯀꯔꯣꯔ 112ꯗ ꯀꯛꯊꯈꯤꯗꯅ ꯑꯦꯔꯥꯎꯟ ꯀꯔꯣꯔ 180ꯃꯨꯛ ꯀꯛꯊꯈ꯭ꯔꯦ꯫ ꯍꯥꯏꯗꯤ ꯀꯔꯣꯔ 180 ꯀꯛꯊꯕꯤꯔꯦ꯫ ꯑꯗꯒꯤ ꯑꯃꯨꯛ relief and disaster management ꯃꯁꯤꯁꯨ ꯀꯛꯊꯔꯦ, ꯑꯗꯨ ꯏꯟꯐꯣꯔꯃꯦꯁꯟ ꯇꯦꯛꯅꯣꯂꯣꯖꯤ ꯀꯛꯊꯔꯦ, ꯑꯗꯒꯤ ꯁꯣꯁꯤꯌꯦꯜ ꯋꯦꯜꯐꯤꯌꯥꯔꯁꯤꯃ ꯃꯃꯤꯡꯗꯒꯤ ꯑꯣꯏꯅ ꯑꯗꯨꯝ ꯊꯝꯃꯤ꯫ ꯑꯗꯒꯤ ꯇ꯭ꯔꯥꯟꯁꯄꯣꯔꯠ ꯀꯛꯊꯔꯦ, PWD ꯀꯛꯊꯔꯦ, ꯑꯗꯒꯤ ꯍꯦꯜꯊ ꯀꯛꯊꯔꯦ, ꯑꯗꯒꯤ ꯃꯍꯨꯠ ꯀꯛꯊꯔꯦ, ꯑꯗꯒꯤ ꯁꯤ Tribal Affairs and Hills Development, ꯃꯁꯤꯁꯨ ꯌꯥꯝ ꯄꯩꯁꯥꯁꯤ ꯀꯔꯣꯔ 200-300ꯒꯤ ꯆꯥꯡ ꯁꯨꯃꯥꯏꯅ ꯀꯛꯊꯔꯦ꯫ ꯑꯗꯒꯤ ꯑꯩꯈꯣꯏꯒꯤ ꯀꯟꯖꯨꯃꯔ ꯑꯦꯐꯤꯌꯔꯁ ꯁꯤꯁꯨ ꯀꯛꯊꯔꯦ꯫ ꯑꯗꯨꯒ ꯁꯤ ꯄꯕ꯭ꯂꯤꯛ ꯍꯦꯜꯊ ꯏꯟꯖꯤꯅꯤꯌꯥꯔꯤꯡ ꯀꯛꯊꯔꯦ, ꯄꯋꯥꯔ ꯀꯛꯊꯔꯦ, ꯌꯨꯊ ꯑꯦꯐꯤꯌꯔꯁ ꯑꯦꯟ ꯁ꯭ꯄꯣꯔꯠꯁ꯫ ꯍꯥꯏꯔꯤꯕ ꯗꯤꯄꯥꯔꯠꯃꯦꯟꯁꯤꯡꯁꯦ ꯔꯤꯚꯥꯏꯁ ꯑꯦꯁꯇꯤꯃꯦꯠꯇꯒꯤ ꯕꯖꯦꯠ ꯑꯦꯁꯇꯤꯃꯦꯠꯁꯤꯗ ꯌꯥꯝ ꯀꯛꯊꯔꯦ꯫ ꯑꯗꯨꯒ ꯍꯦꯟꯒꯠꯂꯤꯕ ꯈꯔꯁꯤꯁꯨ, ꯍꯥꯏꯗꯤ ꯄꯨꯂꯤꯁꯀꯨꯝꯕ ꯅꯠꯇꯅ, ꯁꯦ ꯏꯖꯨꯀꯦꯁꯟꯒꯤ ꯈꯔ ꯍꯦꯟꯒꯠꯂꯤ, ꯑꯗꯨ ꯌꯥꯝ ꯐꯩ꯫ ꯑꯗꯒꯤ ꯄꯨꯂꯤꯁꯀꯤ ꯍꯦꯟꯒꯠꯂꯤꯕꯁꯤꯒꯤ ꯌꯦꯡꯉꯒꯗꯤ, ꯑꯇꯩꯗ ꯋꯥꯠꯍꯧꯔꯤꯕ ꯃꯌꯥꯝꯁꯤ ꯌꯦꯡꯉꯒꯗꯤ, ꯑꯩꯈꯣꯏꯅ ꯄ꯭ꯔꯥꯏꯌꯣꯔꯤꯇꯤꯁꯦ ꯄ꯭ꯔꯥꯏꯌꯣꯔꯤꯇꯥꯏꯁ ꯇꯧꯕ ꯃꯇꯝꯁꯤꯗꯁꯨ ꯑꯩꯈꯣꯏ ꯋꯥꯈꯜ ꯈꯤꯇꯪ ꯈꯟꯕ ꯆꯪꯉꯤ꯫ ꯑꯗꯨꯅꯅꯦ ꯑꯩꯅ ꯃꯃꯥꯡꯗ ꯌꯥꯝ ꯍꯥꯏꯖꯕꯁꯦ, ꯑꯁꯥꯝꯒꯤꯗꯤ ꯁꯣꯅꯣꯋꯥꯜ ꯁꯔꯀꯥꯔꯁꯦ ꯃꯁꯤꯅ ꯕꯖꯦꯠ ꯄꯨꯊꯣꯛꯇ꯭ꯔꯤꯉꯩ ꯃꯃꯥꯡꯗ ꯀꯟꯁꯜ ꯇꯧꯋꯦꯕ, ꯑꯗꯨꯒ ꯏꯟꯚꯥꯏꯠ ꯇꯧꯋꯦ, ꯁꯖꯦꯁꯟ ꯃꯌꯥꯝ ꯑꯃ ꯏꯟꯚꯥꯏꯠ ꯇꯧꯋꯦꯕ, ꯃꯤꯌꯥꯝꯗꯒꯤ, ꯄꯕ꯭ꯂꯤꯛꯇꯒꯤ ꯏꯟꯚꯥꯏꯠ ꯇꯧꯋꯦꯕ꯫ ꯑꯗꯨꯅ ꯃꯅꯤꯄꯨꯔꯗꯁꯨ ꯑꯩꯈꯣꯏꯒꯤ ꯕꯖꯦꯠꯁꯤ ꯄꯨꯊꯣꯛꯇ꯭ꯔꯤꯉꯩꯒꯤ ꯃꯃꯥꯡ ꯑꯣꯏꯅ ꯄ꯭ꯔꯤ ꯕꯖꯦꯠ ꯑꯦꯛꯁꯔꯁꯥꯏꯁ ꯑꯣꯏꯅ ꯍꯥꯏꯕ ꯇꯣꯉꯥꯟ ꯇꯣꯉꯥꯟꯕ ꯁ꯭ꯇꯦꯛ ꯍꯣꯜꯗꯔ ꯃꯌꯥꯝꯁꯤꯗꯒꯤ ꯏꯟꯚꯥꯏꯠ ꯇꯧꯕꯤꯗꯅ, ꯉꯁꯥꯏ ꯃꯣꯠꯁꯤ ꯂꯧꯕꯤꯗꯅ, ꯁꯦꯝꯗꯣꯛ ꯁꯦꯝꯖꯤꯟ ꯂꯩꯕꯤꯅꯤꯡꯕ ꯃꯌꯥꯝ ꯂꯩꯔꯒꯗꯤ, ꯀꯥ ꯍꯦꯟꯅ ꯑꯗꯨꯃꯥꯏꯅ ꯄꯕ꯭ꯂꯤꯛ ꯗꯣꯃꯦꯟꯗ ꯊꯝꯃꯒꯗꯤ ꯕꯖꯦꯠꯁꯤ ꯌꯥꯝꯅ ꯍꯦꯟꯅ ꯍꯧꯖꯤꯛ ꯂꯩꯔꯤꯕ ꯐꯤꯕꯝꯁꯤꯗꯩꯗꯤ ꯈꯔ ꯍꯦꯟꯅ ꯐꯔꯝꯒꯗ꯭ꯔꯥ ꯍꯥꯏꯅ ꯑꯗꯨꯃꯥꯏꯅ ꯃꯤꯌꯥꯝꯒꯤ ꯃꯣꯠ ꯑꯃ ꯂꯧꯔꯝ ꯇꯥꯔꯒꯗꯤ ꯄꯕ꯭ꯂꯤꯛ ꯑꯣꯔꯤꯌꯦꯟꯇꯦꯗ ꯍꯥꯏꯒꯗ꯭ꯔꯥ, ꯄꯤꯄꯜ ꯐ꯭ꯔꯦꯟꯗꯂꯤ ꯑꯣꯏꯕ ꯕꯖꯦꯠ ꯑꯃꯁꯨ ꯑꯣꯏꯔꯝꯕ ꯌꯥꯏ ꯍꯥꯏꯕꯅꯤ꯫ ꯑꯗꯨꯕꯨ ꯑꯌꯥꯝꯕ ꯗꯤꯄꯥꯔꯠꯃꯦꯟꯁꯤꯡꯁꯦ, ꯍꯦꯗꯁꯤꯡꯁꯤꯗ ꯍꯥꯏꯇꯥꯔꯦ, 50 ꯗꯤꯄꯥꯔꯠꯃꯦꯟꯁꯤꯡ ꯃꯅꯨꯡꯗ ꯑꯌꯥꯝꯕ ꯗꯤꯄꯥꯔꯠꯃꯦꯟꯁꯤꯡꯗ ꯃꯃꯥꯡꯒꯤ ꯔꯤꯚꯥꯏꯁ ꯑꯦꯁꯇꯤꯃꯦꯠꯇꯒꯤ ꯍꯟꯗꯛꯀꯤ ꯕꯖꯦꯠ ꯑꯦꯁꯇꯤꯃꯦꯠꯁꯤꯗ ꯌꯥꯝꯅ ꯀꯛꯊꯕꯒꯤ ꯃꯃꯤ ꯇꯥꯔꯤ ꯍꯥꯏꯕꯅꯤ꯫ ꯑꯣꯟ ꯗ ꯅꯣ ꯕ꯭ꯔꯦꯛ ꯇꯧꯖꯒꯦ, ꯕ꯭ꯔꯦꯛꯇ ꯌꯥꯝ ꯊꯣꯟꯖꯔꯛꯀꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ Welcome back. ꯑꯗꯨꯅ ꯌꯦꯡꯕꯤꯔꯤꯕꯁꯤ ꯃꯅꯨ ꯍꯨꯅꯅꯤ, a 360 degree analysis of news and events with me, Raj Nongthombam. Manu ꯍꯨꯅꯗ ꯉꯁꯤ ꯈꯟꯅꯖꯔꯝꯃꯤꯕꯁꯤ ꯉꯁꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯄꯨꯊꯣꯛꯈꯤꯕ ꯂꯥꯛꯀꯗꯧꯔꯤꯕ ꯁꯦꯟꯕꯥ ꯆꯍꯤ 2019-20ꯒꯤ ꯕꯖꯦꯠꯀꯤ ꯃꯇꯥꯡꯗꯅꯤ꯫ ꯃꯊꯪꯒꯤ ꯀ꯭ꯋꯦꯁꯆꯟꯁꯤ ꯑꯩ ꯑꯣꯖꯥ ꯗꯦꯕꯗꯠꯇ ꯂꯥꯛꯆꯒꯦ꯫ ꯑꯣꯖꯥ, ꯕꯖꯦꯠꯀꯤ ꯁ꯭ꯄꯤꯆꯇ ꯐꯥꯏꯅꯥꯟꯁ ꯃꯤꯅꯤꯁꯇꯔꯅ ꯐꯣꯡꯗꯣꯛꯈꯤꯕ ꯋꯥꯐꯝ ꯑꯃꯗ ꯑꯩꯈꯣꯏꯒꯤ ꯀꯩꯅꯣ ꯍꯥꯏꯇꯥꯔꯦ, ꯑꯩꯈꯣꯏꯒꯤ ꯕꯖꯦꯇꯔꯤ ꯗꯤꯐꯤꯁꯤꯠꯅ ꯂꯩꯔꯤꯕ ꯅꯠꯇ꯭ꯔꯒ ꯑꯩꯈꯣꯏ ꯏꯀꯣꯅꯣꯃꯤꯛ ꯀꯟꯗꯤꯁꯟ ꯐꯖꯅ ꯂꯩꯇ꯭ꯔꯤꯁꯦ ꯑꯩꯈꯣꯏ ꯂꯩꯉꯥꯛꯀꯤ ꯅꯠꯇ꯭ꯔꯒ ꯃꯅꯤꯄꯨꯔꯒꯤ ꯑꯣꯏꯅ, ꯁ꯭ꯇꯦꯠꯁꯤꯒꯤ ꯑꯣꯏꯅ, ꯃꯁꯤ ꯃꯔꯨꯑꯣꯏꯅ ꯔꯤꯖꯟ ꯈꯔ ꯄꯟꯕ ꯃꯇꯝꯗ ꯉꯁꯥꯏ 14 ꯐꯤꯅꯥꯟꯁ ꯀꯃꯤꯁꯟꯒꯤ ꯑꯃ ꯄꯟꯈꯤꯕ ꯂꯩꯔꯦ, ꯑꯗꯨꯒ ꯑꯩꯈꯣꯏꯒꯤ 7 ꯄꯦ ꯀꯃꯤꯁꯟꯒꯤ ꯑꯦꯔꯤꯌꯔ ꯄꯤꯕ ꯍꯧꯒꯗꯕꯁꯤꯒꯤ ꯁꯤꯒꯤ ꯄ꯭ꯔꯣꯕ꯭ꯂꯦꯝ ꯑꯃ ꯂꯩꯕ, ꯑꯗꯨꯒ ꯃꯔꯨꯑꯣꯏꯅ ꯈ꯭ꯋꯥꯏ ꯆꯥꯎꯕ ꯃꯔꯝ ꯃꯌꯥꯝꯁꯤꯒꯤ ꯃꯅꯨꯡꯗ ꯑꯃ ꯍꯥꯏꯔꯤꯁꯤ huge recruitment in the year 2016-17 ꯍꯥꯏꯇꯥꯔꯦ꯫ 16-17ꯒꯤ ꯐꯤꯅꯥꯟꯁꯤꯌꯦꯜ ꯏꯌꯔꯁꯤꯗ ꯔꯤꯀ꯭ꯔꯨꯠꯃꯦꯟ ꯌꯥꯝ ꯍꯦꯟꯅ ꯇꯧꯁꯤꯟꯕꯅ ꯃꯔꯝ ꯑꯣꯏꯗꯨꯅ ꯃꯗꯨꯒꯤ ꯁꯦꯂꯔꯤ ꯄꯤꯕ ꯑꯃꯗꯤ ꯄꯦꯟꯁꯟ ꯃꯌꯥꯝ ꯁꯨꯝꯕ ꯄꯤꯅꯕ ꯍꯣꯠꯅꯕꯁꯤꯗ ꯌꯥꯝ ꯆꯥꯎꯅ ꯂꯩꯉꯥꯛꯇ ꯐꯤꯅꯥꯟꯁꯤꯌꯦꯜ ꯕꯔꯗꯟ ꯑꯃ ꯑꯣꯏꯔꯦ ꯍꯥꯏꯔꯦ꯫ ꯑꯗꯨꯒ ꯍꯟꯗꯛꯀꯤ ꯏꯚꯟ ꯑꯩꯈꯣꯏꯒꯤ ꯗꯤꯁꯕꯔꯁꯃꯦꯟ ꯍꯥꯏꯇꯥꯔꯦ, ꯑꯩꯈꯣꯏ ꯐꯤꯅꯥꯟꯁꯤꯌꯦꯜ ꯑꯦꯛꯁꯄꯦꯟꯗꯤꯆꯔꯁꯨ 80 ꯏꯟꯇꯨ 20ꯒꯤ ꯔꯦꯁꯤꯌꯣꯗꯅꯤ꯫ 80ꯁꯤ ꯔꯦꯚꯤꯅ꯭ꯌꯨ ꯑꯦꯛꯁꯄꯦꯟꯗꯤꯆꯔꯗ ꯍꯥꯏꯇꯥꯔꯦ, ꯁꯨꯝꯕ ꯈꯔꯆꯥꯗ ꯑꯣꯏꯅ ꯆꯠ ꯂꯩꯔꯦ, ꯁꯦꯂꯔꯤꯁ ꯑꯦꯟ ꯁꯨꯝꯕ ꯃꯈꯜꯒꯤ ꯑꯗꯔ ꯄꯦꯃꯦꯟꯠꯁꯇ꯫ ꯑꯗꯨꯅ ꯑꯗꯨꯋꯥꯏꯗ ꯁꯤ one of the key reasons ꯑꯣꯏꯕꯁꯦ ꯃꯔꯝ ꯆꯥꯏꯅ ꯈꯟꯕꯤꯕ꯭ꯔꯥ? ꯀꯔꯤ ꯋꯥꯐꯝ ꯊꯝꯃꯤꯅꯣ ꯑꯗꯨꯋꯥꯏꯗꯨꯗ? ꯁꯤ 16-17ꯁꯤ ꯀꯣꯡꯒ꯭ꯔꯦꯁꯅ ꯂꯩꯉꯥꯛ ꯄꯥꯏꯔꯤꯉꯩ ꯃꯇꯝꯒꯤ ꯑꯩꯈꯣꯏꯒꯤ ꯔꯤꯀ꯭ꯔꯨꯠꯃꯦꯟꯒꯤ ꯇꯥꯏꯃꯤꯡꯗꯨꯅꯤ꯫ ꯃꯁꯤꯅ ꯍ꯭ꯌꯨꯖ ꯔꯤꯀ꯭ꯔꯨꯠꯃꯦꯟ ꯇꯧꯔꯝꯕꯅ ꯃꯔꯝ ꯑꯣꯏꯗꯨꯅ ꯉꯁꯤ ꯁꯦꯂꯔꯤ ꯄꯤꯕꯗ ꯌꯥꯝ ꯆꯥꯎꯅ ꯑꯋꯥꯕ ꯑꯃꯁꯨ ꯃꯥꯌꯣꯛꯅꯔꯤ ꯍꯥꯏꯁꯦ꯫ ꯀꯣꯡꯒ꯭ꯔꯦꯁꯀꯤ ꯃꯇꯝꯗ ꯍꯧꯖꯤꯛꯀꯤ ꯏꯂꯦꯛꯁꯟ ꯇꯧꯔꯝꯗꯥꯏꯒꯤ ꯑꯗꯨꯗ ꯂꯧꯕ ꯔꯤꯀ꯭ꯔꯨꯠꯃꯦꯟ ꯃꯌꯥꯝꯗꯨ ꯑꯣꯏꯒꯅꯤ꯫ ꯑꯦꯛꯆꯨꯋꯦꯂꯤ ꯔꯤꯀ꯭ꯔꯨꯠꯃꯦꯟ ꯑꯌꯥꯝꯕ ꯚꯦꯀꯦꯟꯁꯤꯒꯤ ꯑꯦꯒꯦꯟꯁꯇ ꯇꯧꯕ ꯉꯥꯛꯇꯅꯤ꯫ ꯃꯥꯒꯤ ꯕꯖꯦꯠ ꯑꯦꯂꯣꯀꯦꯁꯟ ꯂꯣꯏꯅ ꯂꯩꯔꯒ ꯃꯁꯥ ꯃꯁꯥꯒꯤ ꯗꯔꯀꯥꯔ ꯑꯣꯏꯕꯗꯨꯒꯤ ꯃꯇꯨꯡ ꯏꯟꯅ ꯇꯍꯥ ꯇꯍꯥꯅꯕꯨꯗꯤ ꯈꯔ ꯎꯈ꯭ꯔꯦ ꯍꯥꯏꯔꯒꯁꯨ, ꯃꯗꯨꯁꯨ ꯚꯦꯀꯦꯟꯁꯤꯒꯤ ꯑꯦꯒꯦꯟꯁꯇ ꯇꯧꯕ ꯉꯥꯛꯇꯅꯤꯅ ꯃꯗꯨꯒꯤ ꯕꯖꯦꯠ ꯄ꯭ꯂꯥꯅꯤꯡꯗꯤ ꯃꯁꯥꯒꯤ ꯑꯗꯨꯝ ꯂꯩꯐꯝ ꯊꯣꯛꯑꯦ ꯍꯥꯏꯔꯤꯕ꯫ ꯃꯗꯨ ꯏꯅꯧ ꯅꯧꯅ ꯀ꯭ꯔꯤꯌꯦꯠ ꯇꯧꯕ ꯖꯣꯕ ꯄꯣꯁ, ꯚꯦꯀꯦꯟꯁꯤ ꯂꯩꯇꯕ ꯄꯣꯁꯇ ꯇꯧꯕꯗꯤ ꯑꯣꯏꯔꯝꯃꯣꯏꯅ ꯈꯜꯂꯤ꯫ ꯑꯩꯗꯤ ꯑꯗꯨꯋꯥꯏꯗꯨꯕꯨꯗꯤ ꯄꯣꯂꯤꯇꯤꯀꯦꯜ ꯈꯤꯇꯪ ꯑꯣꯏꯕ ꯃꯥꯜꯂꯦ꯫ ꯑꯗꯨꯕꯨ ꯔꯦꯚꯤꯅ꯭ꯌꯨ ꯑꯦꯛꯁꯄꯦꯟꯗꯤꯆꯔ 80%ꯗ ꯂꯥꯛꯄꯁꯦ, ꯇꯣꯇꯦꯜ ꯑꯩꯈꯣꯏꯒꯤ ꯕꯖꯦꯠꯁꯤꯒꯤ 80%ꯁꯦ ꯔꯦꯚꯤꯅ꯭ꯌꯨ ꯑꯦꯛꯁꯄꯦꯟꯗꯤꯆꯔꯗ ꯆꯠꯈꯤꯕ ꯍꯥꯏꯁꯤ, ꯑꯗꯨꯋꯥꯏꯗꯨꯗ ꯌꯥꯝ ꯆꯥꯎꯅ ꯂꯩꯉꯥꯛꯁꯤꯗ ꯁꯨꯝꯕ ꯑꯩꯈꯣꯏꯒꯤ ꯔꯦꯚꯤꯅ꯭ꯌꯨ ꯑꯦꯛꯁꯄꯦꯟꯗꯤꯆꯔꯗ ꯁꯨꯝꯕ ꯃꯈꯜꯒꯤ ꯄꯦꯃꯦꯟꯠꯁꯇ ꯑꯣꯏꯅ ꯌꯥꯝ ꯊꯕꯛ ꯍꯥꯏꯗꯤ ꯍꯥꯏꯇꯥꯔꯦ, ꯌꯥꯝ ꯆꯤꯟꯖꯕ ꯍꯥꯏꯇꯥꯔꯦ, ꯑꯗꯣꯝꯗ ꯑꯣꯏꯅ ꯌꯥꯝ ꯄ꯭ꯔꯦꯁꯔ ꯂꯩꯕ ꯃꯥꯜꯂꯤ꯫ ꯑꯗꯨꯁꯨ ꯑꯗꯨꯝ ꯐꯤꯒꯔꯗꯨ ꯌꯦꯡꯉꯒ ꯑꯗꯨꯝ ꯆꯨꯝꯐꯝ ꯊꯣꯛꯑꯦ ꯍꯥꯏꯕ꯫ ꯔꯦꯚꯤꯅ꯭ꯌꯨ ꯀꯩꯅꯣꯔꯣꯝꯗ, ꯃꯦꯟꯇꯦꯅꯦꯟꯁ ꯔꯣꯝꯗ ꯑꯌꯥꯝꯕ ꯆꯠ ꯂꯩꯔꯦ꯫ ꯑꯗꯣ ꯁꯣꯝꯗ ꯏꯟꯐ꯭ꯔꯥꯁ꯭ꯇ꯭ꯔꯛꯆꯔ ꯀꯩ ꯀꯩ ꯖꯣꯕꯀꯤ ꯀꯔꯤ ꯑꯅꯧ ꯑꯅꯧꯕ ꯇꯧꯔꯛꯀꯗꯕ ꯃꯌꯥꯝꯗꯗꯤ ꯑꯗꯨꯝ ꯒꯦꯞꯇꯤ ꯈꯔ ꯂꯩꯒꯅꯤ꯫ ꯑꯗꯨ ꯑꯣꯏꯔꯒꯁꯨ ꯚꯤꯖꯟꯗꯤ ꯑꯃ ꯂꯩꯔꯝꯒꯗꯧ ꯃꯥꯜꯂꯤ꯫ ꯃꯔꯝꯗꯤ ꯃꯗꯨ ꯀꯣꯡꯒ꯭ꯔꯦꯁ ꯃꯇꯝꯗ ꯂꯩꯕꯗꯣ, ꯃꯨꯚ ꯑꯃ ꯅꯦꯛꯁ ꯒꯚꯔꯟꯃꯦꯟ ꯂꯥꯛꯄꯒꯗ ꯒꯚꯔꯟꯃꯦꯟ ꯄꯥꯏꯒꯅꯤ ꯍꯥꯏꯅ ꯑꯗꯨꯝ ꯈꯟꯕꯒꯤ ꯃꯇꯝꯗꯨꯗ ꯊꯥꯖꯕꯒꯤ ꯍꯥꯏꯇꯥꯔꯦ, ꯄꯕ꯭ꯂꯤꯛꯀꯤ ꯇ꯭ꯔꯁ ꯂꯩꯕꯒꯤ ꯑꯗꯨꯝ ꯇꯧꯕ ꯑꯣꯏꯔꯝꯒꯅꯤ꯫ ꯑꯗꯨꯒ ꯊꯣꯏꯗꯣꯛꯅ ꯃꯗꯨ, ꯀꯔꯤ ꯍꯥꯏꯇꯥꯔꯦ, ꯑꯩꯈꯣꯏꯒꯤ ꯇꯥ ꯇꯥꯍꯥꯅ ꯍꯦꯛꯇ ꯈꯪꯗꯅ ꯇꯧꯕꯗꯤ ꯅꯠꯇꯦꯅ ꯑꯗꯨꯃꯥꯏꯅ ꯂꯧꯖꯩ꯫ ꯑꯗꯨ ꯄ꯭ꯂꯥꯅꯤꯡ ꯂꯩꯕ, ꯄ꯭ꯂꯥꯅꯤꯡ ꯆꯥꯅ ꯃꯐꯝ ꯆꯥꯅ ꯇꯧꯕ ꯄꯣꯠꯅꯤ ꯍꯥꯏꯔꯤꯕ꯫ ꯑꯗꯨꯒ ꯍꯧꯖꯤꯛꯀꯤ ꯂꯩꯔꯤꯕ ꯑꯦꯛꯁꯄꯤꯔꯤꯌꯦꯟꯁ ꯌꯥꯝ ꯂꯩꯕ ꯃꯇꯝꯗꯨꯒꯤ ꯂꯤꯗꯔ ꯑꯣꯏꯕꯤꯔꯤꯕ ꯑꯩꯈꯣꯏꯒꯤ ꯍꯧꯖꯤꯛ CLP leader ꯑꯣꯏꯔꯤꯕ ꯁ꯭ꯔꯤ ꯑꯣꯀꯨꯝ ꯏꯕꯣꯕꯤꯅ ꯍꯥꯏꯕ ꯀꯥꯟꯗꯗꯤ ꯑꯩꯈꯣꯏꯅ ꯂꯧꯔꯝꯃꯤꯕ ꯄꯣꯁ ꯃꯌꯥꯝ ꯑꯁꯤ ꯂꯥꯛꯑꯒ ꯅꯦꯛꯁ ꯒꯚꯔꯟꯃꯦꯟꯗ ꯃꯅꯤꯄꯨꯔꯒꯤ ꯏꯟꯐ꯭ꯔꯥꯁ꯭ꯇ꯭ꯔꯛꯆꯔ ꯑꯆꯧꯕ ꯆꯦꯟꯖ ꯑꯃ, ꯃꯔꯝꯗꯤ ꯁꯤꯗꯩꯁꯤꯗ ꯑꯃ ꯌꯥꯎꯔꯤ, ꯑꯩꯈꯣꯏꯒꯤ 14 ꯐꯥꯏꯅꯥꯟꯁ ꯀꯃꯤꯁꯟꯒꯤ ꯆꯤꯌꯥꯔꯃꯦꯟ ꯒꯣꯕꯤꯟꯗ ꯔꯥꯎ, ꯅꯣ, ꯁꯣꯔꯤ, ꯁꯤꯅ ꯀꯩꯅꯣꯒꯤꯅꯤ, final report study submitted to NITI Aayog꯫ ꯅꯤꯇꯤ ꯑꯥꯌꯣꯒꯅ ꯑꯩꯈꯣꯏꯒꯤ ꯁꯦꯟꯇ꯭ꯔꯦꯜ ꯇ꯭ꯔꯥꯟꯁꯐꯔꯁꯦ, ꯁꯦꯟꯇ꯭ꯔꯦꯜ ꯇ꯭ꯔꯥꯟꯁꯐꯔ ꯀꯃꯥꯏꯅ ꯄꯤꯒꯗꯒꯦ ꯍꯥꯏꯕꯗ ꯉꯁꯥꯏ ꯅꯤꯇꯤ ꯑꯥꯌꯣꯒ ꯂꯥꯛꯄꯒꯤ, ꯄ꯭ꯂꯥꯅꯤꯡ ꯀꯃꯤꯁꯟ ꯂꯥꯛꯄꯒꯤ ꯃꯇꯥꯡꯗ ꯑꯍꯣꯡꯕ ꯑꯃ ꯂꯥꯛꯏꯗꯨꯒꯤ ꯃꯇꯥꯡꯗꯅꯤꯀꯣ꯫ ꯃꯗꯨꯗ ꯂꯩꯕ ꯀꯥꯟꯗ, ꯂꯥꯛꯄ ꯀꯥꯟꯗ ꯁ꯭ꯄꯦꯁꯤꯐꯤꯛ ꯄꯔꯄꯁ ꯇ꯭ꯔꯥꯟꯁꯐꯔ ꯍꯥꯏꯕ꯫ ꯍꯧꯖꯤꯛ ꯂꯩꯔꯤꯕꯁꯤ ꯐꯥꯏꯅꯥꯟꯁ ꯀꯃꯤꯁꯟꯅ ꯄꯤꯕ ꯇ꯭ꯔꯥꯟꯁꯐꯔ ꯑꯃ, ꯑꯗꯨꯒ ꯁꯦꯟꯇ꯭ꯔꯦꯜ ꯁ꯭ꯄꯣꯟꯁꯔ ꯁ꯭ꯀꯤꯝ 28 ꯑꯃ, ꯑꯗꯨꯒ ꯁꯦꯟꯇ꯭ꯔꯦꯜ ꯁꯦꯛꯇꯔ ꯁ꯭ꯀꯤꯝ 45 ꯑꯃꯒꯤ ꯊ꯭ꯔꯨꯗ ꯉꯁꯥꯏꯒꯤ ꯇꯦꯛꯁꯀꯤ ꯀꯔꯤꯒꯤ ꯁꯤꯌꯥꯔ ꯁ꯭ꯇꯦꯠꯀꯤ ꯐꯪꯐꯝ ꯊꯣꯛꯄ ꯃꯌꯥꯝꯗꯨꯒ ꯀꯟꯁꯣꯂꯤꯗꯦꯇꯦꯗ ꯐꯟꯗꯒꯤ ꯄꯨꯂꯞ ꯄꯤꯔꯛꯄꯗꯨꯒ ꯇꯧꯔꯒ ꯑꯩꯈꯣꯏꯒꯤ ꯁ꯭ꯇꯦꯠꯀꯤ ꯔꯦꯚꯤꯅ꯭ꯌꯨꯁꯦ ꯑꯗꯥꯏ ꯔꯤꯁꯤꯞ ꯇꯧꯔꯝꯃꯤꯅꯦꯕ꯫ ꯑꯗꯣ ꯃꯗꯨꯒꯤ ꯃꯊꯛꯇ ꯁ꯭ꯄꯦꯁꯤꯐꯤꯛ ꯄꯔꯄꯁ ꯇ꯭ꯔꯥꯟꯁꯐꯔꯁꯦ ꯃꯁꯤ ꯀꯔꯝ ꯀꯥꯟꯗ ꯔꯤꯋꯥꯔꯗꯤꯡ ꯑꯣꯏꯅ ꯑꯩꯈꯣꯏ ꯐꯤꯁꯀꯦꯜ ꯗꯤꯁꯤꯄ꯭ꯂꯤꯟꯁꯤ ꯐꯖꯔꯒꯗꯤ, ꯁꯦꯟ ꯊꯨꯝ ꯈꯣꯔꯣꯁ ꯇꯧꯕꯒꯤ ꯄꯣꯠ ꯑꯁꯤ ꯐꯖꯔꯒꯗꯤ ꯁ꯭ꯇꯦꯠ ꯑꯃꯗ, ꯃꯗꯨꯗ ꯃꯣꯏꯅ ꯁ꯭ꯄꯦꯁꯤꯐꯤꯛ ꯇ꯭ꯔꯥꯟꯁꯐꯔ ꯌꯥꯏ, ꯃꯗꯨ ꯇ꯭ꯔꯥꯟꯁꯐꯔꯗ ꯇꯧꯕ ꯗꯔꯀꯥꯔ ꯑꯣꯏ꯫ ꯀꯩꯒꯤꯅꯣꯗ ꯏꯀ꯭ꯋꯤꯇꯤꯁꯦ, ꯏꯀ꯭ꯋꯤꯇꯤꯒ ꯂꯩ, ꯃꯥꯅ ꯍꯦꯛꯇ ꯁꯨꯃꯥꯏꯅ ꯍꯥꯏꯔꯤ, critical in Indian federation from the viewpoint of not only ensuring horizontal equity, balanced regional development, overall stability and integrity of the federation ꯍꯥꯏꯕ ꯀꯥꯟꯗ ꯃꯥꯗꯤ ꯀ꯭ꯔꯤꯇꯤꯀꯦꯜ ꯑꯣꯏꯕ ꯑꯦꯔꯤꯌꯥꯗꯤ ꯁ꯭ꯄꯦꯁꯤꯐꯤꯛ ꯄꯔꯄꯁ ꯇ꯭ꯔꯥꯟꯁꯐꯔꯁꯦ ꯌꯥꯏ ꯍꯥꯏꯅ ꯍꯥꯏꯔꯦꯕ꯫ ꯑꯗꯨꯅꯤ ꯉꯁꯥꯏ ꯀꯣꯡꯒ꯭ꯔꯦꯁꯀꯤ ꯃꯇꯝꯗ ꯄ꯭ꯂꯥꯅꯤꯡ ꯀꯃꯤꯁꯟ ꯂꯩꯔꯤꯉꯩꯗ ꯋꯥꯟ ꯇꯥꯏꯝ ꯂꯣꯟꯁꯦ ꯋꯦꯕ ꯇꯧꯔꯒ ꯑꯅꯧꯕ ꯑꯃꯨꯛ ꯍꯧꯈ꯭ꯔꯤꯁꯦ꯫ ꯃꯁꯤꯁꯨ ꯐꯖꯅ ꯀꯟꯚꯤꯟꯁ ꯇꯧꯔꯕ, ꯐꯤꯁꯀꯦꯜ ꯗꯤꯁꯤꯄ꯭ꯂꯤꯟ ꯐꯖꯅ ꯂꯩꯔꯒꯗꯤ ꯌꯥꯏ ꯍꯥꯏꯕꯗꯒꯤ ꯃꯇꯝꯗꯨꯒꯤ ꯀꯣꯡꯒ꯭ꯔꯦꯁ ꯒꯚꯔꯟꯃꯦꯟꯗꯤ ꯑꯦꯋꯥꯔꯗꯁꯦ ꯃꯩꯒꯤ ꯊꯥꯟꯕꯒꯤꯗꯁꯨ ꯑꯩꯈꯣꯏ ꯀꯩꯅꯣꯁꯤ ꯑꯩꯈꯣꯏꯒꯤ ꯄ꯭ꯔꯤꯄꯦꯗ ꯃꯤꯇꯔꯒ ꯄꯨꯊꯣꯛꯇꯅ ꯈꯣꯠꯇꯅ ꯇꯧꯔꯤꯕ ꯃꯌꯥꯝꯁꯤꯒꯤ ꯏꯂꯦꯛꯇ꯭ꯔꯤꯐꯤꯀꯦꯁꯟ ꯑꯦꯋꯥꯔꯗ ꯐꯪꯕ, ꯆꯥꯏꯜ ꯃꯣꯔꯇꯦꯂꯤꯇꯤ ꯔꯦꯠꯇ ꯈ꯭ꯋꯥꯏꯗꯒꯤ ꯂꯣꯋꯦꯁ ꯑꯣꯏꯅ ꯀꯟꯇ꯭ꯔꯤꯁꯤꯒꯤ ꯂꯩꯕꯗꯨꯁꯨ ꯑꯦꯋꯥꯔꯗ ꯐꯪꯗꯅ ꯈꯣꯠꯇꯅ ꯃꯊꯪ ꯃꯊꯪ ꯂꯥꯛꯄꯅꯤꯅ ꯃꯥꯒꯤ ꯀꯣꯟꯐꯤꯗꯦꯟꯁ ꯕꯤꯜ ꯑꯞ ꯑꯃ ꯌꯥꯝ ꯆꯥꯎꯅ ꯂꯩꯌꯦꯕ꯫ ꯑꯗꯨꯅ ꯔꯤꯀ꯭ꯔꯨꯠꯃꯦꯟ ꯀꯩꯀꯩ ꯑꯗꯨꯝ ꯃꯇꯝꯗꯨꯗ ꯑꯗꯨꯝ ꯇꯧꯔꯒ ꯅꯦꯛꯁ ꯒꯚꯔꯟꯃꯦꯟ ꯂꯥꯛꯄ ꯀꯥꯟꯗ ꯇ꯭ꯔꯥꯟꯁꯐꯣꯔꯝ ꯇꯧꯒꯦꯅ ꯈꯟꯕꯒꯤ ꯑꯣꯏꯒꯅꯤ, ꯃꯗꯨ ꯑꯣꯏꯐꯝ ꯊꯣꯛꯏ꯫ ꯑꯗꯨꯒ ꯑꯩꯈꯣꯏꯗꯁꯨ ꯑꯗꯨꯝ ꯍꯥꯏꯕꯤꯕ ꯂꯩꯌꯦꯕ꯫ ꯑꯗꯨꯃꯥꯏꯅ ꯊꯝꯖꯒꯦ꯫ ꯑꯗꯨꯒ ꯍꯧꯖꯤꯛꯀꯤ ꯑꯇꯣꯞꯄ ꯑꯦꯔꯤꯌꯥꯗ ꯑꯩꯅ ꯈꯤꯇꯪ ꯀꯩꯅꯣ ꯇꯧꯕꯁꯦ, ꯕꯖꯦꯠꯁꯦ ꯈꯤꯇꯪ ꯏꯅꯣꯚꯦꯇꯤꯞ ꯑꯣꯏꯍꯟꯅꯤꯡꯕ ꯍꯥꯏꯇꯥꯔꯦ꯫ ꯑꯗꯨꯒꯤ ꯔꯨꯝꯗꯤ ꯁꯤꯗꯁꯨ ꯑꯗꯨꯝ ꯄꯤꯔꯤꯕ꯫ ꯍꯧꯖꯤꯛ ꯅꯤꯇꯤ ꯑꯥꯌꯣꯒꯅꯁꯨ ꯏꯅꯣꯚꯦꯇꯤꯞ ꯑꯣꯏꯔꯗꯤ ꯑꯗꯨꯝ ꯄꯤꯔꯤꯕ꯫ ꯏꯅꯣꯚꯦꯇꯤꯞ ꯑꯣꯏꯕꯁꯤ ꯑꯩ ꯉꯁꯥꯏ ꯀ꯭ꯔꯤꯇꯤꯀꯦꯜ ꯑꯦꯔꯤꯌꯥ ꯃꯅꯤꯄꯨꯔꯁꯦ ꯂꯦꯗꯟ ꯑꯣꯏ ꯍꯧꯖꯤꯛ ꯂꯩꯔꯤꯁꯦ, ꯆꯤꯡꯊꯔꯤꯁꯦ꯫ ꯀꯩꯅꯣꯗ ꯑꯩꯈꯣꯏ ꯅꯨꯡ ꯄꯨꯜꯂꯒ ꯏꯁꯤꯡꯗ ꯆꯤꯡꯊꯕꯗꯧꯅ ꯆꯤꯡꯊꯔꯤꯁꯦ꯫ ꯑꯩ ꯉꯁꯥꯏ ꯊꯝꯖꯔꯤꯕ ꯄꯣꯏꯟ ꯑꯍꯨꯝ, ꯀ꯭ꯔꯤꯇꯤꯀꯦꯜ ꯐꯦꯛꯇꯔ ꯑꯍꯨꯝꯁꯦ, ꯃꯁꯤ ꯑꯦꯗ꯭ꯔꯦꯁ ꯇꯧ ꯉꯝꯗ꯭ꯔꯗꯤ ꯃꯆꯥ ꯃꯆꯥ ꯑꯩꯅ ꯄꯟꯖꯗ꯭ꯔꯤꯕꯁꯤꯗꯤ ꯑꯦꯛꯁꯄꯔꯠ ꯃꯌꯥꯝꯅ ꯑꯩꯈꯣꯏꯒꯤ ꯏꯀꯣꯅꯣꯃꯤꯁꯁꯤꯡꯅ ꯍꯥꯏꯕꯤꯒꯅꯤꯅ ꯑꯗꯨꯝ ꯊꯝꯖꯔꯕꯅꯤ꯫ ꯍꯥꯏꯔꯤꯕ ꯗꯤꯄꯥꯔꯠꯃꯦꯟ ꯑꯌꯥꯝꯕꯗ ꯀꯛꯊꯔꯤꯕꯁꯤꯡ ꯑꯁꯦ ꯑꯩꯈꯣꯏꯅ ꯑꯃꯨꯛ ꯍꯥꯏꯔꯗꯤ ꯌꯥꯝ ꯄꯣꯂꯤꯇꯤꯀꯦꯜ ꯑꯣꯏꯗꯧꯕ, ꯑꯦꯀꯥꯗꯃꯤꯀꯦꯜ ꯌꯥꯝ ꯅꯩꯅꯕꯤꯕꯁꯨ ꯑꯗꯨꯝ ꯐꯕ꯫ ꯑꯗꯣ ꯃꯌꯥꯝꯁꯤ ꯏꯟꯗꯤꯀꯦꯁꯟꯁ ꯃꯌꯥꯝꯁꯤ ꯌꯦꯡꯉꯒ ꯀ꯭ꯔꯤꯇꯤꯀꯦꯜ ꯏꯟꯗꯤꯀꯦꯁꯟ ꯑꯍꯨꯝꯁꯦ ꯑꯃꯨꯛꯁꯨ ꯀꯔꯤꯝꯇ ꯑꯦꯗ꯭ꯔꯦꯁ ꯇꯧꯗꯕ꯫ ꯑꯗꯨꯅ ꯍꯦꯜꯗꯤ ꯕꯖꯦꯠꯇꯤ ꯅꯠꯇꯦ꯫ ꯑꯩꯅ ꯉꯁꯥꯏꯅ ꯍꯥꯏꯖꯕ ꯑꯦꯒꯦꯟꯁ ꯗ ꯄꯤꯄꯜ ꯍꯥꯏꯕꯗꯣ ꯍꯥꯏꯃꯟꯕ ꯊꯣꯛꯑꯦꯅ ꯂꯧꯔꯒꯁꯨ ꯄ꯭ꯔꯣ ꯄꯤꯄꯜꯗꯤ ꯑꯣꯏꯗꯦꯕ꯫ ꯑꯣꯀꯦ꯫ ꯑꯗ ꯄ꯭ꯔꯣ ꯄꯤꯄꯜ ꯑꯗꯨꯒ ꯁꯤꯗꯩꯁꯤꯗ ꯑꯩꯈꯣꯏꯗ ꯍꯣꯞ, ꯑꯁꯥ ꯑꯃ ꯄꯤꯕ ꯆꯥꯏ꯫ ꯍꯧꯖꯤꯛꯀꯤ ꯀꯩꯅꯣꯒꯤ ꯒꯣꯕꯤꯟꯗ ꯔꯥꯎꯒꯤ ꯑꯩꯈꯣꯏꯒꯤ National Institute of Public Finance and Policyꯗ ꯁꯨꯃꯥꯏꯅ ꯍꯥꯏꯔꯤ, ꯑꯇꯣꯞꯄ ꯀꯟꯇ꯭ꯔꯤꯗꯗꯤ ꯏꯀꯣꯅꯣꯃꯤꯛ ꯒ꯭ꯔꯣꯠꯁꯦ, ꯑꯩꯈꯣꯏꯒꯤ ꯃꯅꯤꯄꯨꯔꯁꯦ ꯑꯦꯛꯖꯥꯝꯄꯜ, ꯃꯅꯤꯄꯨꯔꯗ ꯌꯥꯝꯅ ꯈꯨꯗꯣꯡ ꯆꯥꯗ꯭ꯔꯒꯁꯨ ꯃꯣꯕꯤꯂꯤꯇꯤ ꯂꯩꯕ ꯀꯟꯇ꯭ꯔꯤꯗꯗꯤ ꯑꯃꯗꯒꯤ ꯑꯃ ꯆꯠꯂꯒ ꯑꯗꯨꯝ ꯑꯦꯝꯄ꯭ꯂꯣꯏꯃꯦꯟ ꯐꯪꯕ ꯌꯥꯏꯕ꯫ ꯏꯟꯗꯤꯌꯥꯗꯗꯤ ꯀꯔꯤꯒꯤ ꯂꯩꯒꯦ? ꯂꯤꯡꯒ꯭ꯋꯤꯁꯇꯤꯛꯀꯤ ꯄ꯭ꯔꯣꯕ꯭ꯂꯦꯝ ꯂꯩꯕ, ꯂꯦꯡꯒ꯭ꯋꯦꯖ ꯃꯥꯟꯅꯗꯕ, ꯑꯗꯨꯒ ꯑꯩꯈꯣꯏꯒꯤ ꯀꯜꯆꯔꯦꯜ ꯗꯤꯐ꯭ꯔꯦꯟꯁ ꯂꯩꯕ, ꯔꯦꯁꯤꯌꯦꯜ ꯗꯤꯐ꯭ꯔꯦꯟꯁ ꯂꯩꯕꯁꯤꯅ ꯖꯒꯥ ꯑꯃꯗꯒꯤ ꯖꯒꯥ ꯑꯃꯗ ꯆꯠꯂꯒ ꯑꯦꯝꯄ꯭ꯂꯣꯏ, ꯃꯗꯨꯗ ꯊꯕꯛ ꯇꯧꯗꯨꯅ ꯂꯩꯕꯁꯤ ꯌꯥꯝ ꯋꯥꯏꯑꯦꯕ꯫ ꯋꯥꯕꯅ ꯃꯔꯝ ꯑꯣꯏꯗꯨꯅ ꯖꯣꯕꯁꯤꯅ, ꯖꯣꯕ ꯊꯤꯕ ꯆꯦꯜꯍꯜꯂꯛꯄꯒꯤ ꯃꯍꯨꯠꯇ ꯖꯣꯕ ꯀ꯭ꯔꯤꯌꯦꯠ ꯇꯧꯕ ꯌꯥꯕ ꯏꯀꯣꯅꯣꯃꯤꯁꯦ ꯗꯣꯔ ꯁ꯭ꯇꯦꯞꯇ ꯗꯦꯂꯤꯚꯔꯤ ꯇꯧ ꯍꯥꯏꯔꯦꯕ꯫ ꯃꯁꯤ ꯏꯀ꯭ꯋꯤꯇꯦꯕꯜ ꯐꯦꯗꯔꯦꯜ ꯁ꯭ꯇ꯭ꯔꯛꯆꯔꯁꯦ ꯉꯥꯛꯀꯦ ꯍꯥꯏꯔꯗꯤ꯫ ꯁꯤꯒꯤ ꯍꯥꯏꯗ ꯀꯔꯤ ꯍꯥꯏ ꯍꯥꯏꯔꯤꯒꯦꯗ, ꯏꯅꯣꯚꯦꯁꯟꯅꯦꯕ ꯄꯥꯝꯃꯤꯁꯦ ꯃꯣꯏꯅ꯫ ꯑꯗꯨꯗꯤ ꯏꯅꯣꯚꯦꯁꯟ ꯇꯧ ꯁ꯭ꯇꯦꯠ ꯁ꯭ꯇꯦꯠꯅ꯫ ꯑꯗꯣ ꯃꯣꯏ ꯁ꯭ꯄꯤꯆꯇꯁꯨ ꯌꯥꯝ ꯌꯥꯎꯕꯅꯤ꯫ ꯁꯤ ꯀꯩꯅꯣꯒꯤ ꯄ꯭ꯔꯥꯏꯝ ꯃꯤꯅꯤꯁꯇꯔꯒꯤ ꯁ꯭ꯄꯤꯆ ꯃꯌꯥꯝꯗꯁꯨ ꯌꯥꯎꯔꯦꯀꯣ꯫ ꯍꯧꯖꯤꯛ ꯇ꯭ꯔꯤꯄꯨꯔꯥꯗ ꯍꯥꯏꯕꯤꯔꯤꯕ ꯑꯗꯨꯃꯥꯏꯅ ꯇ꯭ꯔꯤꯄꯨꯔꯥꯗꯗꯤ ꯏꯅꯣꯚꯦꯁꯟ ꯌꯥꯝ ꯇꯧꯋꯦꯕ꯫ ꯑꯗꯨꯅꯅꯤ ꯇ꯭ꯔꯤꯄꯨꯔꯥ ꯑꯩꯈꯣꯏꯗꯤ ꯄꯣꯄꯨꯂꯦꯁꯟꯁꯨ ꯍꯦꯜꯂꯤ, ꯑꯗꯨꯒ ꯃꯣꯏꯗꯁꯨ ꯐꯟ ꯃꯌꯥꯝ ꯑꯃ ꯄꯤꯔꯤꯁꯦ꯫ ꯏꯚꯟ ꯅꯥꯒꯥꯂꯦꯟ ꯍꯥꯏꯕꯤꯔꯣꯅꯦ, ꯅꯥꯒꯥꯂꯦꯟ ꯑꯩꯈꯣꯏ 2000 ꯀ꯭ꯔꯣꯔ ꯍꯦꯜꯂꯦ ꯍꯥꯏꯔꯦ꯫ ꯑꯗꯨꯒ ꯄꯣꯄꯨꯂꯦꯁꯟꯗꯤ ꯑꯩꯈꯣꯏꯗꯒꯤ ꯌꯥꯝ ꯇꯥꯏ ꯃꯣꯏꯅ꯫ 2011ꯒꯤ ꯁꯦꯟꯁꯁꯇ ꯑꯩꯈꯣꯏ 27 ꯂꯥꯈ ꯂꯩꯀꯥꯟꯗ ꯃꯣꯏꯅ 19 ꯂꯥꯈꯁ 80,000 ꯈꯛꯇꯅꯦ꯫ ꯑꯣꯀꯦ꯫ ꯑꯗꯨ ꯑꯣꯏꯔꯒ 2000 ꯀ꯭ꯔꯣꯔꯗꯤ ꯑꯩꯈꯣꯏꯗꯒꯤ ꯍꯦꯟꯅ ꯐꯪꯉꯦ, ꯑꯦꯛꯁꯄꯦꯟꯗꯤꯆꯔ ꯇꯧꯋꯦ ꯍꯥꯏꯔꯦ꯫ ꯁꯨꯃꯥꯏꯅ ꯇꯧꯗꯅ ꯑꯩꯈꯣꯏꯁꯦ ꯏꯟ ꯑꯣꯜ ꯑꯦꯁꯄꯦꯛꯇ, ꯄꯥꯔ ꯀꯦꯄꯤꯇꯥ ꯏꯟꯀꯝꯗ, GSDPꯗꯁꯨ ꯀꯔꯤꯗꯁꯨ ꯂꯣꯋꯦꯁꯇ ꯉꯥꯛꯇꯅꯦꯕ꯫ ꯑꯩꯈꯣꯏꯅ ꯀ꯭ꯔꯤꯇꯤꯀꯦꯜ ꯑꯦꯔꯤꯌꯥ ꯏꯟꯗꯤꯀꯦꯇꯔ ꯃꯌꯥꯝꯁꯦ ꯏꯝꯄ꯭ꯔꯨꯞ ꯇꯧꯅꯕ ꯍꯣꯠꯅꯗꯅ ꯆꯨꯝꯅꯒꯤ ꯉꯥꯏꯍꯥꯛꯀꯤ ꯑꯩꯈꯣꯏꯒꯤ ꯀꯔꯤ ꯍꯥꯏꯇꯥꯔꯦ, ꯄꯣꯂꯤꯇꯤꯀꯦꯜ ꯚꯦꯟꯗꯦꯇꯥꯗ ꯁꯨꯝ ꯆꯠꯄꯁꯨ ꯃꯗꯨꯅ ꯃꯥꯡꯊꯔꯛꯏꯕꯁꯦ꯫ ꯍꯧꯖꯤꯛꯀꯤ 3600 ꯁꯝꯊꯤꯡ ꯀ꯭ꯔꯣꯔꯒꯤ ꯗꯤꯐꯤꯁꯤꯠ ꯑꯃꯅ ꯅꯦꯛꯁ ꯕꯖꯦꯠꯇ ꯑꯃꯨꯛ ꯃꯁꯤꯅ ꯑꯩꯈꯣꯏ ꯐꯥꯏꯅꯥꯟꯁꯤꯌꯦꯜ ꯏꯌꯥꯔꯗ ꯑꯃꯨꯛ ꯃꯁꯤ ꯄꯨꯔ ꯆꯠꯇꯣꯏꯅꯦꯕ꯫ ꯑꯗꯨꯒꯤ ꯃꯊꯛꯇ ꯁꯤꯒꯤ ꯄꯕ꯭ꯂꯤꯛ ꯗꯦꯠꯁꯤꯁꯨ 10, 11,000 ꯀ꯭ꯔꯣꯔ ꯃꯌꯥꯒꯤ ꯁꯤꯒꯤ ꯗꯦꯠꯁꯤꯁꯨ, ꯁꯤꯁꯨ ꯑꯗꯨꯝ ꯍꯤꯗꯥꯛ ꯑꯃꯨꯛ ꯍꯦꯟꯒꯠꯂ ꯂꯩꯗꯣꯏꯅꯦꯕ꯫ ꯃꯊꯪ ꯃꯊꯪ ꯁꯨꯃꯥꯏꯅ ꯅꯝꯊꯜꯂꯗꯤ ꯀꯃꯥꯏꯅ ꯁ꯭ꯇꯦꯠ ꯁꯤ ꯄ꯭ꯂꯥꯟ ꯇꯧꯒꯗꯒꯦ ꯍꯥꯏꯕꯗꯨꯅꯦꯕ꯫ ꯑꯗꯨꯒ ꯃꯣꯕꯤꯂꯤꯇꯤ ꯀꯣꯟꯁꯇ꯭ꯔꯦꯟ ꯂꯩ, ꯖꯣꯕ ꯊꯤꯕꯗ, ꯏꯀꯣꯅꯣꯃꯤꯛ ꯗꯦꯕꯂꯞꯃꯦꯟ ꯂꯥꯛꯄꯗ ꯍꯥꯏꯕꯗꯨꯁꯨ ꯑꯗꯨꯝ ꯆꯨꯝꯃꯦ꯫ ꯍꯧꯖꯤꯛꯀꯤ ꯍꯥꯏꯔꯤꯕ ꯗꯤꯄꯥꯔꯠꯃꯦꯟ ꯃꯌꯥꯝꯗꯁꯨ, ꯇꯨꯔꯤꯖꯝꯗꯁꯨ ꯑꯩꯈꯣꯏ ꯀꯩꯁꯨ ꯆꯥꯎꯈꯠꯄ ꯉꯝꯗ꯭ꯔꯦ꯫ ꯏꯟꯗꯁꯇ꯭ꯔꯤꯒꯤ ꯕꯖꯦꯠ ꯌꯥꯝ ꯄꯤꯛꯏ꯫ ꯑꯩꯅ ꯁꯨꯝ ꯊꯝꯖꯔꯕꯗꯀꯣ, ꯅꯨꯄꯤꯁꯤꯡꯒꯤ ꯃꯔꯨꯑꯣꯏꯅ ꯔꯨꯔꯦꯜ ꯑꯦꯔꯤꯌꯥꯗ, ꯆꯤꯡꯒꯤ ꯂꯝꯁꯤꯡꯗ ꯐꯤꯁꯥ ꯂꯣꯟꯁꯥꯒꯤ ꯀꯔꯤ ꯀꯔꯤ ꯃꯆꯥ ꯃꯆꯥ, ꯄꯩꯁꯥꯗꯤ ꯃꯆꯥ ꯑꯣꯏꯕ, ꯑꯗꯨ ꯃꯣꯏꯅ ꯇꯥꯟꯖꯔꯒꯗꯤ ꯏꯃꯨꯡꯗ ꯂꯩꯍꯧꯕꯁꯤꯗꯤ ꯃꯣꯏꯅ ꯇꯥꯟꯕ ꯄꯩꯁꯥꯁꯤꯅ ꯌꯥꯝ ꯂꯩꯌꯦꯕ꯫ ꯑꯗꯨꯅ ꯄꯩꯁꯥ ꯃꯆꯥ ꯃꯆꯥ ꯇꯥꯟꯕ ꯌꯥꯕ, ꯑꯩꯈꯣꯏꯒꯤ ꯌꯨꯝ ꯀꯩ ꯄꯨꯕꯒꯤ ꯃꯇꯝ ꯑꯗꯨ ꯂꯥꯟꯊꯣꯛꯑꯒ ꯐ꯭ꯔꯤ ꯑꯣꯏꯔꯛꯄ ꯃꯇꯝꯗ ꯄꯩꯁꯥ ꯇꯥꯟꯕ ꯌꯥꯕꯒꯤ ꯂꯝꯕꯤꯁꯨ ꯑꯃꯠꯇ ꯑꯩꯈꯣꯏꯁꯦ ꯊꯝꯕꯤꯗꯦꯕ꯫ ꯀ꯭ꯔꯤꯇꯤꯀꯦꯜ ꯑꯦꯔꯤꯌꯥꯁꯤ ꯑꯦꯗ꯭ꯔꯦꯁ ꯇꯧꯗ꯭ꯔꯦ ꯍꯥꯏꯖꯕꯅꯤꯗ꯫ ꯃꯔꯝꯗꯤ ꯆꯥꯎꯈꯠꯄ ꯇꯥꯔꯒꯗꯤ ꯁꯤꯒꯤ ꯑꯦꯔꯤꯌꯥꯁꯤꯡꯁꯦ ꯑꯦꯗ꯭ꯔꯦꯁ ꯇꯧꯗꯅꯗꯤ ꯑꯩꯈꯣꯏꯅ ꯕꯖꯦꯠ ꯐꯖꯔꯁꯨ, ꯑꯗꯨꯒ ꯉꯁꯥꯏꯒꯤ ꯍꯥꯏꯕꯤꯔꯤꯕ ꯁꯥꯔꯚꯤꯁ ꯁꯦꯛꯇꯔꯗ ꯂꯣꯏꯅ ꯄꯩꯁꯥ ꯊꯥꯗ ꯂꯩꯔꯦ 80%, ꯑꯗꯨꯒ ꯁꯣꯝꯒꯤ ꯀꯤ ꯏꯟꯐ꯭ꯔꯥꯁ꯭ꯇ꯭ꯔꯛꯆꯔꯗ ꯀꯩꯗ ꯊꯥꯗꯒꯗꯕ ꯃꯌꯥꯝꯗꯣ 20% ꯋꯦꯜ ꯑꯦꯟ ꯒꯨꯗ꯫ ꯑꯗꯨ ꯑꯩꯈꯣꯏꯅ ꯄ꯭ꯂꯦꯠꯐꯣꯝꯗ ꯄꯨꯊꯣꯛꯉꯝꯃꯤꯁꯤ ꯌꯥꯝ ꯐꯩꯌꯦꯕ꯫ ꯃꯔꯝꯗꯤ ꯃꯅꯤꯄꯨꯔꯁꯤꯗꯤ ꯑꯦꯛꯆꯨꯋꯦꯂꯤꯗꯤ ꯕꯖꯦꯠ ꯂꯤꯇꯔꯦꯠ ꯄꯣꯄꯨꯂꯦꯁꯟꯁꯤ ꯌꯥꯝ ꯇꯥꯡꯉꯦꯕ꯫ ꯑꯩꯈꯣꯏ ꯉꯁꯤ ꯏꯝꯄꯦꯛ TVꯅ ꯅꯩꯅꯕꯤꯔꯤꯕ ꯁꯨꯃꯥꯏꯅ ꯄ꯭ꯂꯦꯠꯐꯣꯝꯗꯁꯨ ꯉꯁꯥꯏ ꯍꯥꯏꯕꯤꯔꯤꯕ ꯀꯔꯅꯥꯇꯀꯥꯗ ꯇꯧꯔꯤꯕ, ꯑꯩꯈꯣꯏꯅ ꯆꯠꯂꯨꯕ ꯂꯩꯕꯥꯛ ꯈꯔꯗꯁꯨ, ꯃꯆꯥ ꯃꯆꯥ ꯈꯔꯗꯁꯨ ꯑꯗꯨꯝ ꯇꯧꯔꯤꯕ, ꯁꯤꯛꯀꯤꯝꯁꯨ ꯑꯗꯨꯝ ꯇꯧꯏ꯫ ꯃꯣꯏ ꯁꯦꯀ꯭ꯔꯦꯇꯔꯤꯌꯦꯠ ꯍꯣꯜ ꯑꯗꯨꯗꯨꯗ ꯗꯤꯁꯇ꯭ꯔꯤꯛ ꯗꯤꯁꯇ꯭ꯔꯤꯛꯇꯁꯨ ꯕꯖꯦꯠ ꯇꯧꯗ꯭ꯔꯤꯉꯩꯗ ꯁꯤꯛꯀꯤꯝꯁꯨ ꯑꯗꯨꯝ ꯇꯧꯏ꯫ ꯁꯤꯛꯀꯤꯝꯁꯨ one of the richest state ꯑꯣꯏꯔꯦ ꯍꯧꯖꯤꯛ ꯏꯟꯗꯤꯌꯥꯗ꯫ ꯃꯣꯏꯗꯤ ꯍꯥꯏ ꯏꯟꯀꯝ ꯒ꯭ꯔꯨꯞꯇ ꯆꯠꯈ꯭ꯔꯦ ꯍꯥꯏꯕ꯫ ꯒꯣꯋꯥꯁꯨ ꯉꯥꯏ, ꯒꯣꯋꯥꯅ ꯑꯩꯈꯣꯏꯗꯒꯤ ꯌꯥꯝ ꯋꯥꯡꯈ꯭ꯔꯦ ꯃꯥꯒꯤ ꯄꯥꯔ ꯀꯦꯄꯤꯇꯥ ꯏꯟꯀꯝꯁꯨ, ꯑꯗꯨꯒ GSDPꯁꯨ ꯃꯣꯏꯅ ꯌꯥꯝ ꯋꯥꯡꯉꯦ, ꯑꯗꯨꯒ ꯄꯣꯄꯨꯂꯦꯁꯟꯗꯤ ꯌꯥꯝ ꯄꯤꯛꯄ, ꯂꯦꯁ ꯗꯦꯟ 10 ꯂꯥꯛꯁꯅꯦꯕ꯫ ꯑꯗꯨꯅ ꯐꯦꯛꯇꯔ ꯃꯌꯥꯝ, ꯁꯦꯛꯇꯔ ꯃꯌꯥꯝꯁꯦ ꯑꯩꯈꯣꯏꯅ ꯀꯨꯞꯅ ꯀꯨꯞꯅ ꯌꯦꯡꯉꯒ ꯕꯖꯦꯠꯁꯤꯗ, ꯉꯁꯥꯏ ꯍꯥꯏꯕꯤꯔꯤ ꯑꯗꯨꯃꯥꯏꯅ ꯕꯖꯦꯠꯁꯤꯗ ꯄ꯭ꯔꯖꯥꯒ ꯂꯣꯏꯅꯔꯒ ꯆꯠꯄ ꯑꯃ ꯗꯔꯀꯥꯔ ꯑꯣꯏꯌꯦꯕ꯫ ꯑꯗꯨ ꯕꯖꯦꯠꯁꯤꯗ ꯑꯗꯨ ꯂꯥꯛꯑꯗꯤ ꯕꯖꯦꯠꯇ ꯕꯦꯁ ꯇꯧꯕ ꯃꯦꯟꯗꯦꯠ ꯑꯃ ꯂꯥꯛꯑꯅꯦꯕ꯫ Then it will be healthy democracy. ꯑꯩꯈꯣꯏꯅ ꯊꯝꯖꯔꯤꯕꯗꯤ ꯍꯦꯜꯗꯤ ꯗꯦꯃꯣꯀ꯭ꯔꯦꯁꯤ ꯑꯃ ꯂꯥꯛꯅꯕ ꯍꯣꯠꯅꯕꯗ ꯀꯩꯗꯧꯕ ꯇꯥꯒꯦ ꯍꯥꯏꯗꯨꯅꯦꯕ꯫ ꯍꯧꯖꯤꯛ ꯕꯖꯦꯠꯁꯤ ꯌꯦꯡꯕ ꯀꯥꯟꯗꯗꯤ ꯄ꯭ꯔꯖꯥꯒ ꯁꯤꯒ ꯕꯖꯦꯠꯀꯁꯤ ꯃꯔꯤ ꯂꯩꯅꯗ꯭ꯔꯦꯕ꯫ This is ꯒꯚꯔꯅꯦꯟꯁꯀꯤ ꯇꯤꯝꯗꯨ ꯈꯛꯇꯅ ꯈꯪꯕ, ꯑꯣꯄꯣꯖꯤꯁꯟ ꯑꯦꯁꯦꯝꯕ꯭ꯂꯤꯗ ꯂꯩꯕ ꯃꯤ ꯈꯔꯅ ꯈꯪꯕ꯫ Whether all MLAs are literate, budget literate, ꯑꯗꯨꯁꯨ ꯀ꯭ꯋꯦꯁꯟꯅꯦꯕꯜꯅꯦꯕ꯫ ꯑꯩꯅ ꯊꯝꯖꯔꯤꯗꯤ ꯑꯟꯗꯔꯃꯥꯏꯟ ꯇꯧꯕ ꯅꯠꯇꯦꯀꯣ, ꯇ꯭ꯔꯦꯟ ꯇꯧꯔꯛꯇꯕꯅꯤꯅ ꯂꯥꯏꯔꯤꯛ ꯌꯥꯝ ꯍꯩꯔꯒꯁꯨ, ꯁꯦ ꯃꯦꯗꯤꯀꯦꯜ ꯗꯣꯛꯇꯔ ꯑꯣꯏꯔꯒꯁꯨ, ꯏꯟꯖꯤꯅꯤꯌꯥꯔ ꯑꯣꯏꯔꯒꯁꯨ ꯕꯖꯦꯠ ꯂꯣꯏ ꯈꯪꯉꯦꯕꯗꯤ ꯂꯩꯇꯦꯕ꯫ ꯑꯗꯨꯅ ꯕꯖꯦꯠ ꯂꯤꯇꯔꯦꯠ ꯁꯣꯁꯥꯏꯇꯤ ꯑꯃ ꯄ꯭ꯔꯃꯣꯠ ꯇꯧꯕ, ꯖꯦꯅꯦꯔꯦꯠ ꯇꯧꯕ, ꯄ꯭ꯔꯖꯥꯗ ꯈꯪꯍꯟꯕ, ꯑꯗꯨꯒ ꯈꯜꯍꯟꯕꯁꯨ ꯃꯊꯧ ꯇꯥꯏꯌꯦꯕ꯫ ꯑꯗꯨ ꯑꯣꯏꯔꯒꯗꯤ ꯑꯩꯈꯣꯏꯁꯦ ꯑꯣꯚꯔꯑꯣꯜ ꯇ꯭ꯔꯥꯟꯁꯐꯣꯔꯃꯦꯁꯟ ꯑꯃ ꯂꯥꯛꯀꯅꯦꯕ꯫ ꯑꯣꯀꯦ, ꯕꯖꯦꯠ ꯂꯤꯇꯔꯦꯠ ꯑꯣꯏꯕ ꯁꯣꯁꯥꯏꯇꯤ ꯑꯃ, ꯃꯤꯌꯥꯝꯁꯨ ꯕꯖꯦꯠ ꯑꯁꯤ ꯀꯔꯤꯅꯣ, ꯁꯤꯒꯤ ꯕꯖꯦꯠꯁꯤꯅ ꯀꯔꯥꯏ ꯀꯔꯥꯏ ꯑꯦꯔꯤꯌꯥꯗ ꯑꯩꯈꯣꯏꯗ ꯑꯐꯦꯛ ꯇꯧꯒꯗꯣꯔꯤ, ꯏꯝꯄ꯭ꯔꯨꯞ ꯇꯧꯒꯗꯣꯔꯤ ꯍꯥꯏꯕꯅꯆꯤꯡꯕꯁꯤ ꯈꯪꯍꯟꯕ ꯌꯥꯝꯅ ꯂꯤꯇꯔꯦꯠ ꯑꯣꯏꯕ ꯁꯣꯁꯥꯏꯇꯤ ꯑꯃ ꯑꯣꯏꯇꯥꯔꯒꯗꯤ ꯍꯦꯟꯅ ꯗꯦꯃꯣꯀ꯭ꯔꯦꯇꯤꯛ ꯑꯣꯏꯕ ꯁꯣꯁꯥꯏꯇꯤ ꯑꯃ ꯑꯣꯏꯔꯛꯀꯅꯤ ꯍꯥꯏꯕꯅꯤ꯫ ꯌꯥꯝ ꯐꯖꯕ ꯋꯥꯐꯝ ꯊꯝꯕꯤꯔꯤ꯫ ꯃꯊꯪꯁꯦ ꯑꯩ ꯑꯣꯖꯥ ꯖꯌꯟꯇꯗ ꯂꯥꯛꯆꯅꯤꯡꯉꯤꯁꯦ ꯑꯣꯖꯥ꯫ ꯇꯣꯉꯥꯟ ꯇꯣꯉꯥꯟꯕ ꯑꯩꯈꯣꯏꯒꯤ ꯂꯨꯞ ꯍꯣꯜꯁꯤꯡ ꯍꯥꯏꯒꯗ꯭ꯔꯥ, ꯁꯤꯒꯤ ꯕꯖꯦꯠꯁꯦ ꯀꯣꯟꯇ꯭ꯔꯦꯛꯁꯅꯔꯤ ꯑꯣꯏ, ꯑꯦꯅꯦꯃꯤꯛ ꯑꯣꯏ, ꯑꯗꯒꯤ ꯑꯦꯔꯤꯌꯥ ꯈꯔꯗ ꯍꯥꯏꯗꯤ ꯑꯦꯝꯐꯦꯁꯤꯁ ꯄꯤꯅꯤꯡꯕ ꯑꯦꯔꯤꯌꯥꯗ, ꯃꯤꯌꯥꯝꯅ ꯄꯤꯍꯟꯅꯤꯡꯕ ꯑꯦꯔꯤꯌꯥꯗ ꯄꯤꯗꯕꯒꯤ ꯃꯃꯤ ꯇꯥꯔꯤ꯫ ꯃꯔꯝ ꯑꯗꯨꯅ ꯃꯁꯤ ꯄ꯭ꯔꯣ ꯄꯤꯄꯜꯃꯛ ꯍꯥꯏꯔꯦ ꯍꯥꯏꯕꯃꯛꯁꯨ ꯌꯥꯗ꯭ꯔꯦ ꯍꯥꯏꯕꯒꯤ ꯋꯥꯐꯝ ꯂꯥꯛꯄꯅꯤꯅ, ꯁ꯭ꯋꯥꯏꯁꯤꯗ ꯃꯔꯨꯑꯣꯏꯅ ꯑꯩꯈꯣꯏ ꯆꯍꯤ ꯈꯨꯗꯤꯡꯒꯤ ꯑꯗꯨꯝ ꯊꯦꯡꯅꯗꯨꯅ ꯂꯥꯛꯑꯕ, ꯍꯟꯗꯛ ꯆꯍꯤꯁꯨ ꯑꯗꯨꯝ ꯄ꯭ꯔꯣꯕ꯭ꯂꯦꯝ ꯊꯦꯡꯅꯕ ꯌꯥꯏ꯫ ꯏꯁꯤꯡ ꯏꯆꯥꯎꯒꯤ ꯄ꯭ꯔꯣꯕ꯭ꯂꯦꯝ ꯍꯥꯏꯇꯥꯔꯦ, ꯁꯤꯗꯁꯨ ꯑꯩꯈꯣꯏ ꯕꯖꯦꯠꯀꯤ ꯆꯦꯔꯣꯜ ꯏꯕꯗꯁꯨ ꯑꯦꯅꯨꯋꯦꯜ ꯁꯣꯔꯣ, ꯆꯍꯤ ꯑꯃꯒꯤ ꯊꯣꯛꯄ ꯈ꯭ꯋꯥꯏꯗꯒꯤ ꯑꯋꯥꯕ ꯊꯧꯗꯣꯛ ꯋꯥꯊꯣꯛ ꯑꯅ ꯃꯁꯤ ꯑꯦꯅꯨꯋꯦꯜ ꯁꯣꯔꯣ ꯑꯅꯁꯨ ꯏꯔꯒ ꯂꯩꯔꯦ꯫ ꯃꯁꯤꯒꯤꯗꯃꯛꯇ ꯃꯃꯥꯡꯒꯤ ꯔꯤꯚꯥꯏꯁ ꯑꯦꯁꯇꯤꯃꯦꯠ, ꯃꯃꯥꯡ ꯆꯍꯤꯒꯤ ꯀꯩꯅꯣꯁꯤꯗ, ꯁꯦꯟꯕꯥ ꯆꯍꯤꯒꯤ ꯔꯤꯚꯥꯏꯁ ꯑꯦꯁꯇꯤꯃꯦꯠꯇ 35 ꯀ꯭ꯔꯣꯔ ꯑꯣꯏꯔꯝꯕꯗꯨ ꯍꯟꯗꯛꯀꯤ ꯕꯖꯦꯠ ꯑꯦꯁꯇꯤꯃꯦꯠꯁꯤꯗꯗꯤ 221 ꯀ꯭ꯔꯣꯔ ꯑꯣꯏꯅꯤꯗꯤ ꯍꯥꯏꯔꯦ꯫ ꯑꯗꯨꯕꯨ ꯗꯤꯄꯥꯔꯠꯃꯦꯟꯠꯀꯤ ꯑꯣꯏꯅ ꯌꯦꯡꯕ ꯃꯇꯝꯗꯗꯤ ꯋꯥꯇꯔ ꯔꯤꯁꯣꯔꯁꯦꯁ ꯗꯤꯄꯥꯔꯠꯃꯦꯟꯠꯇ ꯃꯃꯥꯡꯒꯤ ꯔꯤꯚꯥꯏꯁꯇ 467 ꯀ꯭ꯔꯣꯔ ꯑꯣꯏꯕꯗꯨ ꯍꯟꯗꯛꯇꯤ 448 ꯀ꯭ꯔꯣꯔ, ꯑꯣꯜꯃꯣꯁ 15 ꯇꯨ 20 ꯀ꯭ꯔꯣꯔ ꯃꯨꯛꯀꯤ ꯍꯟꯊꯔꯒ ꯍꯟꯗꯛꯀꯤ ꯕꯖꯦꯠꯁꯦ ꯍꯥꯞꯄꯤ꯫ ꯃꯔꯝ ꯑꯗꯨꯅ ꯀꯗꯥꯏꯋꯥꯏꯗ ꯑꯩꯈꯣꯏ ꯋꯥꯇꯔ ꯔꯤꯁꯣꯔꯁꯦꯁ, ꯃꯔꯨꯑꯣꯏꯅ ꯑꯩꯈꯣꯏ ꯁꯨꯝꯕ ꯃꯈꯜꯒꯤ ꯐ꯭ꯂꯗ ꯀꯟꯇ꯭ꯔꯣꯜ ꯃꯦꯅꯦꯖꯃꯦꯟꯠꯅꯆꯤꯡꯕꯗ ꯁꯦꯜ ꯊꯥꯗꯔꯤꯅꯣ ꯍꯥꯏꯕꯒꯤ ꯅꯨꯡꯅꯥꯡꯕ ꯑꯃꯗꯤ ꯑꯗꯨꯃꯛ ꯂꯩꯔꯤ꯫ ꯍꯟꯗꯛꯁꯨ ꯃꯃꯥꯡ ꯆꯍꯤꯗꯒꯤ ꯍꯦꯟꯅ ꯏꯁꯤꯡ ꯏꯆꯥꯎ ꯊꯣꯛꯂꯛꯄ ꯌꯥꯔꯤ꯫ ꯑꯗꯔꯋꯥꯏꯁ, ꯃꯁꯤ ꯅꯠꯇꯕꯗ ꯌꯥꯝ ꯃꯔꯨ ꯑꯣꯏꯕ ꯃꯤꯌꯥꯝꯅ ꯀꯟꯁꯔꯟ ꯑꯣꯏꯔꯤꯁꯤ ꯃꯅꯤꯄꯨꯔꯁꯦ ꯑꯥꯔꯠ ꯑꯦꯟ ꯀꯜꯆꯔ ꯑꯃꯗꯤ ꯁ꯭ꯄꯣꯔꯠꯁꯇ ꯃꯁꯛ ꯇꯥꯛꯏ ꯍꯥꯏꯔꯦ꯫ ꯍꯥꯏꯔꯤꯕ ꯍꯦꯗ ꯑꯅꯤꯃꯛ ꯍꯥꯏꯇꯥꯔꯦ, ꯗꯤꯄꯥꯔꯠꯃꯦꯟꯠ ꯑꯅꯤꯃꯛ, ꯑꯥꯔꯠ ꯑꯦꯟ ꯀꯜꯆꯔ ꯑꯃꯗꯤ ꯌꯨꯊ ꯑꯐꯦꯌꯔꯁ ꯑꯦꯟ ꯁ꯭ꯄꯣꯔꯠꯁ, ꯌꯥꯁꯁꯦ ꯑꯅꯤꯃꯛꯁꯤ ꯌꯥꯝꯅ ꯄꯤꯛꯅ ꯄꯤꯛꯅ ꯍꯥꯞꯄꯤ꯫ ꯌꯥꯁꯀꯤ ꯑꯣꯏꯅ, ꯁ꯭ꯄꯣꯔꯠꯁꯀꯤ ꯑꯣꯏꯅ ꯍꯥꯞꯄꯤꯁꯤ ꯃꯃꯥꯡꯒꯤ ꯔꯤꯚꯥꯏꯁ ꯑꯦꯁꯇꯤꯃꯦꯠꯇ 87 ꯀ꯭ꯔꯣꯔ ꯑꯣꯏꯔꯝꯕꯗꯣ ꯍꯟꯗꯛ 66 ꯀ꯭ꯔꯣꯔ ꯑꯣꯏꯔꯦ꯫ ꯁꯤꯗꯁꯨ ꯌꯥꯝ ꯆꯥꯎꯅ ꯍꯟꯊꯈ꯭ꯔꯦ ꯍꯥꯏꯇꯥꯔꯦ꯫ ꯑꯗꯨꯒ ꯑꯥꯔꯠ ꯑꯦꯟ ꯀꯜꯆꯔꯁꯨ ꯃꯃꯥꯡꯗ 31, 32 ꯀ꯭ꯔꯣꯔꯃꯨꯛ ꯂꯩꯕꯗꯣ ꯍꯟꯗꯛꯅ 27, 28 ꯀ꯭ꯔꯣꯔꯗ ꯍꯟꯊꯈ꯭ꯔꯦ꯫ ꯌꯥꯝꯅ ꯍꯟꯊꯈ꯭ꯔꯦ꯫ ꯗꯕꯜ ꯗꯤꯖꯤꯠꯇ ꯀꯩꯅꯣꯁꯦ ꯀ꯭ꯔꯣꯔꯗ ꯍꯟꯊꯈ꯭ꯔꯦ ꯍꯥꯏꯇꯥꯔꯦ꯫ ꯍꯥꯟꯅꯗꯒꯤ ꯄꯤꯛꯅ ꯂꯩꯖꯔꯝꯕꯗꯨꯗ ꯑꯃꯨꯛꯁꯨ ꯍꯟꯊꯕ ꯍꯥꯏꯁꯤ ꯍꯥꯏꯔꯤꯕ ꯍꯦꯗ ꯑꯅꯤꯁꯤꯗ ꯌꯥꯝ ꯆꯥꯎꯅ, ꯀꯩ ꯍꯥꯏꯇꯥꯔꯦ, ꯃꯤꯠꯌꯦꯡ ꯊꯝꯕꯤꯗꯕꯒꯤ ꯃꯃꯤ ꯇꯥꯔꯤ꯫ ꯃꯃꯥꯡꯗꯁꯨ ꯑꯥꯔꯠ ꯑꯦꯟ ꯀꯜꯆꯔꯒꯤ ꯃꯤꯅꯤꯁꯇꯔꯅ ꯍꯥꯏꯈꯤꯕ ꯃꯇꯝꯗ ꯑꯩꯈꯣꯏ ꯕꯖꯦꯠꯄꯨ ꯐꯖꯅ ꯂꯩꯇꯥꯔꯗꯤ ꯑꯥꯔꯠ ꯑꯦꯟ ꯀꯜꯆꯔꯁꯤꯗ ꯑꯩꯈꯣꯏꯅ ꯇꯧꯕ ꯌꯥꯕ ꯌꯥꯝ ꯂꯩꯔꯦ, ꯇꯧꯒꯗꯕ ꯌꯥꯝ ꯂꯩꯔꯦ ꯍꯥꯏꯕ꯫ ꯏꯚꯟ ꯃꯅꯤꯄꯨꯔ ꯌꯨꯅꯤꯚꯔꯁꯤꯇꯤ ꯑꯣꯐ ꯀꯜꯆꯔꯒꯤ ꯍꯧꯖꯤꯛ ꯂꯣꯏꯁꯤꯟꯗꯅ ꯂꯩꯔꯤꯕ ꯃꯌꯥꯝꯁꯤ ꯃꯁꯤ ꯅꯤꯡꯊꯤꯅ ꯇꯧꯕꯗ, ꯑꯗꯨꯒ ꯑꯩꯈꯣꯏ ꯐꯤꯜꯝ ꯏꯟꯁꯇꯤꯇ꯭ꯌꯨꯠ ꯍꯥꯡꯉꯒ ꯃꯁꯤ ꯅꯤꯡꯊꯤꯅ ꯀꯦꯝꯄꯁꯇ ꯍꯥꯡꯕ ꯉꯝꯗꯗꯅ, ꯅꯤꯡꯊꯤꯅ ꯆꯂꯥꯏꯕ ꯉꯝꯗꯅ ꯂꯩꯔꯤꯕ ꯃꯌꯥꯝꯁꯤ ꯐꯟꯗꯤꯡ ꯅꯤꯡꯊꯤꯅ ꯂꯩꯇꯥꯔꯒꯗꯤ ꯑꯥꯔꯠ ꯑꯦꯟ ꯀꯜꯆꯔꯒꯤ ꯃꯁꯤ ꯂꯣꯏꯅ ꯇꯧꯕ ꯉꯝꯅꯤ ꯍꯥꯏꯔꯦ꯫ ꯑꯗꯨꯕꯨ ꯁꯤꯗꯗꯤ ꯗꯕꯜ ꯗꯤꯖꯤꯠꯇ ꯂꯣꯏ ꯍꯟꯊꯕꯒꯤ ꯃꯃꯤ ꯇꯥꯔꯤ, sports as well as art and culture꯫ ꯑꯗꯨꯒ ꯉꯁꯥꯏ ꯋꯥꯇꯔ ꯔꯤꯁꯣꯔꯁꯦꯁꯀꯤ ꯃꯇꯥꯡꯗꯁꯨ ꯃꯔꯨꯑꯣꯏꯅ ꯏꯁꯤꯡ ꯏꯆꯥꯎ ꯊꯣꯛꯂꯛꯄ ꯃꯇꯝꯗ ꯍꯟꯗꯛ ꯆꯍꯤꯁꯨ ꯊꯣꯡꯒꯥꯟꯗ ꯂꯝꯕꯤꯗ ꯃꯌꯥꯝ ꯏꯟ ꯊꯥꯅꯔꯛꯈꯤꯅꯤ ꯏꯁꯤꯡ ꯆꯥꯎꯔꯛꯇꯅ ꯍꯌꯦꯡ ꯆꯦꯠ ꯂꯩꯔꯗꯤ꯫ ꯑꯗꯨꯅ ꯁꯤꯒꯤꯗꯃꯛꯇ ꯑꯍꯦꯟꯕ ꯃꯦꯖꯔ ꯂꯧꯐꯝ ꯊꯣꯛꯑꯦꯅ ꯈꯟꯕꯤꯗꯕ, ꯀꯔꯤ ꯋꯥꯐꯝ ꯊꯝꯕꯤꯅꯤ? ꯑꯩꯒꯤ ꯁꯤꯗ ꯄꯤꯔꯤꯕ ꯃꯥꯒꯤ ꯑꯦꯅꯨꯋꯦꯜ ꯁ꯭ꯇꯦꯠꯃꯦꯟ, ꯐꯥꯏꯅꯥꯟꯁꯤꯌꯦꯜ ꯁ꯭ꯇꯦꯠꯃꯦꯟꯁꯤꯗꯗꯤ ꯍꯧꯖꯤꯛ ꯍꯥꯏꯕꯤꯔꯤꯕ arts and culture and sports, ꯃꯁꯤꯗ ꯃꯃꯥꯡꯒꯤ ꯔꯤꯚꯥꯏꯁ ꯑꯦꯁꯇꯤꯃꯦꯠꯇ ꯂꯩꯔꯤꯕ ꯑꯦꯃꯥꯎꯟꯁꯤ 2295.7 lakhs, that is 22.95 crores. ꯑꯗꯨꯒ ꯋꯦꯔꯦꯁ ꯍꯟꯗꯛꯀꯤ ꯕꯖꯦꯠ ꯑꯦꯁꯇꯤꯃꯦꯠꯁꯤꯗ ꯊꯝꯃꯤꯕ ꯄꯣꯠꯁꯤ 23.65 ꯀ꯭ꯔꯣꯔꯁꯅꯤ꯫ ꯊꯣꯏꯗꯣꯛꯅ ꯍꯟꯊꯗꯦꯅ ꯈꯟꯖꯩ꯫ ꯑꯥꯔꯠ ꯑꯦꯟ ꯀꯜꯆꯔꯒꯤꯁꯦ? ꯑꯥꯔꯠꯁ ꯑꯦꯟ ꯀꯜꯆꯔꯒꯤꯁꯤꯅ 22.95, ꯔꯦꯚꯤꯅ꯭ꯌꯨ ꯀꯟꯁꯇ꯭ꯔꯦꯟꯠꯁꯤꯗ 22.95 ꯀ꯭ꯔꯣꯔ ꯂꯩꯕꯒꯤ ꯀꯩꯅꯣꯗ ꯃꯊꯛꯇ ꯍꯧꯖꯤꯛꯅ ꯑꯅꯧꯕ ꯕꯖꯦꯠꯁꯤꯗ 2019-20ꯁꯤꯗ ꯍꯧꯖꯤꯛ ꯄ꯭ꯔꯄꯣꯁ ꯇꯧꯔꯤꯁꯤ ꯕꯖꯦꯠ ꯑꯦꯁꯇꯤꯃꯦꯠꯁꯤ 23.65 ꯂꯩ꯫ ꯑꯣꯀꯦ꯫ ꯑꯩꯅ ꯈꯟꯕꯗ ꯃꯗꯨ ꯊꯣꯏꯗꯣꯛꯅ ꯑꯩꯗꯤ ꯍꯟꯊꯗꯦ ꯑꯗꯨꯒꯤ ꯐꯤꯒꯔꯁꯤ ꯔꯦꯚꯤꯅ꯭ꯌꯨ ꯑꯦꯀꯥꯎꯟꯠ ꯑꯦꯛꯁꯄꯦꯟꯗꯤꯆꯔꯗꯗꯤ꯫ ꯑꯩꯈꯣꯏꯅ ꯍꯧꯖꯤꯛ ꯊꯦꯡꯅꯔꯤꯕ ꯄ꯭ꯔꯣꯕ꯭ꯂꯦꯝꯁꯤ ꯑꯣꯀꯦ꯫ ꯔꯦꯚꯤꯅ꯭ꯌꯨ ꯑꯦꯀꯥꯎꯟꯠ ꯑꯦꯛꯁꯄꯦꯟꯗꯤꯆꯔ ꯑꯩꯈꯣꯏꯅ, ꯑꯩꯅ ꯑꯍꯥꯟꯕꯗ ꯑꯩꯅ ꯇꯦꯜꯂꯞꯅ ꯑꯩ ꯑꯃꯨꯛꯇꯪ ꯊꯝꯖꯒꯦ꯫ ꯌꯥꯝ ꯁꯝꯅ ꯔꯦꯚꯤꯅ꯭ꯌꯨ ꯑꯦꯀꯥꯎꯟꯠ ꯑꯄꯨꯟꯕꯅꯦ꯫ ꯑꯄꯨꯟꯕꯅꯤ꯫ ꯑꯗꯨꯒ ꯔꯦꯚꯤꯅ꯭ꯌꯨ ꯑꯦꯀꯥꯎꯟꯠ ꯑꯦꯛꯁꯄꯦꯟꯗꯤꯆꯔꯁꯤꯒ ꯉꯁꯥꯏ ꯀꯦꯄꯤꯇꯦꯜ ꯑꯦꯀꯥꯎꯟꯠ ꯑꯦꯛꯁꯄꯦꯟꯗꯤꯆꯔꯁꯤꯒ ꯑꯅꯤꯁꯤꯒ ꯑꯩꯅ ꯍꯥꯟꯅ ꯇꯦꯜꯂꯞꯅ ꯑꯩꯅ ꯌꯥꯝꯅ ꯃꯇꯝ ꯂꯧꯖꯔꯣꯏ꯫ ꯌꯥꯝꯅ ꯑꯃꯅ ꯀꯟꯖꯨꯃꯦꯕꯜꯅꯤ꯫ ꯍꯥꯟꯅ ꯂꯩꯈ꯭ꯔꯤꯕ ꯄꯣꯠꯁꯤ ꯃꯦꯟꯇꯦꯟ ꯇꯧꯅꯕ ꯍꯣꯠꯅꯕꯅꯤ꯫ ꯑꯣꯀꯦ꯫ ꯍꯥꯟꯅ ꯂꯩꯔꯤꯕꯁꯦ꯫ ꯑꯅꯧꯕ ꯍꯥꯞꯆꯤꯜꯂꯛꯄ ꯍꯥꯏꯕꯁꯤ ꯑꯩꯈꯣꯏꯅ ꯉꯁꯥꯏ ꯂꯩꯔꯤꯕꯁꯤ, ꯉꯁꯥꯏꯒꯤ ꯇꯣꯇꯦꯜ ꯀꯩꯅꯣꯁꯤꯗ ꯂꯥꯛꯏꯁꯤ, ꯀꯦꯄꯤꯇꯦꯜ ꯑꯥꯎꯠꯂꯦꯁꯤꯗ ꯑꯩꯈꯣꯏ ꯂꯥꯛꯏꯁꯤ, ꯍꯥꯟꯅ ꯃꯃꯥꯡꯒꯤ ꯔꯤꯚꯥꯏꯁ ꯑꯦꯁꯇꯤꯃꯦꯠꯇ 30, ꯁꯣꯔꯤ, ꯉꯁꯥꯏꯒꯤ 33,888 ꯀ꯭ꯔꯣꯔ ꯂꯩꯔꯝꯕꯅꯦ ꯍꯥꯟꯅꯅ ꯀꯦꯄꯤꯇꯦꯜ ꯑꯥꯎꯠꯂꯦꯁꯦ꯫ ꯑꯣꯀꯦ꯫ ꯑꯗꯨ ꯑꯟꯐꯣꯔꯆꯨꯅꯦꯠꯂꯤ ꯍꯧꯖꯤꯛ ꯀꯃꯥꯏꯅ ꯇꯧꯒꯦ, ꯉꯁꯥꯏꯒꯤ 2,266 ꯄꯣꯏꯟꯠ, ꯁꯦ ꯑꯔꯥꯎꯟ 7 ꯀ꯭ꯔꯣꯔꯁꯇ ꯍꯟꯊꯈ꯭ꯔꯦ ꯀꯦꯄꯤꯇꯦꯜ ꯑꯥꯎꯠꯂꯦꯁꯦ꯫ ꯑꯣꯀꯦ꯫ ꯑꯗ ꯀꯦꯄꯤꯇꯦꯜ ꯑꯥꯎꯠꯂꯦꯒ ꯑꯩꯈꯣꯏꯒꯤ ꯉꯁꯥꯏꯒꯤ ꯀꯩꯅꯣꯁꯤꯒ ꯄꯨꯟꯁꯤꯜꯂꯒꯗꯤ, ꯔꯦꯚꯤꯅ꯭ꯌꯨ ꯑꯦꯛꯁꯄꯦꯟꯗꯤꯆꯔꯒ ꯄꯨꯟꯁꯤꯜꯂꯒꯗꯤ, ꯑꯅꯧꯕ ꯁꯦꯝꯒꯠꯅꯕꯁꯤꯗꯤ ꯑꯩꯈꯣꯏꯅ ꯉꯁꯥꯏꯒꯤ ꯇꯣꯇꯦꯜ ꯀꯦꯄꯤꯇꯦꯜ ꯑꯥꯎꯠꯂꯦꯁꯤ ꯍꯟꯊꯈ꯭ꯔꯕꯅꯤꯅ, ꯑꯅꯧꯕ ꯏꯟꯐ꯭ꯔꯥꯁ꯭ꯇ꯭ꯔꯛꯆꯔ ꯁꯦꯝꯒꯠꯅꯕꯒꯤ ꯄꯩꯁꯥꯁꯤꯗꯤ ꯑꯩꯈꯣꯏ ꯂꯩꯍꯧꯗ꯭ꯔꯦꯕ꯫ ꯑꯣꯀꯦ꯫ ꯍꯥꯟꯅ ꯂꯩꯈ꯭ꯔꯤꯕꯁꯤ ꯃꯦꯟꯇꯦꯟ ꯇꯧꯅꯕ ꯍꯣꯠꯅꯕꯗ ꯑꯋꯥꯕ ꯑꯃ ꯑꯣꯏꯔꯦꯕ꯫ ꯀꯔꯤ ꯃꯅꯨꯡꯗ ꯉꯁꯥꯏ ꯇꯥꯛꯄꯤꯈꯤꯕꯗꯨꯗ, ꯉꯁꯥꯏꯒꯤ ꯄꯣꯁꯁꯤ ꯑꯩꯈꯣꯏ NEC, ꯑꯩꯈꯣꯏꯅ ꯁꯦꯝꯕ ꯃꯇꯝꯁꯤꯗ ꯄꯣꯁꯁꯤ ꯅ꯭ꯌꯨꯂꯤ ꯀ꯭ꯔꯤꯌꯦꯇꯦꯠ ꯍꯥꯏꯕ ꯑꯃ, then establish or permanent ꯍꯥꯏꯕ ꯑꯃ꯫ ꯄꯥꯔꯃꯥꯅꯦꯟꯠ ꯃꯌꯥꯝꯁꯤꯡꯁꯤ ꯑꯩꯈꯣꯏ ꯀꯅꯥꯅ ꯄꯤꯒꯦ ꯃꯇꯝꯗ ꯃꯁꯤ ꯐꯥꯏꯅꯥꯟꯁ ꯀꯃꯤꯁꯟ ꯃꯁꯤ ꯄꯤꯒꯗꯕꯅꯤ꯫ ꯑꯗꯨꯒ ꯋꯦꯔꯦꯁ ꯑꯅꯧꯕ ꯅ꯭ꯌꯨꯂꯤ ꯀ꯭ꯔꯤꯌꯦꯇꯦꯠ ꯃꯌꯥꯝꯁꯤꯡꯁꯤꯅ ꯊ꯭ꯔꯨ ꯄ꯭ꯂꯥꯅꯤꯡ ꯀꯃꯤꯁꯟ, ꯃꯁꯤ ꯄ꯭ꯂꯥꯅꯤꯡ ꯀꯃꯤꯁꯟꯒ ꯑꯗꯒꯤ ꯐꯥꯏꯅꯥꯟꯁ ꯀꯃꯤꯁꯟꯒ ꯑꯅꯤꯁꯤ ꯌꯦꯠꯅꯕꯁꯤ, ꯆꯌꯦꯠꯅꯕꯁꯤ, since the very beginning of the ꯐꯥꯔꯁ 5 ꯏꯌꯔ ꯄ꯭ꯂꯥꯟ ꯈꯟꯅꯔꯕꯅꯤ꯫ ꯏꯟꯗꯤꯌꯟ ꯀꯣꯟꯁꯇꯤꯇ꯭ꯌꯨꯁꯟꯅ ꯄꯤꯔꯤꯕꯁꯤꯗꯤ ꯐꯥꯏꯅꯥꯟꯁ ꯀꯃꯤꯁꯟ ꯑꯁꯤꯅ ꯄꯣꯠꯁꯤꯅ ꯂꯣꯏꯅꯃꯛ ꯌꯦꯡꯉꯣ ꯍꯥꯏꯕꯅꯤ꯫ ꯐꯥꯏꯅꯥꯟꯁ ꯀꯃꯤꯁꯟꯁꯤꯅ ꯍꯣꯜ ꯐꯥꯏꯅꯥꯟꯁꯤꯌꯦꯜ ꯄ꯭ꯔꯣꯕ꯭ꯂꯦꯝ ꯗꯤꯜ ꯇꯧ ꯍꯥꯏꯕꯅꯤ꯫ ꯑꯗꯨꯕꯨ ꯕꯥꯏ ꯗ then planning commission ꯍꯥꯏꯕꯁꯤ ꯄꯦꯔꯦꯂꯦꯜ ꯑꯃ ꯑꯣꯏꯅ ꯊꯣꯛꯂꯛꯑꯦ꯫ ꯀꯩꯒꯤꯅꯣꯗ ꯄ꯭ꯔꯥꯏꯝ ꯃꯤꯅꯤꯁꯇꯔꯅ ꯆꯤꯌꯔꯃꯦꯟ ꯑꯣꯏꯔꯒ ꯗꯦꯕꯂꯞꯃꯦꯟ ꯄ꯭ꯔꯣꯖꯦꯛꯁꯤ ꯇꯧꯒꯗꯕꯅꯤ ꯍꯥꯏꯔꯒꯗꯤ, ꯑꯗꯨ ꯑꯣꯏꯔꯒꯗꯤ ꯃꯉꯣꯟꯗꯗꯤ ꯄꯩꯁꯥ ꯄꯤꯕꯒꯤ, ꯄꯩꯁꯥꯗꯨ ꯔꯤꯀꯣꯃꯦꯟ ꯇꯧꯕꯒꯤ, ꯊꯥꯗꯕꯒꯤ ꯃꯉꯣꯟꯗꯗꯤ ꯄꯋꯥꯔꯗꯤ ꯄꯤꯗꯅ, ꯐꯥꯏꯅꯥꯟꯁ ꯀꯃꯤꯁꯟ ꯍꯥꯏꯕꯗꯨ ꯑꯩꯅ ꯁꯨꯝ ꯑꯦꯛꯁꯤꯀ꯭ꯌꯨꯠ ꯇꯧꯕꯗꯨꯗꯤ ꯑꯩꯁꯤ ꯄꯋꯥꯔꯂꯦꯁꯅꯤ, ꯔꯕꯔ ꯁ꯭ꯇꯥꯝꯒꯤ ꯇꯥꯏꯞꯅꯤ ꯍꯥꯏꯕꯗꯨ ꯄꯦꯔꯦꯂꯦꯜ ꯄ꯭ꯂꯥꯅꯤꯡ ꯀꯃꯤꯁꯟ ꯁꯦꯝꯈꯤꯕꯅꯤ꯫ ꯑꯗꯣ ꯐꯥꯏꯅꯥꯟꯁ ꯀꯃꯤꯁꯟꯗ ꯑꯩꯈꯣꯏꯅ ꯄꯤꯔꯤꯕ ꯃꯌꯥꯝꯁꯤꯡꯁꯤ ꯑꯦꯁꯇꯥꯕ꯭ꯂꯤꯁ ꯄꯣꯁ ꯐꯤꯛꯁ ꯑꯣꯏꯅ ꯂꯩꯔꯕ, ꯍꯥꯟꯅ ꯈꯪ ꯂꯩꯔꯕ, ꯄꯥꯔꯃꯅꯦꯟ ꯇꯥꯔꯕ ꯄꯣꯠ ꯃꯌꯥꯝ, ꯄ꯭ꯂꯥꯅꯤꯡ ꯀꯃꯤꯁꯟ ꯍꯥꯏꯗꯤ ꯄ꯭ꯂꯥꯅꯤꯡ ꯑꯃꯗ, ꯄ꯭ꯂꯥꯟ ꯄꯦꯔꯦꯗ ꯑꯃꯗ ꯇꯧꯔꯝꯕ ꯄꯣꯠ ꯃꯌꯥꯝꯁꯤꯡꯁꯦ ꯁꯦꯝꯃ ꯁꯦꯝꯃꯒ ꯃꯁꯤ ꯅꯦꯛꯁ ꯌꯔꯗꯗꯤ ꯃꯁꯤ ꯄꯥꯔꯃꯅꯦꯟ ꯑꯣꯏꯅ ꯑꯣꯏꯍꯟꯕ ꯌꯥꯔꯦ ꯍꯥꯏꯔ ꯀꯥꯟꯗ ꯃꯗꯨꯒꯤ ꯑꯦꯃꯥꯎꯟꯁꯤ ꯑꯩꯈꯣꯏꯅ ꯏꯟ ꯇꯥꯏꯝ ꯃꯗꯨ ꯑꯩꯈꯣꯏꯒꯤ ꯐꯥꯏꯅꯥꯟꯁ ꯀꯃꯤꯁꯟꯁꯤꯗ ꯔꯤꯐ꯭ꯂꯦꯛ ꯇꯧꯍꯧꯒꯗꯕꯅꯦ꯫ ꯍꯥꯞꯆꯤꯟꯅꯤꯡꯕꯗꯨꯅ ꯄ꯭ꯂꯥꯅꯤꯡ ꯀꯃꯤꯁꯟꯗ ꯇꯧꯒꯗꯕꯅꯦꯕ꯫ ꯑꯗꯨꯒ ꯃꯅꯤꯄꯨꯔꯒꯤ ꯂꯩꯔꯤꯕ ꯀꯩꯅꯣꯁꯤꯗ ꯍꯥꯟꯅ ꯑꯩꯈꯣꯏꯒꯤ ꯚꯦꯀꯦꯟꯁꯤꯁꯤ ꯇꯁꯦꯡꯅ ꯂꯩꯔꯤꯕ ꯄꯨꯂꯤꯁꯀꯤ ꯚꯦꯀꯦꯟꯁꯤ, ꯄꯨꯂꯤꯁ ꯑꯦꯃꯥꯎꯟꯇꯅꯤ ꯍꯧꯖꯤꯛ ꯌꯥꯝ ꯆꯥꯎꯅ ꯖꯦꯅꯥꯏꯟꯅ ꯑꯩꯈꯣꯏꯅ ꯈꯥꯏꯗꯣꯛꯏꯁꯤ, ꯑꯩꯈꯣꯏ ꯔꯦꯚꯤꯅ꯭ꯌꯨ ꯑꯦꯀꯥꯎꯟꯇꯕꯨ ꯑꯣꯏꯔꯁꯨ, ꯀꯦꯄꯤꯇꯦꯜ ꯑꯦꯀꯥꯎꯟꯇꯕꯨ ꯑꯣꯏꯔꯁꯨ, ꯑꯩꯈꯣꯏꯅ ꯕ꯭ꯔꯣꯗꯂꯤ ꯑꯩꯈꯣꯏꯅ ꯁꯦꯛꯇꯔꯁꯤ ꯑꯍꯨꯝ ꯊꯣꯛꯅ ꯈꯥꯏꯗꯣꯛꯏ꯫ ꯖꯦꯅꯔꯦꯜ ꯁꯥꯔꯚꯤꯁꯦꯁ ꯍꯥꯏꯕ ꯑꯃ, ꯁꯣꯁꯤꯌꯦꯜ ꯁꯥꯔꯚꯤꯁꯦꯁ ꯍꯥꯏꯕ ꯑꯃ, ꯏꯀꯣꯅꯣꯃꯤꯛ ꯁꯥꯔꯚꯤꯁꯦꯁ ꯍꯥꯏꯕ ꯑꯃ꯫ ꯃꯁꯤ ꯂꯥꯛꯏꯁꯤ ꯔꯦꯚꯤꯅ꯭ꯌꯨ ꯑꯦꯀꯥꯎꯟꯇꯒꯤ ꯂꯥꯛꯄ ꯃꯇꯝꯗ ꯑꯩꯈꯣꯏꯅ ꯃꯃꯥꯡꯒꯤ ꯕꯖꯦꯠꯇ 35.4% ꯂꯩꯔꯝꯕꯗꯒꯤ ꯍꯧꯖꯤꯛ ꯀꯃꯥꯏꯅ ꯇꯧꯋꯤ? 37.9% ꯑꯩꯈꯣꯏ ꯉꯁꯥꯏ ꯔꯦꯚꯤꯅ꯭ꯌꯨ ꯑꯦꯀꯥꯎꯟꯇ ꯑꯩꯈꯣꯏ ꯖꯦꯅꯔꯦꯜ ꯁꯥꯔꯚꯤꯁꯦꯁ, ꯃꯔꯨꯑꯣꯏꯅ ꯑꯣꯔꯒꯥꯟꯁ ꯑꯣꯐ ꯁ꯭ꯇꯦꯠ, ꯍꯥꯏꯗꯤ ꯄꯨꯂꯤꯁꯀꯨꯝꯕ ꯀꯔꯤꯒꯨꯝꯕ, ꯑꯗꯒꯤ ꯇꯣꯂꯣꯞ ꯄꯤꯕ ꯀꯩꯗꯧꯕ ꯃꯌꯥꯝꯁꯤꯡꯁꯦ ꯂꯣꯏ ꯆꯠꯈ꯭ꯔꯦ꯫ ꯉꯁꯥꯏ ꯂꯥꯛꯏꯁꯤ, ꯑꯗꯨꯅ ꯄꯨꯂꯤꯁꯁꯤꯗ ꯑꯩꯅ ꯍꯧꯖꯤꯛ ꯂꯥꯛꯄ ꯃꯇꯝꯗ ꯁꯤꯒꯤ ꯌꯦꯡꯖꯔꯤꯕ ꯃꯇꯝꯁꯤꯗ ꯄꯣꯁꯁꯤ ꯂꯩꯇꯅ ꯑꯅꯧꯕ ꯀ꯭ꯔꯤꯌꯦꯠ ꯇꯧꯔꯒ ꯍꯥꯞꯄꯤꯔꯥ ꯍꯥꯏꯕꯒꯤ ꯀꯣꯏꯁꯟ ꯑꯃ ꯂꯥꯛꯑꯦ꯫ ꯃꯗꯨ ꯑꯦꯁꯇꯤꯃꯦꯠ ꯇꯧꯍꯧꯗꯕꯗꯣ ꯃꯗꯨꯗꯤ 14 ꯐꯥꯏꯅꯥꯟꯁ ꯀꯃꯤꯁꯟꯗ ꯍꯥꯟꯅꯅ ꯑꯣꯜꯔꯦꯗꯤ ꯅꯤꯍꯧꯒꯗꯕ ꯄꯩꯁꯥꯅꯦꯕ꯫ ꯍꯥꯟꯅ ꯂꯩꯕ ꯄꯩꯁꯥꯗꯨꯗꯤ ꯃꯣꯏ ꯑꯩꯈꯣꯏ ꯄꯣꯁ ꯑꯁꯨꯛ ꯂꯩ, ꯄꯣꯁ ꯀ꯭ꯔꯤꯌꯦꯇꯦꯠ ꯑꯦꯃꯥꯎꯟ, ꯄꯣꯁ ꯀ꯭ꯔꯤꯌꯦꯠ ꯇꯧꯔꯤꯕ ꯑꯦꯃꯥꯎꯟꯁꯤ ꯃꯁꯤꯡ ꯁꯤ ꯑꯁꯨꯛꯅꯤ, ꯃꯗꯨꯒꯤꯗꯃꯛꯇ ꯑꯩꯈꯣꯏ ꯄꯩꯁꯥ ꯑꯁꯨꯛ ꯆꯪꯉꯤ, ꯑꯩꯈꯣꯏꯒꯤꯗꯤ ꯔꯤꯁꯣꯔꯁ ꯂꯩꯇꯕꯅ ꯅꯣꯏꯅ ꯃꯗꯨꯒꯤ ꯒꯦꯞꯇꯨ ꯅꯣꯏ ꯐꯤꯜ ꯑꯞ ꯇꯧꯕꯤꯌꯨ, ꯒ꯭ꯔꯥꯟꯠ ꯏꯟ ꯑꯦꯗ ꯑꯣꯏꯅ ꯁ꯭ꯄꯦꯁꯦꯜ ꯄꯤꯕꯤꯌꯣꯅ꯫ ꯑꯩꯈꯣꯏ ꯑꯗꯨꯃꯥꯏꯅ ꯂꯥꯛꯄ ꯉꯥꯛꯇꯅꯦꯕꯀꯣ꯫ ꯃꯗꯨ ꯍꯥꯏꯍꯧꯗꯗꯅ ꯑꯩꯈꯣꯏꯅ ꯍꯦꯛꯇ ꯑꯩꯈꯣꯏꯒꯤ ꯏꯟ ꯑꯦꯟꯇꯤꯁꯤꯄꯦꯁꯟꯗ ꯑꯩꯈꯣꯏ ꯄꯣꯟ ꯑꯃꯨꯛ ꯅꯤꯔꯒ ꯂꯣꯏꯔꯦ ꯍꯥꯏꯕꯒꯤ ꯄꯣꯠꯇ ꯌꯥꯝꯅ ꯃꯤꯗꯣ ꯍꯥꯞꯆꯤꯜꯂꯨꯔꯒꯗꯤ ꯄꯩꯁꯥꯁꯤ ꯄꯤꯗ꯭ꯔꯕꯅꯤꯅ ꯃꯁꯥꯅ ꯁꯣꯁꯤꯌꯦꯜ ꯑꯟꯔꯦꯁ ꯃꯌꯥꯝ ꯑꯃ ꯊꯣꯛꯂꯛꯑꯦ꯫ ꯕꯦꯇꯥꯂꯤꯌꯟ ꯑꯃ ꯑꯅꯤ ꯍꯥꯡꯗꯣꯛꯎꯔꯦ, ꯅꯠꯇ꯭ꯔ ꯃꯔꯤ ꯃꯉꯥ ꯍꯥꯡꯗꯣꯛꯎꯔꯦ, ꯑꯃꯗꯤ ꯄꯤꯅꯤꯡꯉꯥꯏ ꯂꯩꯇ꯭ꯔꯦ, ꯁꯣꯁꯤꯌꯦꯜ ꯑꯟꯔꯦꯁ ꯇꯧꯔꯦ, ꯑꯦꯕ꯭ꯔꯤ ꯗꯦ ꯁ꯭ꯇ꯭ꯔꯥꯏꯛ ꯉꯥꯛꯇꯅꯤ ꯑꯩꯈꯣꯏ ꯍꯦꯟꯅ ꯈꯪꯕꯤꯔꯤꯗꯨ ꯉꯥꯏ꯫ ꯑꯗꯨ ꯑꯣꯏꯔꯒꯗꯤ ꯍꯧꯖꯤꯛ ꯄꯣꯂꯤꯇꯤꯀꯦꯜ ꯑꯟꯔꯦꯁ ꯅꯠꯇꯕ ꯑꯩꯈꯣꯏ, ꯍꯥꯏꯗꯤ ꯄ꯭ꯔꯖꯥꯒꯤ ꯃꯤꯠꯌꯦꯡꯗꯒꯤ ꯌꯦꯡꯕ ꯃꯇꯝꯗ ꯃꯣꯏꯁꯨ ꯉꯁꯥꯏꯒꯤ ꯀꯟꯅ ꯍꯣꯠꯅꯔꯨꯔꯒ ꯌꯥꯔꯅꯤ ꯈꯣꯠꯂꯅꯤ, ꯑꯗꯨ ꯇꯧꯔꯅꯤ, ꯑꯗꯥ ꯇꯧꯔꯅꯤ ꯍꯥꯏꯕꯒꯤ ꯄ꯭ꯔꯦꯁꯔ ꯃꯌꯥꯝꯁꯤ ꯂꯥꯛꯄ ꯃꯇꯝꯁꯤꯗ ꯑꯩꯅ ꯃꯗꯨꯒꯤ ꯀꯩꯅꯣꯁꯤ, ꯄ꯭ꯔꯦꯁꯔꯁꯤꯡꯁꯤ ꯁꯕꯁꯥꯏꯠ ꯇꯧꯅꯕ ꯑꯩꯅ ꯈꯟꯖꯕꯗ ꯄꯤꯔꯤꯕꯁꯤꯗ ꯄꯨꯂꯤꯁꯇ ꯑꯩꯈꯣꯏꯅ ꯄꯤꯔꯤꯕꯁꯤ ꯁꯦ ꯑꯦꯔꯥꯎꯟ ꯀꯩꯅꯣꯃꯨꯛ ꯄꯤꯔꯦ ꯑꯩꯈꯣꯏꯅ꯫ ꯖꯦꯅꯔꯦꯜ ꯁꯥꯔꯚꯤꯁꯦꯁ ꯄꯨꯂꯤꯁꯇ ꯂꯥꯛꯏꯁꯤ ꯁꯦ ꯃꯃꯥꯡꯒꯤ ꯀꯩꯅꯣꯗ ꯑꯩꯈꯣꯏꯒꯤ 2017-18ꯗ 1221.45 ꯀ꯭ꯔꯣꯔꯁ ꯂꯩꯔꯝꯕꯁꯤ ꯍꯧꯖꯤꯛ ꯀꯃꯥꯏꯅ ꯇꯧꯒꯦꯗ 1834 ꯀ꯭ꯔꯣꯔꯁꯇ ꯍꯦꯟꯒꯠꯈ꯭ꯔꯦ꯫ ꯑꯣꯀꯦ, 2018-19ꯗ꯫ ꯍꯟꯗꯛꯀꯤ ꯕꯖꯦꯠ 2019-20ꯁꯤꯗ꯫ 19-20ꯁꯤꯗ꯫ 19-20ꯁꯤꯗ 1834.5 ꯀ꯭ꯔꯣꯔꯁ꯫ ꯑꯗꯨꯒ ꯃꯃꯥꯡꯒꯤ ꯂꯩꯔꯤꯕ ꯕꯖꯦꯠꯁꯤꯗ, ꯍꯥꯏꯗꯤ ꯔꯤꯚꯥꯏꯁ ꯑꯦꯁꯇꯤꯃꯦꯠ ꯂꯥꯛꯄ ꯃꯇꯝꯗ 1523 ꯀ꯭ꯔꯣꯔꯁ꯫ ꯑꯣꯀꯦ꯫ ꯁꯦ ꯃꯣꯔ ꯗꯦꯟ 311 ꯀ꯭ꯔꯣꯔꯁꯀꯨꯝꯕ ꯍꯦꯟꯒꯠꯂꯦ ꯄꯨꯂꯤꯁꯇꯗ꯫ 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 ꯑꯗꯒꯤ ꯏꯟꯇꯔꯦꯁ ꯄꯦꯃꯦꯟꯇꯁꯨ ꯑꯦꯕꯥꯎꯠ 6.7% ꯏꯟꯇꯔꯦꯁ ꯄꯦꯃꯦꯟꯇ ꯄꯤꯈ꯭ꯔꯦ꯫ ꯑꯗꯨꯅ ꯂꯩꯔꯤꯁꯤ ꯑꯩꯈꯣꯏ ꯖꯦꯅꯔꯦꯜ ꯁꯥꯔꯚꯤꯁꯦꯁꯇ ꯑꯩꯈꯣꯏ ꯀꯃꯥꯏꯅ ꯇꯧꯒꯦꯗ ꯑꯩꯈꯣꯏꯅ ꯆꯥꯎꯈꯠꯄꯗ ꯊꯥꯗꯒꯗꯕ ꯄꯩꯁꯥꯗꯨ ꯉꯁꯥꯏꯒꯤ ꯍꯥꯟꯅꯒꯤ ꯂꯩꯔꯤꯕ ꯄꯣꯠ ꯃꯌꯥꯝꯁꯤ ꯃꯦꯟꯇꯦꯟ ꯇꯧꯅꯕ ꯍꯣꯠꯅꯕ ꯃꯇꯝꯗ ꯑꯩꯈꯣꯏ 37.9% ꯑꯩꯈꯣꯏ ꯀꯟꯖꯨꯝ ꯇꯧꯊꯣꯛꯈ꯭ꯔꯦꯕ꯫ ꯑꯗꯨꯕꯨ ꯑꯣꯖꯥ, ꯌꯥꯝ ꯐꯖꯕ ꯋꯥꯐꯝ ꯊꯝꯕꯤꯔꯤ꯫ ꯄꯨꯂꯤꯁꯀꯤꯗ ꯑꯣꯜꯃꯣꯁ 300 ꯀ꯭ꯔꯣꯔ ꯑꯃ ꯍꯦꯟꯒꯠꯄ ꯃꯇꯝꯗ ꯌꯥꯝꯅ ꯁꯥꯡꯕ ꯃꯇꯝꯗꯒꯤ ꯑꯩꯈꯣꯏ ꯏꯚꯟ ꯁꯨꯄ꯭ꯔꯤꯝ ꯀꯣꯔꯠꯀꯤ ꯑꯣꯔꯗꯔ ꯐꯥꯎꯕ ꯂꯩꯔꯕ ꯍꯣꯝ ꯒꯥꯔꯗꯁꯤꯡꯒꯤ ꯃꯈꯣꯏꯒꯤ ꯁꯦꯂꯔꯤ ꯍꯦꯟꯒꯠꯄꯤꯌꯨ ꯍꯥꯏꯕꯒꯤ ꯋꯥꯐꯝꯁꯤꯗꯗꯤ ꯃꯁꯤꯕꯨꯗꯤ ꯔꯤꯐ꯭ꯂꯦꯛ ꯇꯧꯗꯦ ꯁꯤꯒꯤ ꯍꯣꯝ ꯕꯖꯦꯠꯁꯤꯗ꯫ ꯒꯥꯔꯗꯀꯤꯁꯤ ꯃꯃꯥꯡꯒꯤ ꯔꯤꯚꯥꯏꯁ ꯑꯦꯁꯇꯤꯃꯦꯠ 2018-19ꯗ 23.4 ꯀ꯭ꯔꯣꯔ ꯂꯩꯔꯝꯕꯁꯦ ꯍꯟꯗꯛ 21.4 ꯀ꯭ꯔꯣꯔ, ꯍꯥꯏꯗꯤ ꯑꯣꯜꯃꯣꯁ 2 ꯀ꯭ꯔꯣꯔ ꯍꯟꯊꯈ꯭ꯔꯦ꯫ ꯃꯗꯨꯃꯗꯤ ꯔꯤꯐ꯭ꯂꯦꯛ ꯇꯧꯗ꯭ꯔꯦ꯫ ꯑꯗꯨꯒ ꯋꯦꯔꯦꯁ ꯄꯨꯂꯤꯁ ꯑꯦꯖ ꯑꯦ ꯍꯣꯜ ꯄꯨꯂꯞ ꯑꯣꯏꯅ ꯄꯨꯟꯁꯤꯜꯂꯀꯥꯟꯗ ꯄꯨꯂꯤꯁꯇꯗ ꯃꯔꯨ ꯑꯣꯏꯅ ꯑꯦꯝꯐꯦꯁꯤꯁ ꯄꯤꯈ꯭ꯔꯦ, ꯄꯤꯔꯤꯕꯁꯤ꯫ ꯄꯤꯔꯤꯕ, ꯃꯔꯨ ꯑꯣꯏꯅ ꯄꯤꯔꯤꯕꯁꯤ꯫ ꯑꯗꯨꯒ ꯑꯩꯈꯣꯏꯒꯤ ꯉꯁꯥꯏꯒꯤ ꯑꯇꯣꯞꯄ ꯃꯔꯨ ꯑꯣꯏꯅ ꯂꯥꯛꯏꯕ ꯄ꯭ꯔꯣꯕ꯭ꯂꯦꯝꯁꯤ ꯉꯁꯥꯏꯒꯤ ꯑꯦꯗꯃꯤꯅꯤꯁꯇ꯭ꯔꯦꯇꯤꯚ ꯁꯥꯔꯚꯤꯁꯦꯁ ꯃꯌꯥꯝꯁꯤꯡꯁꯤꯒꯤ ꯀꯣꯁ ꯑꯦꯁꯀꯥꯂꯦꯁꯟ ꯂꯥꯛꯄ꯫ ꯑꯗꯣꯝꯗ ꯄꯩꯁꯥꯁꯤ ꯂꯣꯏ ꯗꯥꯏꯚꯔꯠ ꯇꯧꯈꯤꯕ꯫ ꯁꯣꯝꯗꯅ ꯔꯤꯁꯣꯔꯁ ꯃꯣꯕꯤꯂꯥꯏꯖꯦꯁꯟ ꯉꯁꯥꯏ ꯍꯥꯏꯕꯤꯈ꯭ꯔꯤꯕ ꯉꯁꯥꯏꯒꯤ ꯁꯣꯝꯗꯒꯤ ꯄꯤꯔꯛꯄ, ꯁꯦꯟꯇꯔꯗꯒꯤ ꯄꯤꯔꯛꯄ ꯑꯦꯗꯁ ꯃꯌꯥꯝ, ꯀꯩꯅꯣ ꯃꯌꯥꯝꯁꯤꯡꯁꯤ ꯂꯣꯏꯅ ꯀꯛꯊꯠꯈꯤꯕ꯫ ꯑꯗꯨꯒ ꯁꯣꯝꯗꯗꯤ ꯁꯣꯁꯤꯌꯦꯜ ꯑꯟꯔꯦꯁ ꯃꯌꯥꯝꯁꯤꯡꯁꯤꯗꯤ ꯊꯤꯡꯗ ꯌꯥꯗꯕꯅꯤꯅ, ꯍꯥꯞꯄ ꯌꯥꯗꯕꯅꯤꯅ, ꯃꯗꯨ ꯃꯌꯥꯝꯗꯨ ꯄ꯭ꯔꯤꯚꯦꯟ ꯇꯧꯅꯅꯕ ꯑꯗꯨꯒꯤꯗꯃꯛꯇ ꯑꯩꯈꯣꯏꯅ ꯈꯟꯕ ꯖꯦꯅꯔꯦꯜ ꯁꯔꯚꯤꯁꯦꯁꯁꯦ ꯍꯦꯟꯅ ꯑꯦꯝꯐꯦꯁꯤꯁ ꯄꯤ꯫ ꯑꯣꯀꯦ, ꯖꯦꯅꯔꯦꯜ ꯁꯔꯚꯤꯁꯇ ꯍꯦꯟꯅ ꯑꯦꯝꯐꯦꯁꯤꯁ ꯄꯤ ꯍꯥꯏꯕꯅꯤ꯫ ꯑꯗꯨ ꯁ꯭ꯋꯥꯏꯁꯤꯗ ꯃꯇꯝꯗꯤ ꯄꯨꯡꯂꯣꯏ ꯂꯣꯏꯁꯟꯈ꯭ꯔꯦ ꯑꯣꯖꯥ꯫ ꯑꯩ ꯑꯣꯖꯥ ꯆꯤꯡꯂꯦꯟꯗ ꯂꯥꯛꯆꯔꯝꯒꯦ ꯑꯣꯖꯥ꯫ ꯉꯁꯥꯏꯒꯤ ꯗꯤꯄꯥꯔꯠꯃꯦꯟ ꯈꯔ ꯍꯥꯏꯇꯥꯔꯦ, ꯃꯔꯨꯑꯣꯏꯅ ꯑꯥꯔꯠ ꯑꯦꯟ ꯀꯜꯆꯔ ꯑꯃꯗꯤ ꯌꯥꯁꯀꯤ ꯃꯇꯥꯡꯗ ꯑꯣꯖꯥꯅꯁꯨ ꯇꯣꯉꯥꯟꯕ ꯗꯦꯇꯥ ꯈꯔ ꯊꯝꯕꯤꯔꯦ, ꯑꯗꯨꯕꯨ ꯑꯩꯈꯣꯏꯒꯤ ꯕꯖꯦꯠ ꯑꯦꯁꯇꯤꯃꯦꯠꯀꯤ ꯃꯇꯨꯡ ꯏꯟꯅꯗꯤ ꯌꯥꯝ ꯆꯥꯎꯅ ꯈꯦꯠꯅꯕꯒꯤ ꯃꯃꯤ ꯇꯥꯔꯦ꯫ ꯑꯗꯨꯋꯥꯏꯗ ꯈꯤꯇꯪ ꯑꯣꯖꯥꯅ ꯍꯥꯏꯂꯥꯏꯠ ꯇꯧꯕꯤꯔꯝꯃꯣ, ꯑꯗꯨꯒ ꯍꯣꯝ ꯒꯥꯔꯗꯀꯤꯁꯨ ꯁ꯭ꯋꯥꯏꯁꯤꯗ ꯔꯤꯐ꯭ꯂꯦꯛ ꯇꯧꯗꯣꯏ ꯃꯃꯤ ꯇꯥꯔꯦ꯫ ꯑꯣꯖꯥ ꯆꯤꯡꯂꯦꯟꯗ ꯂꯥꯛꯆꯔꯝꯒꯦ ꯑꯣꯖꯥ꯫ ꯍꯧꯖꯤꯛꯀꯤꯗꯤ ꯗꯤꯃꯥꯟ ꯐꯣꯔ ꯒ꯭ꯔꯥꯟꯠꯁꯤ ꯌꯦꯡꯒꯗꯕꯅꯤ ꯑꯩꯈꯣꯏ꯫ ꯑꯗꯨꯗꯗꯤ ꯔꯦꯚꯤꯅ꯭ꯌꯨ, ꯑꯗꯩ ꯀꯦꯄꯤꯇꯦꯜ ꯂꯣꯏꯅ ꯌꯥꯎꯔꯅꯦꯕ꯫ ꯑꯗꯨ ꯑꯣꯖꯥꯅ ꯍꯥꯏꯕꯤꯔꯤꯗꯤ, ꯑꯣꯖꯥꯅꯁꯨ ꯑꯗꯨꯝ ꯍꯥꯏꯖꯈ꯭ꯔꯦ, ꯔꯦꯚꯤꯅ꯭ꯌꯨ ꯑꯦꯀꯥꯎꯟꯇꯨꯗꯒꯤ ꯍꯥꯏꯔꯛꯄꯅꯦꯅ꯫ ꯑꯗꯨꯗꯤ ꯑꯗꯨꯝ ꯆꯨꯝꯃꯦꯕ꯫ ꯑꯃ ꯋꯥꯠꯍꯧꯕꯗꯨꯒꯤ ꯑꯩꯈꯣꯏꯅ ꯆꯞ ꯃꯥꯟꯅ ꯇꯥꯗꯕꯩ ꯋꯥꯅꯦꯕ꯫ ꯑꯗꯨꯅ ꯑꯩꯈꯣꯏꯅ ꯍꯧꯖꯤꯛ ꯈꯟꯅꯔꯛꯀꯗꯣꯏꯁꯦ, ꯗꯤꯃꯥꯟ ꯋꯥꯏꯁ ꯈꯟꯅꯔꯛꯀꯗꯣꯏ ꯃꯇꯝꯁꯤꯗ ꯊꯝꯃꯤꯕ ꯁꯦꯟꯐꯝꯁꯤꯡꯗꯨꯗꯅꯦꯕ ꯑꯩꯈꯣꯏꯅ ꯍꯧꯖꯤꯛ ꯄꯨꯊꯣꯛꯏꯁꯦ꯫ ꯔꯤꯚꯥꯏꯁꯇꯁꯨ ꯑꯣꯏꯔꯦ, ꯑꯗꯒꯤ ꯕꯖꯦꯠꯇꯁꯨ ꯑꯣꯏꯔꯦ ꯍꯥꯏꯔꯤꯁꯦ꯫ ꯑꯗꯨꯅ ꯍꯧꯖꯤꯛꯀꯤꯗꯨꯗ ꯋꯥꯠꯍꯧꯕꯗꯤ ꯔꯤꯂꯤꯐ ꯑꯦꯟ ꯗꯤꯖꯥꯁꯇꯔ ꯃꯦꯅꯦꯖꯃꯦꯟꯇ ꯔꯤꯚꯥꯏꯁꯇ 165 ꯀ꯭ꯔꯣꯔꯁ ꯂꯩ꯫ ꯑꯗꯨꯒ ꯕꯖꯦꯠꯇ 53 ꯀ꯭ꯔꯣꯔꯁ ꯍꯟꯊꯈ꯭ꯔꯦ꯫ ꯑꯗꯨꯅ ꯍꯧꯖꯤꯛ ꯍꯟꯊꯔꯛꯏꯕ ꯃꯌꯥꯝꯁꯦ, ꯑꯗꯨꯅꯅꯦ ꯉꯁꯥꯏꯒꯤ ꯍꯟꯊꯔꯛꯄ ꯃꯌꯥꯝꯁꯦ ꯌꯦꯡꯉꯀꯥꯟꯗꯅꯦ ꯑꯩꯅ ꯉꯁꯥꯏ ꯍꯥꯏꯖꯔꯤꯕ ꯀꯟꯇ꯭ꯔꯦꯛꯁꯅꯔꯤ ꯑꯣꯏ ꯍꯥꯏꯗꯣ꯫ ꯂꯣꯏꯅꯃꯛꯁꯤ ꯍꯟꯊꯔꯛꯑꯀꯥꯟꯁꯤꯗꯩꯗ ꯑꯩꯈꯣꯏꯅ ꯃꯁꯤꯗꯤ ꯀꯟꯇ꯭ꯔꯦꯛꯁꯅꯔꯤ ꯑꯣꯏꯗꯦ, ꯃꯁꯤꯗꯤ ꯑꯦꯛꯁꯄꯥꯟꯁꯅꯔꯤ, ꯍꯥꯏꯐꯦꯠ ꯑꯦꯛꯁꯄꯥꯟꯁꯅꯔꯤꯅꯤ ꯍꯥꯏꯔꯒꯗꯤ, ꯃꯗꯨ ꯑꯣꯏꯔꯒꯗꯤ ꯑꯩꯈꯣꯏ ꯑꯣꯟꯊꯣꯛ ꯑꯣꯟꯁꯤꯟ ꯇꯧꯕ ꯑꯃ ꯆꯪꯉꯦꯕ꯫ ꯍꯥꯏꯗꯤ ꯔꯤꯚꯥꯏꯁꯁꯤꯅ ꯑꯩꯈꯣꯏꯒꯤ ꯕꯖꯦꯠ ꯑꯣꯟꯊꯣꯛꯄ, ꯕꯖꯦꯠꯁꯤꯅ ꯔꯤꯚꯥꯏꯁ ꯑꯣꯟꯊꯣꯛꯄ ꯑꯃ ꯆꯪꯉꯦꯕ꯫ ꯑꯗꯨꯅ ꯑꯩꯒꯤ ꯋꯥꯗꯤ ꯑꯩ ꯂꯣꯏꯁꯤꯟꯖꯔꯛꯄꯗ ꯌꯥꯝ ꯃꯔꯨ ꯑꯣꯏꯔꯤꯁꯤ ꯃꯣꯗꯤ ꯒꯣꯔꯃꯦꯟꯅꯁꯨ ꯌꯥꯝ ꯇꯣꯏꯅ ꯂꯥꯎꯕ ꯃꯤꯅꯤꯃꯝ ꯒꯚꯔꯟꯃꯦꯟꯠ, ꯃꯦꯛꯁꯤꯃꯝ ꯒꯚꯔꯅꯦꯟꯁ ꯍꯥꯏꯔꯤꯁꯤꯁꯨ ꯑꯩꯈꯣꯏꯒꯤ ꯀꯟꯇ꯭ꯔꯦꯛꯁꯅꯔꯤꯒꯤ ꯂꯥꯏꯟꯗꯗꯤ ꯂꯥꯛꯀꯗꯣꯔꯤꯅꯦꯕ꯫ ꯑꯗꯨ ꯑꯣꯏꯔꯐꯥꯎꯗ ꯃꯗꯨ ꯃꯥꯏ ꯄꯥꯛꯑꯒꯗꯤ ꯇꯨ ꯁꯝ ꯑꯦꯛꯁꯇꯦꯟ ꯃꯗꯨꯒꯤ ꯐꯣꯜꯁꯦ ꯑꯗꯨꯝ ꯀꯥꯟꯅꯕ ꯈꯔꯗ ꯑꯣꯏꯔꯁꯨ ꯐꯪꯗꯤ ꯐꯪꯉꯦꯕ꯫ ꯑꯗꯨꯒ ꯃꯦꯛꯁꯤꯃꯝ ꯚꯥꯁꯟ ꯑꯗꯨꯒ ꯃꯤꯅꯤꯃꯝ ꯕꯖꯦꯠ ꯑꯣꯏꯔꯒꯗꯤ ꯃꯗꯨꯋꯥꯏꯗꯤ ꯑꯗꯨꯝ ꯄ꯭ꯔꯣꯕ꯭ꯂꯦꯝ ꯂꯥꯛꯀꯗꯣꯏꯅꯦꯕ꯫ ꯑꯗꯨꯅ ꯕꯖꯦꯠꯁꯤ ꯑꯩꯈꯣꯏꯅ ꯄꯥꯝꯃꯤꯗꯤ ꯃꯦꯛꯁꯤꯃꯝ ꯕꯖꯦꯠ, ꯃꯤꯅꯤꯃꯝ ꯚꯥꯁꯟꯁꯤꯅꯦꯕ ꯑꯩꯈꯣꯏꯅ ꯄꯥꯝꯃꯤꯁꯦ꯫ ꯑꯗꯨꯅ ꯍꯟꯗꯛꯀꯤ ꯕꯖꯦꯠꯁꯤꯗ ꯑꯩꯈꯣꯏꯅ ꯁꯤꯗ ꯀꯟꯇ꯭ꯔꯦꯛꯁꯅꯔꯤ ꯑꯣꯏꯕ, ꯌꯥꯝꯅ ꯑꯦꯅꯤꯃꯤꯛ ꯑꯣꯏꯕ, ꯃꯥꯜꯅ꯭ꯌꯨꯇ꯭ꯔꯤꯁꯟ ꯊꯣꯛꯄꯗꯧꯅ ꯎꯔꯤꯁꯦ꯫ ꯃꯥꯜꯅ꯭ꯌꯨꯇ꯭ꯔꯤꯁꯟ ꯊꯣꯛꯑꯒꯗꯤ ꯑꯩꯈꯣꯏꯒꯤ ꯍꯧꯖꯤꯛꯀꯤ ꯃꯥꯂꯦꯝꯒꯤ ꯍꯧꯖꯤꯛ ꯂꯥꯛꯏꯕ ꯑꯦꯛ ꯏꯁꯀꯤ ꯀꯔꯤꯒꯤ ꯃꯁꯤ ꯂꯝꯖꯦꯟ ꯇꯥꯟꯅꯗꯅ ꯃꯁꯤꯗ ꯑꯩꯈꯣꯏꯒꯤ ꯃꯩ ꯍꯧꯅ ꯁꯤ ꯆꯦꯟꯅꯒꯗꯧꯕ ꯃꯇꯝꯁꯤꯗ ꯑꯩꯈꯣꯏꯅ ꯀꯦꯠ ꯋꯥꯛ ꯆꯠꯇꯅ ꯂꯩꯕꯒꯤ ꯃꯇꯝꯗꯨ ꯅꯠꯇ꯭ꯔꯦꯕ꯫ ꯑꯗꯨꯅ ꯁ꯭ꯋꯥꯏꯁꯤꯗꯗꯤ ꯑꯩꯈꯣꯏꯒꯤ ꯅꯣꯔꯠ ꯏꯁꯁꯤꯗ ꯍꯥꯔꯠ ꯑꯣꯐ ꯏꯟꯗꯤꯌꯥ ꯍꯥꯏꯔꯤꯕꯅꯤ, ꯑꯦꯛ ꯏꯁꯀꯤ ꯍꯥꯔꯠꯅꯤ ꯍꯥꯏꯔꯤꯕꯅꯤ꯫ ꯑꯗꯨꯅ ꯑꯩꯈꯣꯏꯒꯤ ꯃꯌꯣꯜ ꯂꯩꯉꯥꯛꯅꯁꯨ ꯍꯥꯏꯇꯥꯔꯦ, ꯃꯗꯤ ꯒꯣꯔꯃꯦꯟ ꯂꯩꯕꯤꯔꯤꯕ ꯃꯌꯣꯜ ꯂꯩꯉꯥꯛꯅꯁꯨ ꯈꯔ ꯍꯦꯟꯅ ꯈꯔ ꯍꯦꯟꯅ ꯌꯦꯡꯕꯤꯕ ꯑꯃ ꯆꯪꯉꯦꯕ꯫ ꯑꯦꯇꯦꯟꯁꯟꯁꯤ ꯈꯔ ꯍꯦꯟꯅ ꯂꯧꯕꯤꯕ꯫ ꯅꯠꯇ꯭ꯔꯒ ꯑꯦꯇꯦꯟꯁꯟ ꯌꯥꯎꯗ꯭ꯔꯒꯗꯤ, ꯁꯦꯟꯇꯔꯒꯤ ꯑꯦꯇꯦꯟꯁꯟ ꯌꯥꯎꯗ꯭ꯔꯕ, ꯑꯗꯨ ꯑꯣꯏꯔꯒꯗꯤ ꯃꯅꯤꯄꯨꯔꯒꯤ ꯂꯩꯔꯤꯕ ꯐꯤꯕꯝꯁꯤꯗꯗꯤ ꯃꯥꯏ ꯍꯧꯒꯠꯄ ꯉꯝꯕꯒꯤ ꯐꯤꯕꯝꯁꯤ ꯂꯩꯇꯦꯕ꯫ ꯑꯗꯨꯅ ꯍꯧꯖꯤꯛꯇꯤ ꯚꯣꯠꯁꯨ ꯂꯥꯛꯑꯦ, ꯚꯣꯠ ꯂꯥꯛꯑꯕꯅꯤꯅ ꯑꯩꯗꯤ ꯁꯨꯃꯥꯏꯕꯨ ꯈꯜꯂꯦ, ꯚꯣꯇꯔꯅꯣꯃꯤꯛꯁꯄꯨ ꯀꯧꯒꯦꯔꯥ, ꯑꯗꯒꯤ ꯁꯤꯒꯤ ꯑꯩꯈꯣꯏꯒꯤ ꯅꯪꯒꯤ ꯄꯀꯣꯔꯥꯅꯣꯃꯤꯛꯁꯄꯨ ꯀꯧꯒꯦꯔꯥ, ꯀꯧꯅꯤꯡꯕ ꯀꯧꯖ, ꯖꯨꯂꯥꯅꯣꯃꯤꯛꯁꯄꯨ ꯀꯧꯒꯦꯔꯥ, ꯀꯧꯅꯤꯡꯕ ꯀꯧꯔꯁꯅꯣꯕ꯫ ꯑꯩꯈꯣꯏꯒꯤ ꯂꯥꯛꯀꯗꯕ ꯔꯦꯚꯤꯅ꯭ꯌꯨ ꯔꯤꯁꯣꯔꯁꯁꯦ, ꯃꯁꯤ ꯏꯚꯟ ꯃꯁꯤ ꯌꯥꯝ ꯆꯤꯡꯅꯅꯤꯡꯉꯥꯏꯅꯤ꯫ ꯍꯧꯖꯤꯛ ꯍꯥꯏꯔꯤꯕ ꯃꯌꯥꯝꯁꯤ, ꯇꯧꯒꯦ ꯈꯜꯂꯤꯕ ꯃꯌꯥꯝꯁꯤ, ꯂꯥꯛꯀꯗꯧꯔꯤꯕ ꯑꯩꯈꯣꯏꯒꯤ ꯔꯤꯁꯤꯞꯇꯒꯤ ꯑꯗꯨ ꯂꯥꯛꯀꯅꯤ, ꯑꯗꯨ ꯂꯥꯛꯀꯅꯤ ꯀꯥꯏꯁꯦ ꯚꯥꯞꯅ ꯁꯥꯕ ꯑꯣꯏꯕꯁꯨ ꯌꯥꯏ꯫ ꯁꯤ ꯑꯁꯥꯝꯒꯤꯁꯤ ꯑꯗꯨꯝ ꯍꯥꯏ, ꯑꯁꯥꯝꯒꯤꯁꯨ ꯑꯩ ꯊꯥꯖꯕ ꯑꯗꯨꯝ ꯊꯥꯖꯅꯤꯡꯉꯥꯏ ꯑꯣꯏꯗꯕ ꯄꯣꯠꯁꯨ ꯂꯩꯌꯦꯕ꯫ ꯑꯗꯨꯕꯨ ꯃꯣꯏ ꯂꯨꯍꯣꯡꯒꯗꯕ ꯅꯨꯄꯤꯁꯤꯡ, ꯀꯩꯅꯥꯁꯤꯡꯁꯦ, ꯁꯤꯗ ꯃꯈꯣꯏꯒꯤ ꯑꯎꯟꯄꯣꯠ ꯑꯣꯏꯅ, ꯑꯎꯟꯄꯣꯠꯇ ꯑꯁꯥꯝ ꯁꯔꯀꯥꯔꯅ ꯁꯅꯥ ꯇꯨꯂꯥ ꯑꯃꯃꯝ ꯂꯨꯄꯥ 38,000ꯒꯤ ꯄꯤꯅꯤ ꯍꯥꯏꯅ ꯂꯥꯎꯊꯣꯛꯈ꯭ꯔꯦꯕ꯫ ꯑꯗꯩ ꯆꯦꯡ ꯀꯦꯖꯤꯗ ꯂꯨꯄꯥ 3ꯒꯤ ꯃꯍꯨꯠꯇ ꯂꯨꯄꯥ 1, ꯑꯗꯨꯒ ꯇꯤ ꯇ꯭ꯔꯥꯏꯕꯁꯇꯗꯤ ꯐ꯭ꯔꯤꯗ ꯆꯦꯡ ꯌꯦꯟꯊꯣꯛꯀꯅꯤ ꯀꯥꯏꯅ ꯃꯣꯏ ꯂꯥꯎꯊꯣꯛꯏꯕ꯫ ꯁꯨꯃꯥꯏꯅ ꯑꯩꯈꯣꯏ ꯒꯠ ꯂꯩꯕ ꯑꯃ ꯆꯪꯉꯦꯕ꯫ ꯑꯗꯨꯅ ꯐꯤꯕꯝ ꯆꯥꯗ꯭ꯔꯁꯨ ꯑꯩꯈꯣꯏꯒꯤ ꯒꯠ ꯂꯩꯕ ꯑꯃ ꯆꯪꯉꯦ꯫ ꯑꯗꯨꯅ ꯒꯠ ꯂꯩꯕꯁꯦ, ꯃꯁꯤ ꯑꯩꯈꯣꯏꯒꯤ ꯁꯔꯀꯥꯔ ꯒꯠ ꯂꯩꯕ ꯑꯃ ꯆꯪꯉꯦ꯫ ꯇꯧꯔꯦ꯫ ꯑꯗꯨꯅ ꯒꯠ ꯂꯩꯕꯤꯌꯨ ꯁꯤꯅꯤ꯫ ꯕꯖꯦꯠꯀꯤ ꯗꯣꯀꯨꯃꯦꯟꯁꯤꯗꯗꯤ ꯒꯠ ꯑꯃꯠꯇ ꯎꯗ꯭ꯔꯦ ꯍꯥꯏꯕꯅꯤ꯫ ꯃꯔꯨꯑꯣꯏꯅ ꯌꯥꯁ ꯗꯤꯄꯥꯔꯠꯃꯦꯟ, ꯁ꯭ꯄꯣꯔꯠꯁꯀꯤꯗ ꯌꯥꯝ ꯆꯥꯎꯅ ꯑꯋꯥꯠꯄ ꯂꯩꯔꯦ꯫ ꯀꯔꯞꯁꯟ ꯌꯥꯝ ꯈ꯭ꯋꯥꯏꯗꯒꯤ ꯋꯥꯡꯉꯦ ꯍꯥꯏꯔꯤꯕ ꯁ꯭ꯇꯦꯠꯁꯤꯗ ꯀꯔꯞꯁꯟ ꯊꯦꯡꯅꯕꯒꯤ ꯚꯤꯖꯤꯂꯦꯟꯁ ꯑꯦꯟ ꯑꯦꯟꯇꯤ ꯀꯔꯞꯁꯟ ꯗꯤꯄꯥꯔꯠꯃꯦꯟꯗꯁꯨ ꯑꯣꯟꯂꯤ 5.8 ꯀꯔꯣꯔ ꯈꯛꯇꯅꯤ ꯍꯥꯞꯄꯤꯁꯤ꯫ ꯃꯃꯥꯡꯗ 4.6 ꯀꯔꯣꯔ ꯂꯩꯔꯝꯕꯗꯤ ꯈꯤꯇꯪꯕꯨꯗꯤ ꯍꯦꯟꯒꯠꯂꯦ, ꯑꯗꯨꯕꯨ 5.8 ꯀꯔꯣꯔ ꯈꯛꯇꯅꯤ꯫ ꯑꯗꯨꯒ ꯇ꯭ꯔꯥꯏꯕꯦꯜ ꯑꯦꯐꯤꯌꯔꯁ ꯍꯥꯏꯗ ꯇ꯭ꯔꯥꯏꯕꯦꯜꯒꯤꯁꯨ ꯌꯥꯝ ꯍꯟꯊꯈ꯭ꯔꯦ, 923 ꯀꯔꯣꯔ ꯂꯩꯔꯝꯕꯗꯒꯤ 676 ꯀꯔꯣꯔꯗ ꯍꯟꯊꯈ꯭ꯔꯦ꯫ ꯑꯗꯨꯒ ꯇꯨꯔꯤꯖꯝꯒꯤꯁꯨ ꯌꯥꯝ ꯍꯟꯊꯈ꯭ꯔꯦ, ꯑꯥꯔꯠ ꯑꯦꯟ ꯀꯜꯆꯔ ꯍꯟꯊꯈ꯭ꯔꯦ꯫ ꯑꯗꯨꯒ ꯋꯥꯇꯔ ꯔꯤꯁꯣꯔꯁꯦꯁ, MI fisheries, ꯉꯥ ꯌꯥꯝ ꯄꯨꯊꯣꯛꯀꯅꯤ ꯍꯥꯏꯔꯤꯕ ꯁ꯭ꯇꯦꯠꯇꯁꯨ ꯉꯥ ꯌꯥꯝ ꯀꯟꯖꯨꯝ ꯇꯧꯕ, ꯑꯗꯨꯒ ꯃꯗꯨ ꯀꯣꯟꯅꯅꯕꯒꯤꯗꯃꯛꯇ ꯄꯨꯊꯣꯛꯀꯅꯤ ꯍꯥꯏꯔꯤꯕ ꯂꯩꯉꯥꯛꯅꯁꯨ ꯀ꯭ꯂꯦꯝ ꯇꯧꯔꯤꯕ ꯑꯁꯤꯗꯁꯨ ꯌꯥꯝ ꯆꯥꯎꯅ ꯍꯟꯊꯔꯦ, 39 ꯀ꯭ꯔꯣꯔꯗꯒꯤ 36 ꯀ꯭ꯔꯣꯔꯗ ꯍꯟꯊꯈ꯭ꯔꯦ꯫ ꯃꯔꯝ ꯑꯗꯨꯅ ꯍꯟꯗꯛꯀꯤ ꯕꯖꯦꯠ ꯑꯁꯤꯗ ꯑꯗꯨꯝ ꯇꯥꯛꯆꯔꯦ, ꯑꯦꯅꯤꯃꯤꯛ ꯑꯣꯏꯕ, ꯏ ꯋꯥꯠꯄ ꯃꯤꯟꯁ ꯕꯖꯦꯠꯁꯤꯗꯗꯤ ꯁꯦꯜ ꯋꯥꯠꯂꯦ ꯍꯥꯏꯕꯅꯤ, ꯁꯦꯜ ꯂꯩꯇꯕꯗꯒꯤ ꯂꯣꯏꯅ ꯂꯧꯊꯕꯒꯤ ꯐꯤꯕꯝꯗꯤ ꯇꯥꯔꯦ꯫ ꯑꯗꯨꯕꯨ ꯃꯊꯪꯒꯤ ꯔꯤꯚꯥꯏꯁ ꯂꯥꯛꯄꯗ ꯍꯥꯞꯀꯠꯂꯛꯀꯗ꯭ꯔꯥ ꯍꯥꯏꯕꯗꯨꯗꯤ ꯔꯤꯚꯥꯏꯁꯇ ꯃꯊꯪꯒꯤ ꯕꯖꯦꯠ ꯄꯨꯊꯣꯛꯄꯗ, ꯑꯦꯁꯇꯤꯃꯦꯠ ꯄꯨꯊꯣꯛꯄꯗ ꯌꯦꯡꯕ ꯇꯥꯕꯅꯤ꯫ ꯍꯧꯖꯤꯛꯀꯤ ꯑꯣꯏꯅꯗꯤ ꯕꯖꯦꯠ ꯑꯦꯁꯇꯤꯃꯦꯠ ꯄꯤꯔꯛꯏꯁꯤ ꯌꯥꯝ ꯄꯤꯛꯄ, ꯌꯥꯝꯅ ꯀꯣꯟꯇ꯭ꯔꯦꯛ ꯑꯣꯏꯕ, ꯍꯦꯟꯅ ꯄꯤꯛꯁꯟꯕ, ꯃꯃꯥꯡꯒꯤ ꯔꯤꯚꯥꯏꯁꯇꯒꯤ ꯍꯟꯗꯛꯀꯤꯁꯤꯅ ꯍꯦꯟꯅ ꯄꯤꯛꯁꯟꯕ ꯑꯗꯨꯃꯛꯀꯤ ꯕꯖꯦꯠ ꯑꯃ ꯑꯣꯏꯔꯤ꯫ ꯄ꯭ꯔꯣ ꯄꯤꯄꯜ ꯑꯣꯏꯕ ꯃꯃꯤ ꯇꯥꯗꯤ, ꯃꯔꯨꯑꯣꯏꯅ ꯄ꯭ꯔꯣ ꯗꯤꯄꯥꯔꯠꯃꯦꯟ ꯍꯥꯏꯇꯥꯔꯦ, ꯇꯣꯉꯥꯟ ꯇꯣꯉꯥꯟꯕ ꯃꯤꯌꯥꯝꯒ ꯃꯔꯤ ꯂꯩꯅꯕ ꯗꯤꯄꯥꯔꯠꯃꯦꯟ ꯃꯌꯥꯝ ꯑꯃ ꯃꯁꯤ ꯑꯦꯗ꯭ꯔꯦꯁ ꯇꯧꯕ ꯉꯝꯗ꯭ꯔꯤ꯫ ꯑꯣꯟ ꯗꯦꯠ ꯅꯣꯠ, ꯉꯁꯤ ꯑꯣꯏꯅꯗꯤ ꯃꯅꯨꯡ ꯍꯨꯠꯅꯒꯤ ꯊꯧꯔꯝꯁꯤ ꯃꯇꯥꯡ ꯁ꯭ꯋꯥꯏ ꯂꯣꯏꯁꯤꯟꯖꯔꯒꯦ꯫ ꯉꯁꯤꯒꯤ ꯊꯧꯔꯝꯁꯤꯗ ꯑꯣꯖꯥ ꯗꯦꯕꯕ꯭ꯔꯇ, ꯑꯣꯖꯥ ꯆꯤꯡꯂꯦꯟ ꯑꯃꯗꯤ ꯑꯣꯖꯥ ꯖꯌꯦꯟꯗ꯭ꯔ ꯂꯦꯡꯕꯤꯔꯗꯨꯅ ꯉꯁꯤꯒꯤ ꯊꯧꯔꯝꯁꯤꯕꯨ ꯊꯋꯥꯏ ꯍꯥꯞꯄꯤꯈꯤꯕ ꯑꯃꯗꯤ ꯃꯄꯨꯡ ꯐꯥꯍꯟꯕꯒꯤꯗꯃꯛꯇ ꯑꯣꯖꯥ ꯑꯍꯨꯝꯕꯨ ꯑꯃꯨꯛ ꯍꯟꯅ ꯊꯥꯒꯠꯆꯕ ꯐꯣꯡꯗꯣꯛꯆꯔꯤ꯫ Appreciate your joining. ꯃꯁꯤꯅ ꯉꯁꯤꯒꯤ ꯃꯅꯨꯡ ꯍꯨꯠꯅꯒꯤ ꯊꯧꯔꯝ꯫ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ ID impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫